Good morning. North East ꯋꯤꯟꯗꯣꯒꯤ news ꯑꯦꯅꯥꯂꯤꯁꯤꯁꯇ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯅꯈꯤꯕ ꯄꯥꯎꯆꯦꯁꯤꯡꯗ ꯌꯥꯎꯕ ꯃꯔꯨꯑꯣꯏꯕ ꯄꯥꯎꯁꯤꯡ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯁꯤꯗ ꯂꯦꯡꯁꯤꯟꯗꯨꯅ ꯂꯩꯕꯤꯔꯤꯕꯁꯤ ꯑꯣꯖꯥ ꯋꯥꯡꯈꯦꯝꯆꯥ ꯁ꯭ꯌꯥꯝꯖꯥꯏ, ꯑꯦꯗꯤꯇꯔ, ꯀꯪꯂꯩꯄꯥꯛꯀꯤ ꯃꯩꯔꯥꯅꯤ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ ꯑꯣꯖꯥ꯫ ꯊꯥꯒꯠꯆꯔꯤ ꯑꯣꯖꯥ꯫ ꯑꯍꯥꯟꯕꯗ ꯂꯥꯛꯆꯅꯤꯡꯕꯁꯦ ꯑꯣꯖꯥ, ꯃꯅꯤꯄꯨꯔꯗ ꯂꯨꯞ ꯀꯌꯥꯅ ꯑꯣꯒꯁ 14, 1947ꯇ ꯃꯅꯤꯄꯨꯔꯅ ꯅꯤꯡꯇꯝꯕ ꯐꯪꯈꯤꯕꯒꯤ ꯅꯤꯡꯁꯤꯡ ꯊꯧꯔꯝ ꯑꯁꯤ ꯇꯣꯉꯥꯟ ꯇꯣꯉꯥꯟꯕ ꯃꯐꯝ ꯀꯌꯥꯗ ꯄꯥꯡꯊꯣꯛꯅꯈ꯭ꯔꯦ ꯍꯥꯏꯕ ꯇꯥꯔꯦ ꯑꯣꯖꯥ꯫ ꯅꯤꯡꯁꯤꯡ ꯊꯧꯔꯝ ꯄꯥꯡꯊꯣꯛꯄ ꯑꯁꯤꯒ ꯃꯔꯤ ꯂꯩꯅꯅ ꯃꯅꯤꯄꯨꯔ ꯅꯤꯡꯇꯝꯕꯒꯤ ꯅꯤꯡꯁꯤꯡ ꯊꯧꯔꯝ ꯄꯥꯡꯊꯣꯛꯂꯤꯕꯁꯤ ꯅꯤꯡꯇꯝꯕꯒ ꯃꯤꯈꯥ ꯄꯣꯟꯕꯒ ꯑꯅꯤꯒꯤ ꯈꯦꯠꯅꯕ ꯅꯩꯅꯕꯅꯤ ꯍꯥꯏꯅ ꯑꯩꯈꯣꯏꯒꯤ ꯑꯃꯨꯀꯣꯒꯤ ꯄ꯭ꯔꯁꯤꯗꯦꯟꯠ ꯅꯟꯗꯣ ꯂꯨꯋꯥꯡꯅ ꯐꯣꯡꯗꯣꯛꯄ, ꯑꯗꯨꯒ ꯇꯣꯉꯥꯟ ꯇꯣꯉꯥꯟꯕ ꯋꯥꯐꯝꯗ ꯊꯧꯔꯝ ꯑꯁꯤꯒ ꯃꯔꯤ ꯂꯩꯅꯅ ꯇꯣꯉꯥꯟ ꯇꯣꯉꯥꯟꯕ ꯋꯥꯐꯝ ꯀꯌꯥ ꯑꯃꯁꯨ ꯐꯣꯡꯗꯣꯛꯅꯔꯛꯄ ꯊꯦꯡꯅꯔꯤ꯫ ꯑꯃꯨꯀꯣꯅ ꯑꯇꯣꯞꯄ ꯋꯥꯐꯝꯗ ꯃꯅꯤꯄꯨꯔꯒꯤ ꯃꯤꯌꯥꯝ ꯂꯥꯟꯐꯥ ꯑꯣꯏꯅ ꯀꯩꯊꯦꯜꯗ ꯌꯣꯛꯄ ꯂꯥꯟꯃꯤ ꯑꯃꯒꯨꯝ ꯊꯝꯂꯤ ꯍꯥꯏꯅ ꯐꯣꯡꯗꯣꯛꯄ, ꯑꯗꯨꯒ ꯃꯅꯤꯄꯨꯔꯗ ꯊꯣꯛꯂꯤꯕ ꯋꯥꯊꯣꯛ ꯂꯥꯟꯊꯣꯛ ꯑꯁꯤ ꯃꯥꯔꯖꯔ ꯑꯦꯒ꯭ꯔꯤꯃꯦꯟꯠꯀꯤ ꯈꯨꯗꯣꯜꯅꯤ ꯍꯥꯏꯅ ꯇꯣꯉꯥꯟ ꯇꯣꯉꯥꯟꯕ ꯋꯥꯐꯝ ꯀꯌꯥ ꯑꯃ ꯐꯣꯡꯗꯣꯛꯅꯔꯤ꯫ ꯑꯣꯖꯥ, ꯀꯔꯤ ꯋꯥꯐꯝ ꯊꯝꯕꯤꯅꯤꯡꯉꯤ ꯑꯣꯖꯥ? ꯑꯣꯖꯥ, ꯑꯩ ꯅ꯭ꯌꯨ ꯇꯤꯚꯤ ꯇꯥꯕꯤꯔꯤꯕ ꯃꯌꯥꯝ ꯄꯨꯝꯅꯃꯛꯄꯨ ꯑꯩꯅ ꯀꯣꯛ ꯅꯣꯟꯖꯔꯤ꯫ ꯏꯍꯥꯟ ꯍꯥꯟꯕ ꯑꯩꯈꯣꯏ ꯉꯁꯤ ꯄꯥꯎꯆꯦꯁꯤꯅ ꯐꯣꯡꯕꯤꯔꯤꯕ, ꯍꯥꯟꯅ ꯍꯪꯕꯤꯔꯤꯕꯁꯦ ꯌꯥꯝꯅ ꯃꯔꯨ ꯑꯣꯏꯕ ꯑꯩꯈꯣꯏꯒꯤ ꯅꯩꯅꯅꯤꯡꯉꯥꯏ ꯑꯣꯏꯕ ꯑꯩ ꯍꯥꯟꯅ ꯍꯥꯏꯖꯒꯦ꯫ ꯑꯩꯈꯣꯏꯒꯤ ꯉꯔꯥꯡ ꯑꯩꯈꯣꯏꯒꯤ 78ꯁꯨꯕ ꯑꯩꯈꯣꯏꯒꯤ ꯃꯅꯤꯄꯨꯔꯒꯤ ꯅꯤꯡꯇꯝꯕ ꯑꯩꯈꯣꯏ ꯏꯟꯗꯤꯄꯦꯟꯗꯦꯟꯁ ꯗꯦꯁꯦ ꯑꯩꯈꯣꯏ ꯄꯥꯡꯊꯣꯛꯈ꯭ꯔꯦ꯫ ꯑꯗꯣ ꯃꯁꯤ ꯌꯥꯝꯅ ꯑꯩꯈꯣꯏꯒꯤ ꯃꯅꯤꯄꯨꯔꯕꯨ ꯄꯥꯛ ꯁꯟꯅ ꯑꯩꯈꯣꯏ ꯁꯤꯟꯕ ꯊꯨꯡꯅ ꯑꯩꯈꯣꯏ ꯄꯥꯡꯊꯣꯛꯀꯗꯕ ꯑꯩꯈꯣꯏꯒꯤ ꯊꯧꯔꯝ ꯑꯃꯅꯤ꯫ ꯃꯅꯤꯄꯨꯔꯁꯦ ꯃꯅꯤꯡ ꯃꯈꯥ ꯇꯝꯅ ꯑꯩꯈꯣꯏꯒꯤ ꯆꯍꯤ 2000ꯒꯤ ꯃꯊꯛꯇꯒꯤ ꯂꯩꯖꯔꯝꯕ ꯑꯗꯨꯒꯨꯝꯕ ꯑꯩꯈꯣꯏ ꯂꯩꯕꯥꯛ ꯑꯃꯅꯤ꯫ ꯑꯗꯨꯅ ꯕ꯭ꯔꯤꯇꯤꯁꯀ ꯑꯩꯈꯣꯏꯒꯤ 1891ꯗ ꯑꯦꯡꯒ꯭ꯂꯣ ꯃꯅꯤꯄꯨꯔ ꯋꯥꯔꯗ ꯑꯗꯨꯝꯕ ꯑꯩꯈꯣꯏꯒꯤ ꯃꯔꯩꯕꯥꯛꯀꯤ ꯅꯤꯡꯇꯝꯕ ꯃꯥꯡꯕ ꯌꯥꯔꯣꯏ ꯍꯥꯏꯗꯅ ꯑꯩꯈꯣꯏꯒꯤ ꯑꯊꯧꯕꯁꯤꯡ ꯃꯌꯥꯝ ꯄꯨꯝꯅꯃꯛꯇ ꯑꯩꯈꯣꯏꯒꯤ ꯂꯥꯟꯊꯦꯡꯅꯈꯤꯕꯅꯤ꯫ ꯂꯥꯟꯊꯦꯡꯅꯕꯗꯨꯗ ꯃꯥꯏꯊꯤꯈꯤ꯫ ꯑꯗꯨꯒꯤ ꯃꯇꯨꯡꯗꯒꯤ ꯑꯩꯈꯣꯏꯒꯤ ꯃꯣꯏꯒꯤ ꯕ꯭ꯔꯤꯇꯤꯁꯀꯤ ꯃꯈꯥꯗ ꯄꯣꯟꯅ ꯂꯩꯔꯛꯄ ꯑꯣꯏꯔꯒꯁꯨ ꯑꯩꯈꯣꯏꯒꯤ ꯉꯔꯥꯡꯁꯤ ꯑꯩꯈꯣꯏꯒꯤ ꯅꯤꯡꯈꯥ ꯇꯝꯕ ꯑꯩꯈꯣꯏ ꯅꯨꯃꯤꯠ ꯑꯃꯅꯦꯕ꯫ ꯑꯗꯨꯅ ꯃꯅꯤꯄꯨꯔꯒꯤ ꯃꯥꯂꯦꯝꯒꯤ ꯂꯩꯕꯥꯛ ꯄꯨꯝꯅꯃꯛꯇ ꯑꯩꯈꯣꯏ ꯃꯅꯤꯄꯨꯔꯁꯦ ꯃꯅꯤꯡ ꯃꯈꯥ ꯇꯝꯕ ꯂꯩꯕꯥꯛ ꯑꯣꯏꯅ ꯍꯥꯏꯅ ꯍꯨꯟꯅ ꯄꯥꯜꯂꯝꯃꯤ꯫ ꯑꯗꯨꯒ ꯃꯔꯩꯕꯥꯛꯀꯤ ꯅꯤꯡꯇꯝ ꯃꯥꯡꯍꯟꯅꯕꯒꯤꯗꯃꯛꯇ ꯕ꯭ꯔꯤꯇꯤꯁꯀ ꯂꯥꯟ ꯁꯣꯛꯅꯈꯤꯕ ꯀꯟꯅꯕꯒꯤꯗꯃꯛꯇ ꯁꯣꯛꯅꯈꯤ꯫ ꯑꯗꯨꯒꯨꯝꯕ ꯅꯤꯡꯇꯝꯕ ꯏꯟꯗꯤꯄꯦꯟꯗꯦꯟꯁ ꯗꯦꯁꯦ ꯑꯩꯈꯣꯏꯒꯤ ꯅꯨꯃꯤꯠꯅꯦꯕ꯫ ꯑꯗꯨꯅ ꯃꯁꯤ ꯑꯩꯈꯣꯏꯒꯤ ꯉꯔꯥꯡ, ꯉꯁꯤꯅ ꯏꯟꯗꯤꯌꯥꯒꯤ ꯏꯟꯗꯤꯄꯦꯟꯗꯦꯟꯁ ꯗꯦ ꯅꯨꯃꯤꯠꯅꯤꯀꯣ꯫ ꯍꯣꯏ꯫ ꯉꯔꯥꯡꯅ ꯑꯩꯈꯣꯏꯒꯤ ꯅꯨꯃꯤꯠꯅꯤ꯫ ꯏꯟꯗꯤꯌꯥꯗꯒꯤꯁꯨ ꯑꯩꯈꯣꯏꯅ ꯅꯣꯡꯃ ꯍꯥꯟꯅ ꯑꯩꯈꯣꯏꯒꯤ ꯅꯤꯡꯇꯝꯕ ꯑꯩꯈꯣꯏ ꯐꯪꯕ ꯑꯩꯈꯣꯏꯅ ꯍꯥꯜꯂꯤ꯫ ꯑꯗꯨꯅ ꯃꯅꯤꯡ ꯃꯈꯥ ꯇꯝꯅ ꯂꯩꯔꯝꯕ ꯂꯩꯕꯥꯛꯅꯤ꯫ ꯑꯗꯨ ꯃꯔꯩꯕꯥꯛꯀꯤ ꯅꯤꯡꯇꯝꯕ ꯀꯟꯅꯕꯒꯤꯗꯃꯛꯇ ꯑꯩꯈꯣꯏꯒꯤ ꯃꯥꯂꯦꯝꯗ ꯅꯨꯃꯤꯠ ꯇꯥꯕ ꯂꯩꯇꯦ ꯍꯥꯏꯔꯤꯕ ꯕ꯭ꯔꯤꯇꯤꯁꯀ ꯑꯩꯈꯣꯏ ꯂꯥꯟꯊꯦꯡꯅꯈꯤ ꯍꯥꯏꯕꯗꯣ, ꯃꯁꯤꯗꯤ ꯑꯩꯈꯣꯏ ꯄ꯭ꯔꯤꯊꯤꯕꯤ ꯃꯥꯂꯦꯝ ꯂꯩꯕꯥꯛ ꯈꯨꯗꯤꯡꯃꯛꯇ ꯑꯩꯈꯣꯏ ꯈꯪꯗꯨꯅ ꯂꯩꯔꯤꯕꯅꯤ꯫ ꯑꯗꯨꯅ ꯇꯨꯡꯒꯤ ꯑꯩꯈꯣꯏ ꯍꯧꯔꯛꯀꯗꯧꯔꯤꯕ ꯆꯥꯔꯣꯟ ꯁꯨꯔꯣꯟ ꯃꯌꯥꯝ ꯄꯨꯝꯅꯃꯛꯁꯤꯡꯁꯨ ꯑꯩꯈꯣꯏꯒꯤ ꯑꯗꯨꯒꯨꯝꯕ ꯑꯩꯈꯣꯏꯒꯤ ꯑꯊꯧꯕꯁꯤꯡꯅ ꯃꯔꯩꯕꯥꯛꯀꯤꯗꯃꯛꯇ ꯊꯋꯥꯏꯅ ꯄꯣꯟꯊꯥ ꯑꯣꯏꯕ ꯂꯥꯟꯊꯦꯡꯅꯈꯤꯕ ꯃꯌꯥꯝ, ꯑꯗꯨꯒꯨꯝꯕ ꯅꯦꯁꯅꯦꯂꯤꯖꯝꯗ ꯌꯨꯝꯐꯝ ꯑꯣꯏꯕ ꯃꯌꯥꯝꯗꯣ ꯑꯩꯈꯣꯏ ꯈꯪꯍꯟꯕ ꯃꯊꯧ ꯇꯥꯏ꯫ ꯑꯗꯨꯅꯅꯤ ꯉꯔꯥꯡ ꯃꯅꯤꯄꯨꯔꯒꯤ ꯇꯣꯉꯥꯟ ꯇꯣꯉꯥꯟꯕ ꯃꯐꯝ ꯈꯨꯗꯤꯡꯃꯛꯇ ꯑꯩꯈꯣꯏꯒꯤ ꯁꯤ ꯑꯩꯈꯣꯏꯒꯤ ꯐꯤꯔꯥꯟ ꯆꯤꯡꯈꯠꯇꯅ, ꯑꯩꯈꯣꯏ ꯅꯤꯡꯇꯝꯕꯒꯤ ꯐꯤꯔꯥꯟ, ꯑꯩꯈꯣꯏꯒꯤ ꯄꯥꯈꯪꯕ ꯌꯦꯛꯄ, ꯑꯩꯈꯣꯏ ꯐꯤꯔꯥꯟ ꯆꯤꯡꯈꯠꯂꯤꯕ ꯃꯌꯥꯝꯁꯦ꯫ ꯑꯗꯨꯅ ꯍꯧꯖꯤꯛ ꯑꯗꯨꯗ ꯑꯣꯜ ꯃꯅꯤꯄꯨꯔ ꯑꯩꯈꯣꯏꯒꯤ ꯀꯩꯅꯣꯒꯤ ꯑꯃꯨꯀꯣꯒꯤ ꯄ꯭ꯔꯁꯤꯗꯦꯟ ꯑꯩꯈꯣꯏ ꯅꯨꯡꯗꯣꯟ ꯂꯨꯋꯥꯡꯅ ꯐꯣꯡꯗꯣꯛꯈꯤꯕꯗꯣ, ꯍꯧꯖꯤꯛ ꯃꯅꯤꯄꯨꯔꯁꯤ ꯑꯩꯈꯣꯏꯒꯤ ꯚꯥꯔꯠꯀꯤ ꯃꯈꯥꯗ ꯑꯩꯈꯣꯏꯒꯤ ꯃꯣꯏ ꯐꯤꯕꯥꯟ ꯅꯨꯡ ꯇꯤꯟꯅ ꯂꯩꯈꯤꯕ ꯃꯇꯝꯗꯒꯤ ꯃꯅꯤꯄꯨꯔꯁꯦ ꯀꯃꯥꯏꯅ ꯇꯧꯕ, ꯀꯔꯝꯕ ꯄꯨꯟꯁꯤ ꯃꯍꯤꯡꯗ ꯍꯤꯡꯂꯤꯕꯒꯦ ꯍꯥꯏꯕꯁꯦ, ꯃꯅꯤꯄꯨꯔꯁꯤ ꯑꯩꯈꯣꯏꯒꯤ ꯄꯨꯔꯥ ꯃꯅꯤꯡ ꯃꯈꯥ ꯇꯝꯕ ꯍꯥꯏꯕꯒꯤ ꯃꯤꯑꯣꯏꯕꯒꯤ ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ ꯀꯥꯏꯗꯨ ꯃꯥꯡꯍꯜꯂꯕ, ꯚꯥꯔꯠꯀꯤ ꯁꯤꯇꯤꯖꯟ ꯑꯃꯗ ꯐꯪꯉꯤꯕ ꯑꯩꯈꯣꯏꯒꯤ ꯃꯥꯒꯤ ꯃꯅꯤꯡ ꯇꯝꯕ ꯑꯃ ꯇꯧꯕꯗ ꯐꯪꯕ ꯉꯝꯗ꯭ꯔꯕ, ꯃꯁꯥꯒꯤ ꯃꯔꯝꯗꯃꯛꯇꯗ ꯑꯩꯈꯣꯏꯒꯤ ꯄꯨꯔꯥ ꯈꯥꯖꯤꯜꯂꯒ ꯑꯣꯄꯟ ꯖꯦꯜ ꯑꯃꯗ ꯐꯥꯖꯤꯜꯂꯒ ꯊꯝꯕ, ꯑꯗꯨꯒꯨꯝꯕ ꯑꯩꯈꯣꯏꯒꯤ ꯃꯅꯤꯄꯨꯔꯒꯤ ꯑꯃ ꯑꯣꯏꯔꯦ꯫ ꯑꯗꯨꯅ ꯍꯧꯖꯤꯛ ꯍꯧꯖꯤꯛ ꯚꯥꯔꯠꯅ ꯃꯅꯤꯄꯨꯔꯗ ꯌꯦꯡꯉꯤꯕ ꯃꯤꯠꯌꯦꯡꯁꯦ ꯀꯔꯝꯕ ꯃꯤꯠꯌꯦꯡꯅꯣ ꯍꯥꯏꯕꯗꯣ ꯃꯥꯂꯦꯝꯒꯤ ꯂꯩꯕꯥꯛꯁꯤꯡ ꯄꯨꯝꯅꯃꯛ ꯑꯩꯈꯣꯏ UN ꯐꯥꯎꯅꯕ ꯐꯥꯎꯕ ꯑꯩꯈꯣꯏ ꯈꯪꯕꯤꯕ ꯃꯊꯧ ꯇꯥꯔꯦꯕ꯫ ꯁꯤꯅꯤ꯫ ꯑꯗꯨꯅ ꯑꯣꯏꯔꯤꯕ ꯐꯤꯕꯝ ꯑꯁꯤꯗ ꯑꯩꯈꯣꯏꯅ ꯇꯧꯒꯗꯕ ꯊꯕꯛꯁꯤ ꯀꯔꯤꯅꯣꯅ ꯍꯥꯏꯕ ꯃꯇꯝꯗ ꯑꯩꯈꯣꯏꯗꯤ ꯃꯅꯤꯡ ꯇꯝꯕ ꯂꯩꯕꯥꯛ ꯑꯃ ꯑꯣꯏꯔꯝꯃꯤ꯫ ꯃꯅꯤꯄꯨꯔꯗ ꯏꯟꯗꯤꯌꯥꯗ ꯇꯤꯟꯈꯤꯕꯁꯦ ꯅꯝꯇꯤꯟ ꯇꯤꯟꯈꯤꯕꯅꯤ꯫ ꯑꯗꯨꯒꯤ ꯃꯔꯖꯔ ꯑꯦꯒ꯭ꯔꯤꯃꯦꯟ ꯀꯣ, ꯑꯗꯨꯒ ꯄ꯭ꯔꯤ ꯃꯔꯖꯔ ꯑꯗꯨꯒꯤ ꯂꯣꯏꯅꯃꯛ ꯂꯩꯔꯤ꯫ ꯑꯗꯨꯅ ꯑꯩꯈꯣꯏꯒꯤ ꯇꯨꯡꯗ ꯍꯧꯒꯠꯂꯛꯀꯗꯧꯔꯤꯕ ꯑꯩꯈꯣꯏꯒꯤ ꯅꯍꯥꯔꯣꯟꯁꯤꯡ, ꯑꯩꯈꯣꯏꯒꯤ ꯇꯨꯡꯒꯤ ꯐ꯭ꯌꯨꯆꯔ ꯆꯦꯟꯖ ꯑꯣꯏꯒꯗꯧꯔꯤꯕꯁꯤꯡ ꯃꯐꯝꯗꯗꯤ ꯑꯩꯈꯣꯏꯁꯦ ꯃꯅꯤꯡ ꯃꯈꯥ ꯇꯝꯕ ꯂꯩꯕꯥꯛ ꯑꯃꯅꯤꯅ ꯏꯇꯤꯍꯥꯁꯀꯤ ꯄꯨꯋꯥꯔꯤꯒꯤ ꯇꯥꯡꯀꯛ ꯇꯥꯡꯀꯛ ꯃꯌꯥꯝꯗꯣ ꯑꯩꯈꯣꯏ ꯑꯊꯧꯕꯁꯤꯡꯅ ꯃꯔꯩꯕꯥꯛꯇ ꯊꯦꯡꯅꯔꯝꯕ ꯃꯌꯥꯝꯗꯣ ꯑꯩꯈꯣꯏꯅ ꯈꯪꯍꯟꯕ ꯃꯊꯧ ꯇꯥꯏꯕ꯫ ꯑꯗꯣ ꯉꯔꯥꯡꯁꯦ ꯑꯩꯈꯣꯏꯒꯤ ꯗꯤꯁꯇ꯭ꯔꯤꯛ, ꯉꯁꯤꯗꯤ ꯑꯩꯈꯣꯏꯒꯤ ꯏꯟꯗꯤꯌꯥꯟ ꯏꯟꯗꯤꯄꯦꯟꯗꯦꯟ ꯗꯦ ꯅꯨꯃꯤꯠꯅꯤ꯫ ꯃꯅꯤꯄꯨꯔꯒꯤ ꯂꯩꯉꯥꯛꯅ ꯑꯩꯈꯣꯏꯒꯤ ꯂꯩꯉꯥꯛꯀꯤ ꯊꯥꯛꯇ ꯄꯥꯡꯊꯣꯛꯇꯧꯔꯤ꯫ ꯑꯗꯨꯒ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔꯁꯤꯡ ꯄꯨꯝꯅꯃꯛꯁꯤꯗ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯜꯂ ꯄꯥꯡꯊꯣꯛꯇꯣꯏꯅꯦꯕ꯫ ꯑꯗꯨꯃꯥꯏꯅ ꯉꯔꯥꯡꯅ ꯍꯦꯟꯅ, ꯉꯁꯤꯗꯒꯤ ꯍꯦꯟꯅ ꯉꯔꯥꯡꯅ ꯍꯦꯟꯅ ꯄꯥꯛ ꯆꯥꯎꯅ ꯃꯅꯤꯄꯨꯔꯒꯤ ꯂꯣꯏꯁꯪ ꯈꯨꯗꯤꯡ, ꯑꯃ ꯈꯨꯗꯤꯡ ꯂꯣꯏ ꯄꯥꯡꯊꯣꯛ ꯊꯣꯛꯑꯦꯕ꯫ ꯃꯥꯒꯤ ꯃꯅꯤꯄꯨꯔꯒꯤ ꯅꯤꯡꯈꯥ ꯇꯝꯕ ꯑꯩꯈꯣꯏꯒꯤ ꯐꯪꯕ ꯅꯨꯃꯤꯠꯇꯣ, ꯑꯗꯨ ꯑꯩꯈꯣꯏꯒ ꯉꯁꯤꯒ ꯉꯔꯥꯡꯒ ꯌꯦꯡꯅꯕꯗꯗꯤ ꯑꯩꯈꯣꯏ ꯏꯝꯄꯣꯔꯇꯦꯟꯁꯤ ꯑꯩꯈꯣꯏꯒꯤ ꯉꯁꯤꯅ ꯍꯦꯟꯅ ꯄꯤꯕꯒꯤ ꯃꯑꯣꯡꯗ ꯂꯩꯌꯦꯕ꯫ ꯑꯗꯨꯅ ꯑꯩꯈꯣꯏꯅ ꯈꯪꯒꯗꯕꯗꯤ ꯏꯔꯩꯄꯥꯛ ꯅꯨꯡꯁꯤꯒꯗꯕꯅꯤ꯫ ꯏꯔꯩꯄꯥꯛꯀꯤꯗꯃꯛꯇ ꯑꯩꯈꯣꯏꯅ ꯊꯋꯥꯏ ꯊꯥꯕ ꯃꯈꯣꯏ ꯄꯥꯝꯃꯨꯔꯣꯏꯗꯕꯅꯤ ꯍꯥꯏꯕꯁꯦ ꯑꯩꯈꯣꯏꯒꯤ ꯑꯗꯨ ꯏꯔꯩꯕꯥꯛꯀꯤꯗꯃꯛꯇ ꯂꯧꯕ ꯊꯧꯗꯥꯡ ꯂꯧꯈ꯭ꯔꯤꯕ ꯑꯊꯧꯕꯁꯤꯡ ꯃꯌꯥꯝꯗꯨꯅ ꯀꯃꯥꯏꯅ ꯂꯧꯔꯝꯃꯤ, ꯀꯩꯗꯧꯏ ꯍꯥꯏꯕꯁꯦ ꯑꯩꯈꯣꯏꯅ ꯄꯨꯋꯥꯔꯤ ꯏꯇꯤꯍꯥꯁꯀꯤ ꯂꯃꯥꯏꯗ ꯃꯌꯦꯛ ꯁꯦꯡꯅ ꯏꯗꯅ ꯇꯨꯡꯒꯤ ꯃꯤꯔꯣꯟꯁꯤꯗ ꯑꯩꯈꯣꯏꯅ ꯈꯪꯍꯟꯗꯅ ꯃꯔꯩꯕꯥꯛ ꯅꯨꯡꯁꯤꯕꯒꯤ ꯌꯨꯝꯐꯝ ꯑꯣꯏꯒꯗꯕꯅꯤ꯫ ꯑꯗꯨꯅ ꯉꯔꯥꯡꯒꯤ ꯑꯩꯈꯣꯏꯒꯤ ꯃꯅꯤꯄꯨꯔꯅ ꯅꯤꯡꯈꯥ ꯇꯝꯕ ꯐꯪꯕ ꯅꯨꯃꯤꯠꯇ ꯑꯩꯈꯣꯏꯅ ꯄꯥꯡꯊꯣꯛꯏꯕ ꯃꯌꯥꯝ ꯄꯨꯝꯅꯃꯛ ꯑꯁꯤꯒꯤꯁꯦ ꯑꯩꯈꯣꯏ ꯇꯧꯐꯝ ꯊꯣꯛꯄꯅꯤ ꯍꯥꯏꯕꯁꯦ ꯑꯩ ꯊꯝꯖꯒꯦ꯫ ꯑꯗꯨꯅ ꯃꯁꯤ ꯃꯇꯨꯡ ꯇꯥꯕ ꯆꯍꯤꯗꯗꯤ ꯑꯃꯨꯛꯀ ꯍꯦꯟꯅ ꯑꯩꯈꯣꯏꯒꯤ ꯄꯥꯡꯊꯣꯛꯄ, ꯃꯁꯤ ꯍꯦꯟꯅ ꯄꯥꯛ ꯁꯟꯅ ꯄꯥꯡꯊꯣꯛꯑꯀꯥꯟꯗ ꯑꯩꯈꯣꯏꯒꯤ ꯍꯦꯛꯇ ꯑꯩꯈꯣꯏ ꯏꯗ ꯇꯣꯡꯗ ꯂꯨꯗꯀꯣ ꯆꯨꯗꯅ ꯂꯩꯍꯧꯅꯕ ꯏꯔꯩꯕꯥꯛ ꯅꯨꯡꯁꯤꯕ ꯍꯥꯏꯕꯅ ꯏꯔꯩꯕꯥꯛꯄꯨ ꯍꯦꯟꯕ ꯂꯩꯇꯦ ꯍꯥꯏꯕꯁꯦ ꯑꯩ ꯊꯝꯖꯒꯦ꯫ ꯍꯣꯏ, ꯊꯥꯒꯠꯆꯔꯤ ꯑꯣꯖꯥ꯫ ꯑꯗꯨꯒ ꯃꯊꯪꯗ ꯑꯃꯨꯛ ꯂꯥꯛꯆꯒꯦ꯫ ꯑꯩꯈꯣꯏꯒꯤ ꯍꯧꯖꯤꯛ ꯂꯩꯔꯤꯕ BJP ꯂꯩꯉꯥꯛ ꯑꯁꯤꯅ ꯃꯐꯝ ꯀꯌꯥꯗ ꯚꯣꯠ ꯍꯨꯔꯥꯜꯂꯤ ꯍꯥꯏꯕ ꯃꯔꯥꯜ ꯄꯤꯔꯗꯨꯅ ꯑꯣꯄꯣꯖꯤꯁꯟ ꯂꯤꯗꯔ ꯔꯥꯍꯨꯜ ꯒꯥꯟꯙꯤꯅ ꯄ꯭ꯔꯨꯐꯀ ꯂꯣꯏꯅꯅ ꯍꯧꯗꯣꯛꯈꯤꯕ ꯀꯦꯝꯄꯦꯟꯒꯤ ꯁꯔꯨꯛ ꯑꯃ ꯑꯣꯏꯅ ꯃꯅꯤꯄꯨꯔꯒꯤ ꯀꯪꯒ꯭ꯔꯦꯁ ꯚꯕꯟꯗ ꯁ꯭ꯀ꯭ꯔꯤꯅꯤꯡ ꯆꯠꯊꯈꯤꯕꯒ ꯂꯣꯏꯅꯅ ꯅꯨꯃꯤꯗꯥꯡꯒꯤ ꯃꯇꯝꯗ ꯀꯦꯟꯗꯜ ꯊꯥꯟꯗꯨꯅ ꯚꯣꯠ ꯆꯣꯔ ꯒꯗꯤ ꯆꯣꯔ ꯃꯥꯔꯆ ꯆꯠꯊꯈ꯭ꯔꯦ ꯍꯥꯏꯕ ꯄꯥꯎ ꯑꯃ ꯌꯥꯎꯔꯦ ꯑꯣꯖꯥ꯫ ꯄꯥꯎ ꯑꯁꯤꯒ ꯃꯔꯤ ꯂꯩꯅꯅ ꯑꯩꯈꯣꯏꯒꯤ ꯀꯛꯆꯤꯡ ꯕ꯭ꯂꯣꯛ ꯀꯪꯒ꯭ꯔꯦꯁ ꯀꯃꯤꯇꯤꯅꯁꯨ ꯚꯣꯠ ꯍꯨꯔꯥꯟꯕ ꯆꯧꯀ꯭ꯔꯤ ꯊꯥꯗꯣꯛꯎ ꯍꯥꯏꯗꯨꯅ ꯀꯛꯆꯤꯡ ꯀꯩꯊꯦꯜꯗ ꯂꯩꯕ ꯄꯥꯔꯇꯤꯒꯤ ꯑꯣꯐꯤꯁꯇ ꯑꯀꯟꯕ ꯈꯣꯡꯖꯪ ꯆꯪꯁꯤꯟꯈ꯭ꯔꯦ꯫ ꯑꯗꯨꯒ ꯀꯪꯒ꯭ꯔꯦꯁꯀꯤ ꯁꯥꯏꯠꯇꯒꯤꯅ ꯑꯣꯖꯥ, ꯀꯨꯝꯖꯥ 2022ꯗ ꯄꯥꯡꯊꯣꯛꯈꯤꯕ ꯃꯅꯤꯄꯨꯔ ꯑꯦꯁꯦꯝꯕ꯭ꯂꯤꯒꯤ ꯃꯤꯈꯜꯗꯁꯨ ꯚꯣꯠ ꯍꯨꯔꯥꯟꯈꯤ ꯍꯥꯏꯕꯒꯤ ꯈꯨꯗꯝ ꯐꯪꯂꯦ ꯍꯥꯏꯅ ꯐꯣꯡꯗꯣꯛꯄ, ꯑꯗꯨꯒ 2024ꯗ BJPꯅ ꯂꯩꯉꯥꯛ ꯄꯥꯏꯈꯤꯕꯁꯤ ꯚꯣꯠ ꯍꯨꯔꯥꯜꯂꯒ ꯑꯣꯏꯔꯝꯂꯦ, ꯅꯤꯌꯣꯝ ꯆꯨꯝꯅ ꯏꯂꯦꯛꯁꯟ ꯇꯧꯔꯝꯂꯕꯗꯤ ꯃꯣꯗꯤꯒꯤ ꯃꯍꯨꯠꯇ ꯔꯥꯍꯨꯜ ꯒꯥꯟꯙꯤꯅ PM ꯑꯣꯏꯔꯝꯒꯅꯤ ꯍꯥꯏꯕ ꯋꯥꯐꯝꯁꯤꯡꯁꯤ ꯐꯣꯡꯗꯣꯛꯅꯔꯤ ꯑꯣꯖꯥ꯫ ꯄ꯭ꯔꯣꯇꯦꯁ ꯑꯁꯤꯗ ꯑꯗꯒꯤ ꯂꯩꯔꯤꯕ ꯄꯥꯎ ꯑꯁꯤꯗ ꯀꯔꯤ ꯋꯥꯐꯝ ꯊꯝꯕꯤꯅꯤꯡꯕ? ꯀꯩꯅꯣꯅꯤ, ꯑꯩꯈꯣꯏꯒꯤ ꯑꯣꯄꯣꯖꯤꯁꯟ ꯑꯃꯁꯨꯡ ꯔꯨꯂꯤꯡ ꯑꯅꯤꯒꯤ ꯃꯔꯛꯇ ꯑꯩꯈꯣꯏꯒꯤ ꯊꯣꯛꯂꯛꯄ ꯍꯥꯏꯇꯥꯔꯦꯀꯣ꯫ ꯑꯗꯨꯒ ꯇꯁꯦꯡꯕꯃꯛꯇꯤ ꯑꯩꯈꯣꯏꯅ ꯍꯥꯏꯖꯕꯅꯤ, ꯑꯣꯄꯣꯖꯤꯁꯟ ꯍꯥꯏꯕꯁꯤ ꯑꯩꯈꯣꯏꯒꯤ ꯌꯥꯝꯅ ꯑꯩꯈꯣꯏꯒꯤ ꯃꯄꯥꯡꯒꯜ ꯌꯥꯝ ꯀꯟꯕ, ꯑꯗꯩ ꯑꯩꯈꯣꯏꯒꯤ ꯌꯥꯝꯅ ꯌꯥꯡꯅ ꯊꯧꯔꯤꯕ ꯑꯩꯈꯣꯏꯒꯤ ꯑꯐꯕ ꯏꯟꯖꯤꯟ ꯄꯥꯟꯕ ꯒꯥꯔꯤ ꯑꯃꯒꯤ ꯑꯐꯕ ꯕ꯭ꯔꯦꯛ ꯑꯃ ꯑꯣꯏꯗꯧꯕ꯫ ꯃꯇꯥꯡ ꯆꯥꯅ ꯑꯩꯈꯣꯏꯒꯤ ꯔꯨꯂꯤꯡ ꯄꯥꯔꯇꯤꯁꯤꯅ ꯑꯩꯈꯣꯏꯒꯤ ꯃꯣꯏꯅ ꯁꯣꯏꯔꯤꯕ ꯃꯌꯥꯝ ꯄꯨꯝꯅꯃꯛ, ꯑꯗꯒꯤ ꯇꯧꯒꯗꯕ ꯃꯌꯥꯝ ꯄꯨꯝꯅꯃꯛꯁꯤꯡ ꯑꯁꯦ ꯃꯣꯏꯅ ꯀꯃꯥꯏꯅ ꯇꯧꯅ ꯂꯥꯟꯅ ꯂꯩꯉꯥꯛ ꯁꯥꯁꯟ ꯇꯧꯔꯤ ꯍꯥꯏꯕꯁꯦ ꯑꯆꯨꯝꯕ ꯃꯌꯥꯝꯗꯣ ꯑꯩꯈꯣꯏꯒꯤ ꯈꯨꯗꯝ ꯆꯥꯡꯗꯝ ꯂꯣꯏꯅ ꯄꯨꯊꯣꯛꯑꯀꯥꯟꯗ ꯑꯩꯈꯣꯏꯒꯤ ꯊꯝꯒꯗꯕꯅꯤ꯫ ꯊꯝꯃꯀꯥꯟꯗ ꯑꯩꯈꯣꯏꯗ ꯉꯁꯤꯗ ꯑꯩꯈꯣꯏ ꯄꯥꯔꯂꯥꯃꯦꯟꯗ, ꯑꯗꯩ ꯑꯩꯈꯣꯏꯒꯤ ꯑꯦꯁꯦꯝꯕ꯭ꯂꯤꯗ ꯃꯌꯥꯝ ꯄꯨꯝꯅꯃꯛ ꯊꯝꯃꯀꯥꯟꯗ ꯃꯣꯏꯒꯤ ꯑꯔꯥꯟꯕ ꯆꯨꯝꯊꯣꯛꯇꯅ ꯇꯧꯒꯗꯕꯅꯦꯕ꯫ ꯑꯗꯨꯅ ꯑꯣꯄꯣꯖꯤꯁꯟꯗꯤ ꯃꯤꯆꯪ ꯃꯤꯈꯥꯏ ꯅꯥꯏꯗꯅ ꯃꯄꯥꯡꯒꯜ ꯌꯥꯝ ꯀꯟꯕ ꯑꯣꯏꯒꯗꯕꯅꯤ꯫ ꯑꯗꯨꯅ ꯍꯧꯖꯤꯛ ꯏꯟꯗꯤꯌꯥꯒꯤ ꯑꯣꯏꯅꯁꯨ ꯑꯩꯈꯣꯏ ꯑꯣꯄꯣꯖꯤꯁꯟꯁꯤ ꯍꯧꯖꯤꯛ ꯑꯩꯈꯣꯏꯒꯤ ꯀꯣꯡꯒ꯭ꯔꯦꯁꯅꯤꯀꯣ꯫ ꯑꯁꯤ ꯑꯩꯈꯣꯏꯒꯤ ꯔꯥꯍꯨꯜ ꯒꯥꯟꯙꯤꯅ ꯑꯣꯄꯣꯖꯤꯁꯟꯒꯤ ꯂꯤꯗꯔ ꯑꯣꯏꯅ ꯑꯩꯈꯣꯏ ꯂꯩꯔꯤꯕꯅꯤ꯫ ꯑꯗꯨꯅ ꯑꯣꯄꯣꯖꯤꯁꯟꯒꯤ ꯂꯤꯗꯔ ꯑꯃꯅ ꯃꯥꯅ ꯊꯤꯖꯤꯜꯂꯀꯥꯟꯗ, ꯃꯥꯅ ꯍꯨꯝꯖꯤꯜꯂꯀꯥꯟꯗ ꯍꯥꯏꯔꯛꯄ, ꯊꯝꯃꯛꯄ, ꯄꯕ꯭ꯂꯤꯛ ꯗꯣꯃꯦꯟꯗ ꯊꯝꯃꯛꯄ ꯋꯥꯐꯝ ꯑꯁꯦ ꯆꯨꯝꯐꯝ ꯊꯣꯛꯑꯦꯅ ꯑꯩꯅ ꯈꯜꯂꯤꯀꯣ꯫ ꯈꯟꯕ ꯋꯥꯅꯦ ꯑꯩ ꯍꯥꯏꯁꯦ꯫ ꯑꯗꯨꯒꯤꯁꯨ ꯃꯥꯅ ꯆꯞ ꯆꯥꯅ ꯃꯗꯨꯒꯤ ꯏꯚꯤꯗꯦꯟꯁ ꯂꯩꯔꯦ ꯍꯥꯏꯔꯀꯥꯟꯗ ꯑꯩꯈꯣꯏꯒꯤ ꯚꯣꯠ ꯍꯨꯔꯥꯟꯕ ꯀꯥꯏꯅ ꯍꯥꯏꯔꯤꯕ ꯃꯔꯥꯜ ꯁꯤꯔꯤꯅꯦꯕ꯫ ꯍꯧꯖꯤꯛ ꯍꯧꯖꯤꯛ BJP ꯒꯚꯔꯟꯃꯦꯟꯠꯅ ꯚꯣꯠ ꯍꯨꯔꯥꯟꯕ ꯀꯥꯏꯅꯒꯤ ꯃꯔꯥꯜ ꯁꯤꯕꯒꯤ ꯑꯃ ꯇꯧꯔꯤ꯫ ꯑꯗꯨꯅ ꯀꯃꯥꯏꯅ ꯍꯨꯔꯥꯜꯂꯤ, ꯀꯃꯥꯏꯅ ꯇꯧꯏ ꯍꯥꯏꯕꯗꯨꯁꯨ ꯃꯣꯏꯅ ꯐꯖꯅ ꯑꯩꯈꯣꯏꯒꯤ ꯄꯥꯎꯃꯤꯁꯤꯡꯒꯤ ꯃꯃꯥꯡꯗ ꯄ꯭ꯔꯦꯁ ꯃꯤꯠꯅ ꯇꯧꯔ ꯆꯤꯡꯉꯀꯥꯟꯗ ꯃꯣꯏꯅ ꯐꯖꯅ ꯑꯩꯈꯣꯏꯒꯤ ꯎꯠꯇꯅ ꯈꯣꯠꯇꯅ ꯑꯩꯈꯣꯏꯒꯤ ꯁꯤ ꯈꯪꯍꯜꯂꯤꯑꯕ꯫ ꯈꯪꯍꯜꯂꯤ꯫ ꯈꯨꯗꯝ ꯑꯣꯏꯅ ꯍꯥꯏꯔꯕꯗ ꯑꯩꯈꯣꯏꯒꯤ ꯃꯤꯈꯜ ꯍꯥꯏꯕꯁꯤꯗꯤ ꯌꯥꯝ ꯁꯦꯡꯅ ꯄꯥꯡꯊꯣꯛꯀꯗꯕꯅꯤ꯫ ꯑꯗꯨꯒ ꯃꯤꯈꯜꯗꯨꯒꯤ ꯑꯣꯏꯔꯤꯕ ꯑꯩꯈꯣꯏ ꯚꯣꯇꯔ ꯑꯣꯏꯔꯤꯕ ꯃꯥꯒꯤ ꯚꯣꯠ ꯊꯥꯗꯕꯒꯤ ꯆꯍꯤ 18 ꯁꯨꯔꯒꯗꯤ ꯚꯥꯔꯠꯀꯤ ꯁꯤꯇꯤꯖꯦꯟ ꯑꯃ ꯑꯣꯏꯅ ꯃꯥꯒꯤ ꯏꯂꯦꯛꯇꯣꯔꯦꯜ ꯔꯣꯜꯗ ꯆꯜꯂꯒꯅꯤ, ꯚꯣꯠ ꯊꯥꯗꯒꯅꯤ ꯍꯥꯏꯕꯗꯨ ꯃꯥꯅ ꯀꯔꯝꯕ ꯄꯣꯂꯤꯇꯤꯀꯦꯜ ꯄꯥꯔꯇꯤꯒꯤ ꯑꯩꯈꯣꯏꯒꯤ ꯂꯩꯔꯤꯕ ꯃꯤꯔꯦꯞꯇ ꯂꯦꯞꯀꯗꯒꯦ, ꯑꯩꯅ ꯚꯣꯠ ꯄꯤꯒꯗꯧꯔꯤꯕ ꯃꯤꯗꯣ ꯑꯁꯦꯡꯕ ꯃꯤꯌꯥꯝꯒꯤ ꯃꯤꯍꯨꯠ ꯑꯣꯏꯔꯒ ꯂꯣ ꯃꯦꯀꯔ ꯑꯣꯏꯗꯧꯔꯤꯕ꯭ꯔꯥ ꯍꯥꯏꯕꯗꯨ ꯈꯜꯂꯒ ꯚꯣꯠ ꯄꯤꯒꯗꯕꯅꯤ꯫ ꯑꯗꯨꯝꯕ ꯚꯣꯠ ꯄꯤꯒꯗꯕ ꯃꯌꯥꯝꯗꯣ ꯍꯧꯖꯤꯛꯇꯤ ꯃꯁꯜ ꯄꯋꯥꯔ, ꯃꯅꯤ ꯄꯋꯥꯔ, ꯑꯗꯩ ꯒꯟ ꯀꯜꯆꯔꯒꯤ ꯌꯨꯝꯐꯝ ꯑꯣꯏꯔꯀꯥꯟꯗ ꯁꯛꯇꯤ ꯂꯩꯕꯁꯤꯡ ꯑꯃꯁꯤꯡꯅ ꯚꯣꯠꯁꯦ ꯅꯝꯗꯅ ꯚꯣꯠꯁꯦ ꯑꯩꯈꯣꯏꯒꯤ ꯀꯥꯅꯕ ꯍꯣꯠꯅꯕ, ꯁꯦꯟꯅ ꯂꯩꯔꯒ ꯚꯣꯠ ꯀꯥꯅꯕ ꯍꯣꯠꯅꯕ, ꯑꯗꯒꯤ ꯑꯔꯥꯟꯕ ꯄꯥꯝꯕꯩ ꯁꯤꯖꯤꯟꯅꯔꯒ ꯚꯣꯠ ꯊꯥꯗꯅꯔꯒ ꯇꯧꯔꯀꯥꯟꯗ ꯍꯣꯠꯅꯕꯒꯤꯁꯦ ꯑꯩꯈꯣꯏꯒꯤ ꯏꯟꯗꯤꯌꯥꯗ ꯆꯠꯅꯔꯦ ꯍꯥꯏꯕꯁꯤ ꯑꯩꯈꯣꯏ ꯌꯥꯝ ꯆꯠꯅ ꯍꯥꯏꯔꯕꯅꯦꯕ꯫ ꯑꯗꯨꯝꯕꯅꯅꯤ ꯑꯩꯈꯣꯏꯒꯤꯁꯤꯗ ꯕꯨꯊ ꯀꯦꯞꯆꯔ ꯇꯧꯕ, ꯃꯅꯤꯄꯨꯔꯒꯤ ꯆꯤꯡꯒꯤ ꯂꯝꯗꯁꯨ ꯆꯠꯄ ꯃꯇꯝꯗ ꯅꯣꯡꯃꯩ ꯄꯥꯏꯕ ꯑꯃꯅ ꯆꯪꯁꯤꯜꯂꯀꯥꯟꯗ ꯃꯥꯒꯤ ꯃꯌꯥꯝ ꯚꯣꯇꯔꯁꯤꯡꯅ ꯄꯣꯂꯤꯡ ꯕꯨꯊ ꯑꯃꯗ ꯊꯥꯗꯕ ꯃꯌꯥꯝꯗꯣ ꯑꯩ ꯏꯊꯟ ꯊꯥꯗꯔꯒꯦꯅ ꯗꯣꯡ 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 ꯅꯝꯃꯒ ꯊꯥꯗꯕꯒꯤ ꯆꯠꯅꯕꯤꯁꯦ ꯂꯩ ꯍꯥꯏꯗꯅ ꯑꯩꯈꯣꯏꯒꯤ ꯁꯤ ꯇꯧꯔꯤꯅꯦꯕ꯫ ꯑꯗꯨꯅ ꯑꯩꯈꯣꯏꯅ ꯇꯁꯦꯡꯅ ꯑꯩꯈꯣꯏꯒꯤ ꯀꯣꯡꯒ꯭ꯔꯦꯁꯅ ꯍꯥꯏꯔꯤꯁꯤ ꯌꯦꯡꯉꯨ, ꯑꯩꯈꯣꯏꯒꯤ ECI ꯀꯣ, ECIꯁꯦ ꯑꯩꯈꯣꯏꯒꯤ ꯏꯂꯦꯛꯁꯟ ꯀꯃꯤꯁꯟ ꯑꯣꯐ ꯏꯟꯗꯤꯌꯥꯁꯤ ꯅ꯭ꯌꯨꯇ꯭ꯔꯦꯜ ꯑꯣꯏꯕ ꯕꯣꯗꯤ ꯑꯃ ꯑꯣꯏꯅ ꯑꯣꯏꯒꯗꯕꯅꯤ꯫ ꯑꯗꯨꯒꯨꯝꯕ ꯅ꯭ꯌꯨꯇ꯭ꯔꯦꯜ ꯕꯣꯗꯤ ꯑꯃ ꯑꯣꯏꯒꯗꯕꯗꯣ ꯃꯗꯨ ECIꯒꯤ ꯑꯣꯏꯔꯤꯕ ꯑꯩꯈꯣꯏꯒꯤ ꯐꯝꯖꯥꯎ ꯄꯥꯏꯔꯤꯕ ꯃꯌꯥꯝꯁꯤꯡ ꯑꯁꯦ, ꯃꯌꯥꯝ ꯀꯌꯥꯁꯦ ꯑꯩꯈꯣꯏꯒꯤ BJPꯒꯤ ꯑꯣꯏꯔꯒ ꯃꯣꯏꯒꯤ ꯄꯣꯀꯦꯠꯇꯒꯤ ꯍꯥꯞꯄ ꯀꯥꯟꯗ ꯑꯩꯈꯣꯏꯒꯤ ꯃꯣꯏ ꯑꯣꯏꯍꯟꯕ ꯑꯣꯏꯅ ꯇꯧꯏ꯫ ꯑꯗꯨꯅ ꯃꯣꯏꯅ ꯀꯩꯒꯨꯝꯕ ꯄꯥꯔꯂꯥꯃꯦꯟꯒꯤ ꯏꯂꯦꯛꯁꯟ ꯑꯣꯏꯔꯣ, ꯑꯗꯒꯤ ꯑꯩꯈꯣꯏꯒꯤ ꯁꯤꯒꯤ ꯑꯩꯈꯣꯏꯒꯤ ꯑꯦꯁꯦꯝꯕ꯭ꯂꯤ ꯏꯂꯦꯛꯁꯟ ꯑꯣꯏꯔꯣ, ꯑꯇꯩ ꯏꯂꯦꯛꯁꯟ ꯑꯣꯏꯕ ꯃꯇꯝꯗ ꯍꯦꯛꯇ ꯃꯣꯏꯅ ꯑꯩꯈꯣꯏꯒꯤ ꯑꯔꯥꯟꯕ ꯀꯌꯥ ꯁꯤꯖꯤꯟꯅꯔꯀꯥꯟꯗ ꯚꯣꯠ ꯀꯥꯅꯕ ꯍꯣꯠꯅꯩ ꯍꯥꯏꯕꯁꯦ ꯑꯩꯈꯣꯏꯒꯤ ꯑꯣꯄꯣꯖꯤꯁꯟ ꯑꯩꯈꯣꯏꯒꯤ ꯄꯥꯔꯇꯤ ꯑꯣꯏꯔꯤꯕ ꯑꯩꯈꯣꯏ ꯀꯩꯅꯣꯁꯤꯅ ꯑꯩꯈꯣꯏꯒꯤ ꯀꯪꯒ꯭ꯔꯦꯁꯀꯤ ꯑꯣꯏꯅ ꯃꯣꯏꯅ ꯌꯥꯝꯅ ꯑꯩꯈꯣꯏ ꯄꯕ꯭ꯂꯤꯛ ꯗꯣꯃꯦꯟ ꯃꯌꯥꯝꯗ ꯄꯥꯎꯆꯦꯒꯤ ꯄ꯭ꯔꯦꯁ ꯃꯤꯠ ꯇꯧꯔꯒ ꯍꯥꯏꯔꯛꯑꯕꯅꯦꯕ, ꯄ꯭ꯔꯦꯁ ꯀꯟꯐꯔꯦꯟꯁꯇ ꯍꯥꯏꯔꯛꯑꯕꯅꯦꯕ꯫ ꯑꯗꯨꯅ ꯍꯧꯖꯤꯛ ꯔꯥꯍꯨꯜ ꯒꯥꯟꯙꯤꯅ ꯍꯥꯏꯈꯤꯕꯗꯨꯅꯤ, ꯁꯤ ꯚꯣꯠꯁꯨ ꯑꯩꯈꯣꯏꯒꯤ 7 ꯑꯥꯒꯁ ꯑꯩꯈꯣꯏ ꯍꯥꯟꯅ ꯑꯩꯈꯣꯏꯒꯤ ꯍꯟꯗꯛꯀꯤ ꯑꯥꯒꯁꯇ ꯅ꯭ꯌꯨ ꯗꯤꯜꯂꯤꯗ ꯄꯥꯎꯒꯤ ꯃꯤꯐꯝ ꯑꯃ ꯄꯥꯡꯊꯣꯛꯈꯤ꯫ ꯑꯗꯨꯅ ꯍꯥꯏꯔꯤꯁꯤ ꯃꯥꯅ ꯀꯔꯤ ꯍꯥꯏꯅꯣꯅ ꯍꯥꯏꯕ ꯃꯇꯝꯁꯤꯗ ꯑꯩꯈꯣꯏ BJPꯅ ꯑꯩꯈꯣꯏ ECIꯁꯤ ꯑꯩꯈꯣꯏꯒꯤ ꯃꯥꯟꯅꯔꯀꯥꯟꯗ 2024ꯗ ꯄꯥꯔꯂꯥꯃꯦꯟꯒꯤ ꯑꯩꯈꯣꯏꯒꯤ ꯀꯩꯅꯣꯗ, ꯑꯩꯈꯣꯏ ꯀꯩꯅꯣꯒꯤ ꯕꯦꯡꯒꯂꯨꯔꯨꯒꯤ ꯀꯩꯅꯣꯗ ꯑꯩꯈꯣꯏꯒꯤ ꯃꯍꯥꯔꯥꯁꯇ꯭ꯔ ꯑꯃꯁꯨꯡ ꯕꯦꯡꯒꯂꯨꯔꯨꯗ ꯑꯩꯈꯣꯏꯒꯤ ꯄꯥꯡꯊꯣꯛꯈꯤꯕ ꯑꯩꯈꯣꯏꯒꯤ ꯁꯨꯝꯕ ꯃꯤꯈꯜꯁꯤꯗ ꯑꯩꯈꯣꯏꯒꯤ ꯂꯥꯟꯅ ꯑꯩꯈꯣꯏꯒꯤ ꯚꯣꯠꯁꯤ ꯐꯪꯅꯕ ꯍꯣꯠꯅꯕꯒꯤ ꯊꯕꯛꯁꯤ ꯂꯩꯌꯦꯅ ꯆꯠꯊꯈꯤꯕꯅꯦꯕ꯫ ꯑꯗꯨꯅ ꯁꯨꯃꯥꯏꯅ ꯑꯩꯈꯣꯏꯒꯤ ꯏꯟꯗꯤꯌꯥꯒꯤ ꯑꯣꯏꯅ ꯑꯣꯏꯕ ꯃꯤꯠꯌꯦꯡꯗꯁꯨ ꯑꯩꯈꯣꯏꯒꯤ ꯏꯂꯦꯛꯁꯟ ꯍꯥꯏꯕꯁꯦ ꯐꯖꯅ ꯆꯨꯝꯅ ꯑꯩꯈꯣꯏꯒꯤ ꯄꯥꯡꯊꯣꯛꯀꯗꯕꯅꯤ꯫ ꯑꯗꯩ ꯏꯂꯦꯛꯁꯟ ꯑꯁꯤꯗ ꯃꯤꯌꯥꯝꯒꯤ ꯃꯤꯍꯨꯠ ꯈꯟꯗꯣꯔꯤꯕꯅꯤ, ꯑꯗꯨꯒ ꯂꯩꯉꯥꯛ ꯁꯦꯝꯗꯣꯔꯤꯕꯅꯤ꯫ ꯑꯗꯨꯒꯨꯝꯕꯗꯨꯗ ꯑꯩꯈꯣꯏꯅ ꯍꯦꯛꯇ ꯃꯁꯜ ꯄꯋꯥꯔ, ꯃꯅꯤ ꯄꯋꯥꯔ, ꯒꯟ ꯀꯜꯆꯔ ꯁꯤꯖꯤꯟꯅꯔꯀꯥꯟꯗ ꯍꯦꯛꯇ ꯑꯩꯈꯣꯏꯒꯤ ꯚꯣꯠ ꯀꯥꯅꯕ ꯍꯣꯠꯅꯕꯒꯤꯗ ꯆꯪꯁꯤꯜꯂꯛꯄ ꯍꯥꯏꯕꯁꯤ ꯇꯥꯔꯒꯗꯤ ꯑꯩꯈꯣꯏ ꯌꯥꯝ ꯐꯠꯇꯕ ꯑꯣꯏꯒꯅꯤ꯫ ꯑꯗꯨ ꯃꯗꯨꯅꯅꯤ ꯑꯩꯈꯣꯏꯒꯤ ꯍꯧꯖꯤꯛ ꯑꯩꯈꯣꯏ ꯑꯣꯄꯣꯖꯤꯁꯟ ꯄꯥꯔꯇꯤꯅ ꯑꯩꯈꯣꯏꯒꯤ ꯃꯥꯅ ꯄꯨꯊꯣꯛꯇꯅ ꯍꯥꯏꯔꯛꯏꯁꯦ꯫ ꯑꯗꯣ ꯑꯣꯄꯣꯖꯤꯁꯟ ꯄꯥꯔꯇꯤꯅ ꯄꯨꯊꯣꯛꯇꯅ ꯍꯥꯏꯔꯛꯄ ꯋꯥꯁꯦ ꯑꯆꯨꯝꯕ ꯑꯣꯏꯍꯟꯒꯗꯕꯅꯤ꯫ ꯑꯆꯨꯝꯕ ꯁꯤꯅꯤ, ꯁꯤꯅꯤ, ꯁꯤꯅꯤ ꯍꯥꯏꯅ ꯎꯍꯜꯂꯀꯥꯟꯗ ꯑꯩꯈꯣꯏ ꯑꯔꯥꯟꯕꯗꯣ ꯆꯨꯝꯊꯣꯛꯑꯒ ꯂꯩꯕꯥꯛ ꯑꯁꯦ ꯔꯨꯜꯁ ꯑꯣꯐ the ꯂꯣ ꯆꯠꯄ ꯂꯩꯕꯥꯛ ꯑꯃꯅꯤ꯫ ꯑꯔꯥꯟꯕ ꯇꯧꯕ ꯌꯥꯗꯦ꯫ ꯑꯥꯏꯟꯅ ꯂꯣꯏꯅꯃꯛ ꯑꯗꯨꯒꯤ ꯑꯥꯏꯟꯒꯤ ꯆꯩꯔꯥꯛ ꯐꯪꯒꯅꯤ ꯍꯥꯏꯕꯁꯦ ꯈꯪꯍꯟꯅꯕ ꯑꯩꯈꯣꯏꯒꯤ ꯑꯣꯄꯣꯖꯤꯁꯟ ꯄꯥꯔꯇꯤꯅ ꯑꯩꯈꯣꯏ ꯍꯣꯠꯅꯒꯗꯕꯅꯤ꯫ ꯑꯗꯨꯒ ꯑꯩꯅ ꯃꯁꯤꯗ ꯃꯥꯏ ꯍꯝꯕꯜ ꯑꯄꯤꯜ ꯑꯩꯒꯤ ꯁꯥꯏꯠꯇꯒꯤ ꯑꯩꯅ ꯇꯧꯖꯅꯤꯡꯕꯗꯤ, ꯚꯣꯠ ꯍꯨꯔꯥꯟꯕ, ꯑꯃ ꯇꯧꯕ, ꯑꯃ ꯇꯧꯕ ꯍꯥꯏꯕꯒꯤ ꯋꯥꯐꯝꯁꯤꯅ ꯑꯃ ꯂꯩꯈ ꯇꯥꯔꯒꯁꯨ, ꯈ꯭ꯋꯥꯏꯗꯒꯤ ꯍꯦꯟꯅ ꯑꯩꯈꯣꯏꯅ ꯂꯨꯅ ꯂꯨꯝꯅ ꯈꯟꯒꯗꯕꯗꯤ ꯑꯩꯈꯣꯏꯒꯤ ꯚꯥꯔꯠꯀꯤ ꯁꯤꯇꯤꯖꯦꯟ ꯑꯃ ꯑꯣꯏꯔꯒ ꯆꯍꯤ 18 ꯁꯨꯔꯀꯥꯟꯗ ꯑꯩꯈꯣꯏꯒꯤ ꯏꯂꯦꯛꯇꯣꯔꯦꯜ ꯔꯣꯜꯗ ꯆꯠꯂꯒ ꯚꯣꯠ ꯊꯥꯗꯕꯒꯤ ꯔꯥꯏꯇꯤꯡ, ꯚꯣꯠ ꯄꯤꯕꯒꯤ ꯂꯩꯔꯤꯕ ꯑꯩꯈꯣꯏꯒꯤ ꯀꯩꯅꯣꯁꯦ, ꯑꯩꯈꯣꯏꯒꯤꯁꯦ ꯑꯩꯈꯣꯏ ꯌꯥꯝ ꯑꯥꯏꯗꯤꯌꯦꯜ ꯚꯣꯇꯔ ꯑꯣꯏꯕ ꯇꯥꯏꯌꯦꯕ꯫ ꯑꯗꯨꯅ ꯑꯩꯈꯣꯏ ꯏꯁꯥꯅ ꯑꯩꯈꯣꯏ ꯀꯅꯥꯅꯣ, ꯀꯔꯝꯕ ꯃꯤꯗ ꯚꯣꯠ ꯄꯤꯒꯗꯒꯦ ꯍꯥꯏꯕꯁꯦ ꯑꯩꯈꯣꯏꯅ ꯁꯦꯟꯅ ꯄꯤꯔꯒ ꯑꯗꯨꯅ ꯇꯧꯔꯒ ꯇꯧꯕꯁꯦ ꯑꯩꯈꯣꯏꯅ ꯁꯨꯡꯌꯥ ꯌꯥꯔꯣꯏꯗꯧꯕꯅꯦꯕ꯫ ꯑꯗꯨꯅꯅꯤ ꯉꯁꯤ ꯑꯩꯈꯣꯏꯒꯤ ꯃꯅꯤꯄꯨꯔ, ꯉꯁꯤ ꯐꯥꯎꯗ ꯃꯅꯤꯄꯨꯔꯗ ꯊꯣꯛꯏꯕ ꯂꯥꯟ ꯑꯁꯤ ꯐꯥꯎꯗ ꯆꯍꯤ 2 ꯃꯈꯥꯏ ꯐꯥꯗꯧꯔꯛꯄ ꯂꯣꯏꯁꯤꯟꯕ ꯉꯝꯗꯅ ꯂꯩꯔꯕ꯫ ꯑꯆꯧꯕ ꯊꯧꯗꯥꯡ ꯂꯧꯒꯗꯕ ꯑꯩꯈꯣꯏꯒꯤ ꯃꯤꯌꯥꯝꯒꯤ ꯃꯤꯍꯨꯠ ꯑꯣꯏꯕ, ꯂꯣ ꯃꯦꯀꯔ ꯑꯣꯏꯕꯁꯤꯡꯅ ꯃꯣꯏꯅ ꯀꯔꯤ ꯊꯧꯗꯥꯡ ꯂꯧꯔꯤꯒꯦ? ꯉꯁꯤ ꯐꯥꯎꯗ ꯃꯣꯏꯅ ꯀꯔꯤ ꯊꯧꯗꯥꯡ ꯂꯧꯔꯤꯒꯦꯕ? ꯃꯣꯏꯕꯨ ꯑꯥꯏꯟ ꯁꯦꯝꯃꯨꯆꯣ, ꯂꯩꯕꯥꯛ ꯉꯥꯛꯎꯆꯣ ꯍꯥꯏꯅ ꯃꯣꯏꯗ ꯑꯩꯈꯣꯏꯒꯤ ꯁꯛꯇꯤ ꯁꯤꯟꯅꯔꯒ ꯑꯩꯈꯣꯏꯒꯤ ꯊꯥꯒꯠꯈꯤꯕꯅꯦꯕ꯫ ꯑꯗꯣ ꯉꯁꯤꯗꯤ ꯃꯣꯏꯅ ꯀꯋꯥꯔꯗ ꯑꯣꯏꯗꯅ, ꯃꯤꯆꯦꯜ ꯑꯣꯏꯗꯅ ꯂꯩꯔꯦ꯫ ꯃꯣꯏ ꯑꯃꯒ ꯑꯃꯒ ꯃꯥꯟꯅꯕ ꯉꯝꯗ꯭ꯔꯦ, ꯑꯃꯒ ꯄꯨꯟꯁꯤꯟꯅꯕ ꯉꯝꯗ꯭ꯔꯦ꯫ ꯃꯦꯖꯣꯔꯤꯇꯤ ꯑꯣꯏꯅ ꯑꯩꯈꯣꯏꯒꯤ ꯂꯩꯔꯤꯕꯁꯦ ꯂꯩꯉꯥꯛ ꯑꯃ ꯁꯦꯝꯅꯕ ꯂꯩꯔꯕ MLA ꯃꯁꯤꯡ ꯁꯨꯅ ꯂꯩꯔꯕ ꯐꯥꯎꯕ ꯃꯣꯏꯅ ꯂꯩꯉꯥꯛ ꯁꯦꯝꯕ ꯉꯝꯗ꯭ꯔꯦ, ꯂꯤꯗꯔ ꯑꯃ ꯈꯟꯕ ꯉꯝꯗꯅ ꯂꯩꯔꯦ꯫ ꯑꯗꯨꯅ ꯃꯁꯦ ꯃꯣꯏ ꯃꯤꯌꯥꯝꯒꯤ ꯑꯣꯏꯅ, ꯂꯩꯕꯥꯛꯀꯤ ꯑꯣꯏꯅ ꯊꯕꯛ ꯇꯧꯗꯦ, ꯃꯁꯥ ꯃꯁꯥꯒꯤ ꯑꯣꯏꯕ ꯋꯥꯈꯜꯗ ꯊꯕꯛ ꯇꯧꯋꯦ ꯍꯥꯏꯕꯁꯦ ꯑꯩꯈꯣꯏꯒꯤ ꯂꯣꯏ ꯇꯥꯕꯅꯦꯕ꯫ ꯑꯗꯨꯃꯛꯅꯤ ꯉꯁꯤ ꯑꯩꯈꯣꯏꯒꯤ ꯃꯅꯤꯄꯨꯔꯗ ꯃꯤꯌꯥꯝꯅ ꯑꯗꯨꯛꯀꯤ ꯃꯇꯤꯛ ꯋꯥꯗꯅ PR ꯂꯩꯉꯥꯛ ꯁꯥꯁꯟꯒꯤ ꯃꯈꯥꯗ ꯊꯣꯛꯏꯕ ꯂꯥꯟ ꯑꯁꯦ ꯆꯍꯤ 2.5 ꯐꯥꯗꯧꯔꯐꯥꯎꯗ ꯂꯣꯏꯁꯤꯟꯕ ꯉꯝꯗꯅ ꯑꯃꯨꯛ ꯀꯟꯅ ꯍꯥꯏꯖꯔꯕꯗ ꯃꯤꯌꯥꯝꯕꯨ ꯑꯣꯄꯟ ꯖꯦꯜ ꯑꯃꯗ ꯐꯥꯖꯤꯜꯂꯒ ꯊꯝꯕ, ꯃꯅꯤꯡ ꯃꯈꯥ ꯇꯝꯅ ꯆꯠꯄ ꯉꯝꯗꯕ, ꯁꯨꯕ ꯅꯣꯝꯕ ꯉꯝꯗꯕ, ꯃꯍꯩ ꯇꯝꯕ ꯉꯝꯗꯕ ꯃꯌꯥꯝ ꯑꯃ ꯃꯥꯡꯍꯜꯂꯤꯕꯁꯦ ꯑꯗꯨꯅꯤ꯫ ꯑꯗꯨꯅ ꯍꯧꯖꯤꯛꯀꯤ ꯑꯩꯈꯣꯏꯅ ꯑꯗꯨꯅ ꯏꯂꯦꯛꯁꯟ ꯍꯥꯏꯕꯁꯤꯅ ꯈ꯭ꯋꯥꯏꯗꯒꯤ ꯂꯩꯔꯦ꯫ ꯈ꯭ꯋꯥꯏꯗꯒꯤ ꯃꯔꯨ ꯑꯣꯏꯕ ꯏꯂꯦꯛꯁꯟ ꯂꯩꯔꯦ꯫ ꯏꯂꯦꯛꯁꯟ ꯂꯩꯕꯁꯤꯅ ꯀꯩꯗꯧꯔꯦ ꯍꯥꯏꯕꯗ, ꯑꯗꯨ ꯃꯇꯝꯗꯨꯒꯤ ꯁꯛꯇꯤ ꯄꯥꯏꯔꯕ ꯃꯌꯥꯝꯗꯨꯅ ꯂꯥꯟꯅ ꯂꯥꯟꯅ ꯁꯤꯖꯤꯟꯅꯔꯒ ꯚꯣꯠ ꯀꯥꯟꯅꯕ ꯍꯣꯠꯅꯕꯔꯣꯝꯗ ꯆꯪꯁꯤꯜꯂꯛꯄ ꯇꯥꯔꯒꯗꯤ ꯌꯥꯝ ꯂꯥꯟꯒꯅꯤ꯫ ꯑꯗꯨꯒꯨꯝꯕ ꯆꯪꯁꯤꯜꯂꯛꯏꯕꯁꯤꯡꯗꯣ ꯑꯣꯄꯣꯖꯤꯁꯟ ꯑꯣꯏꯔꯤꯕ ꯁꯤꯅꯁꯨ ꯑꯩꯈꯣꯏꯒꯤ ꯔꯥꯖꯤꯕ ꯒꯥꯟꯙꯤꯅ, ꯑꯩꯈꯣꯏ, ꯁꯣꯔꯤ, ꯑꯩꯈꯣꯏꯒꯤꯁꯦ ꯃꯣꯏꯒꯤ ꯔꯥꯍꯨꯜ ꯒꯥꯟꯙꯤꯅ ꯑꯣꯄꯣꯖꯤꯁꯟ ꯂꯤꯗꯔꯅ ꯄꯨꯊꯣꯛꯂꯤꯕ ꯈꯣꯠꯂꯤꯕ ꯃꯌꯥꯝ ꯄꯨꯝꯅꯃꯛ ꯑꯁꯦ ꯑꯆꯨꯝꯕꯗꯨ ꯂꯩꯔꯦ, ꯏꯚꯤꯗꯦꯟꯁ ꯂꯩꯔꯦ ꯍꯥꯏꯔꯒ ꯄꯨꯊꯣꯛꯄꯅꯦꯅ ꯈꯜꯂꯤ꯫ ꯑꯗꯨ ꯃꯥꯅ ꯄꯨꯊꯣꯛꯏꯕ ꯑꯩꯈꯣꯏ ꯏꯚꯤꯗꯦꯟꯁꯇꯨꯅ ꯑꯆꯨꯝꯕ ꯑꯣꯏꯕꯗꯨꯅꯅꯦ, ꯑꯗꯨꯅ ꯑꯥꯏꯟꯒꯤ ꯃꯇꯦꯡ ꯇꯧꯔꯀꯥꯟꯗ ꯑꯩꯈꯣꯏꯒꯤ ꯑꯔꯥꯟꯕꯅꯤ ꯍꯥꯏꯕꯗꯣ ꯇꯧꯔꯀꯥꯟꯗ ꯃꯥꯏꯊꯤꯕ ꯄꯤꯕ ꯉꯝꯅꯕꯗꯤ ꯑꯩ ꯍꯣꯠꯅꯍꯟꯅꯤꯡꯉꯤ꯫ ꯑꯗꯨꯅ ꯈ꯭ꯋꯥꯏꯗꯒꯤ ꯃꯔꯨꯑꯣꯏꯅ ꯁꯤ ꯁꯦꯟꯇꯔꯗꯁꯨ, ꯑꯗꯒꯤ ꯁ꯭ꯇꯦꯠꯇꯁꯨ, ꯑꯇꯩ ꯃꯌꯥꯝꯗꯁꯨ ꯁꯤꯖꯤꯟꯅꯔꯤꯕ ꯃꯌꯥꯝ, ꯑꯔꯥꯟ ꯄꯥꯝꯕꯩ ꯃꯌꯥꯝ ꯑꯁꯦ ꯀꯅꯥꯅ ꯈꯪꯒꯗꯒꯦ ꯍꯥꯏꯕ ꯃꯇꯝꯗ, ꯚꯣꯇꯔ ꯑꯣꯏꯔꯤꯕ ꯑꯩꯈꯣꯏꯅꯅꯦ, ꯆꯨꯝꯅ ꯆꯠꯂꯛꯄ ꯃꯇꯝ ꯑꯃꯗ ꯑꯩꯈꯣꯏ ꯃꯤꯍꯨꯠ ꯈꯟꯕ ꯍꯩꯔꯕ ꯃꯇꯝꯗꯨꯗ ꯃꯁꯤ ꯄꯨꯝꯅꯃꯛꯁꯦ ꯑꯩꯈꯣꯏ ꯀꯣꯛꯍꯟꯕ ꯉꯝꯒꯅꯤ ꯍꯥꯏꯕꯁꯦ ꯑꯩ ꯊꯝꯖꯒꯦ꯫ ꯊꯥꯒꯠꯆꯔꯤ ꯑꯣꯖꯥ꯫ ꯑꯗꯨꯒ ꯑꯩꯈꯣꯏꯒꯤ ꯍꯔ ꯘꯔ ꯇꯤꯔꯪꯒꯥꯒꯤ ꯊꯧꯔꯝ ꯄꯥꯡꯊꯣꯛꯄꯗ ꯑꯩꯈꯣꯏꯒꯤ ꯍꯥꯟꯅꯒꯤ ꯑꯦꯛꯁ CM ꯕꯤꯔꯦꯟꯅ ꯐꯣꯡꯗꯣꯛꯈꯤꯕ ꯋꯥꯐꯝꯗ, ꯃꯄꯥꯡꯒꯜ ꯀꯟꯕ ꯁ꯭ꯇꯦꯠ ꯑꯃ ꯁꯦꯝꯕ ꯍꯥꯏꯕꯁꯤ ꯄ꯭ꯔꯖꯥꯁꯤꯡꯒꯤ ꯃꯈꯥ ꯄꯣꯜꯂꯤ꯫ ꯑꯩꯈꯣꯏ ꯃꯁꯦꯜꯒꯤ ꯃꯔꯛꯇ ꯈꯦꯟꯅꯕ ꯊꯝꯗꯅ ꯑꯃꯠꯇ ꯑꯣꯏꯅ ꯄꯨꯟꯁꯤꯟꯗꯨꯅ ꯑꯄꯨꯟꯕ ꯏꯟꯗꯤꯌꯥ ꯑꯃ ꯑꯣꯏꯍꯟꯕꯗ ꯄꯨꯝꯅꯃꯛꯅ ꯃꯇꯦꯡ ꯄꯥꯡꯅꯁꯤ ꯍꯥꯏꯅ ꯃꯍꯥꯛꯅ ꯐꯣꯡꯗꯣꯛꯂꯤ꯫ ꯑꯣꯖꯥ, ꯃꯍꯥꯛꯀꯤ ꯋꯥꯐꯝꯁꯤꯗ ꯀꯔꯤ ꯋꯥꯐꯝ ꯊꯝꯕꯤꯅꯤꯡꯏ? ꯌꯥꯝ ꯐꯖꯩ꯫ ꯑꯩꯈꯣꯏꯒꯤ ꯍꯥꯟꯅꯒꯤ ꯑꯦꯛꯁ ꯆꯤꯐ ꯃꯤꯅꯤꯁꯇꯔ ꯑꯩꯈꯣꯏ ꯑꯦꯟ ꯕꯤꯔꯦꯟ ꯃꯤꯡ ꯑꯣꯏꯅ ꯄꯟꯖꯔꯕꯗ, ꯉꯔꯥꯡ ꯑꯩꯈꯣꯏꯒꯤ ꯃꯥꯒꯤ ꯑꯩꯈꯣꯏ ꯍꯪꯌꯥꯡ ꯑꯦꯁꯦꯝꯕ꯭ꯂꯤ ꯀꯟꯁꯇꯤꯇ꯭ꯌꯨꯟꯁꯤꯗꯒꯤ ꯃꯥꯒꯤ ꯃꯌꯨꯝꯒꯤ ꯊꯣꯡꯒꯥꯟꯗꯒꯤ ꯍꯧꯔꯀꯥꯟꯗ ꯑꯩꯈꯣꯏꯒꯤ ꯇꯤꯔꯪꯒꯀꯣ, ꯍꯔ ꯘꯔ ꯇꯤꯔꯪꯒꯒꯤꯗꯨ ꯐꯖꯅ ꯆꯠꯂꯤ꯫ ꯀꯣꯡꯒ꯭ꯔꯦꯁꯀꯤ ꯑꯩꯈꯣꯏꯒꯤ ꯄ꯭ꯔꯁꯤꯗꯦꯟ ꯑꯣꯏꯕꯤꯔꯤꯕ, ꯁꯣꯔꯤ, BJPꯒꯤ ꯄ꯭ꯔꯁꯤꯗꯦꯟ ꯑꯣꯏꯕꯤꯔꯤꯕ ꯏꯕꯦꯝꯃ ꯁꯔꯗꯥ ꯁꯔꯨꯛ ꯌꯥꯏ, ꯑꯗꯒꯤ ꯃꯔꯨꯑꯣꯏꯕ ꯐꯝ ꯄꯥꯏꯕ ꯃꯌꯥꯝ ꯌꯥꯏ, ꯐꯤꯔꯥꯟ ꯄꯥꯏꯗꯅ, ꯚꯥꯔꯠꯀꯤ ꯃꯆꯨ ꯐꯤꯔꯥꯟ ꯄꯥꯏꯗꯅ ꯃꯔꯩꯕꯥꯛ ꯅꯤꯡꯕ ꯀꯣ, ꯑꯩꯈꯣꯏ ꯚꯥꯔꯠꯕꯥꯁꯤꯅꯤ ꯍꯥꯏꯅ ꯎꯠꯆꯗꯅ ꯌꯥꯝꯅ ꯃꯊꯧꯅꯥ ꯂꯩꯅ ꯃꯌꯥꯝ ꯈꯣꯝꯗꯅ ꯈꯣꯠꯇꯅ ꯇꯧꯕ ꯆꯠꯄꯗꯨ ꯅꯨꯡꯁꯤ꯫ ꯑꯗꯨ ꯚꯥꯔꯠꯀꯤ ꯑꯣꯏꯕ ꯑꯩꯈꯣꯏꯒꯤ ꯁꯤꯇꯤꯖꯦꯟ ꯑꯃ ꯑꯣꯏꯕ ꯇꯧꯐꯝ ꯊꯣꯛꯄꯅꯤ ꯍꯥꯏꯕ ꯑꯩꯅ ꯈꯟꯖꯩꯀꯣ꯫ ꯑꯗꯨꯅ ꯑꯄꯨꯟꯕ ꯚꯥꯔꯠ ꯑꯃ ꯃꯄꯥꯡꯒꯜ ꯀꯜꯍꯟꯒꯗꯕꯅꯤ꯫ ꯀꯅꯥ ꯀꯜꯍꯟꯒꯗꯒꯦ? ꯂꯩꯕꯥꯛ ꯑꯗꯨ ꯂꯩꯔꯕ ꯑꯩꯈꯣꯏꯒꯤ ꯅꯥꯒꯔꯤꯛ ꯑꯣꯏꯔꯕ ꯁꯤꯇꯤꯖꯦꯟꯁꯤꯡ ꯑꯗꯨꯅ ꯀꯜꯍꯟꯒꯗꯕꯅꯤ꯫ ꯂꯩꯕꯥꯛ ꯑꯁꯤꯗ ꯃꯥꯒꯤ ꯃꯤꯌꯥꯝꯗꯨ ꯂꯩꯇ꯭ꯔꯒꯗꯤ ꯂꯩꯕꯥꯛ ꯑꯃ ꯀꯧꯕ ꯌꯥꯔꯣꯏꯗꯧꯔꯤꯅꯦꯕ꯫ ꯑꯗꯨꯕꯨ ꯑꯗꯨꯃꯥꯏꯅ ꯂꯩꯕꯥꯛ ꯚꯥꯔꯠ ꯃꯄꯥꯡꯒꯜ ꯀꯟꯅꯕ ꯍꯣꯠꯅꯗꯅ BJPꯅ ꯑꯩꯈꯣꯏꯒꯤ ꯊꯧꯗꯥꯡ ꯌꯥꯎꯗꯅ, ꯂꯧꯗꯅ ꯆꯠꯂꯤꯕꯗꯣ ꯌꯥꯝꯅ ꯅꯨꯡꯉꯥꯏ꯫ ꯑꯗꯨꯃꯥꯏꯅ ꯇꯧꯗꯅ ꯚꯥꯔꯠꯀꯤ ꯑꯄꯨꯟꯕ ꯁꯛꯇꯝ ꯀꯥꯏꯕ ꯌꯥꯔꯣꯏ, ꯚꯥꯔꯠꯁꯤ ꯑꯃꯠꯇꯅꯤ꯫ ꯚꯥꯔꯠꯇ ꯂꯩꯔꯤꯕ ꯑꯩꯈꯣꯏ ꯁꯤꯇꯤꯖꯟ ꯈꯨꯗꯤꯡꯃꯛꯁꯤꯅ ꯚꯥꯔꯠꯁꯤ ꯑꯄꯨꯟꯕ ꯚꯥꯔꯠ ꯑꯃ ꯑꯣꯏꯅ ꯃꯄꯥꯡꯒꯜ ꯚꯥꯔꯠ ꯑꯃ ꯑꯣꯏꯕꯗ ꯂꯧꯕ ꯌꯥꯕ ꯊꯧꯗꯥꯡꯗꯣ ꯂꯧꯒꯗꯕꯅꯤ ꯍꯥꯏꯕꯁꯦ ꯑꯩꯈꯣꯏ ꯍꯥꯟꯅꯒꯤ ꯆꯤꯐ ꯃꯤꯅꯤꯁꯇꯔ ꯑꯣꯏꯕꯤꯔꯝꯕ ꯑꯦꯟ ꯕꯤꯔꯦꯟꯒꯤ ꯈꯣꯜꯂꯥꯎꯅꯦꯕ꯫ ꯀꯌꯥꯗ ꯐꯖꯕ ꯈꯣꯜꯂꯥꯎꯅꯣ, ꯃꯥꯒꯤ ꯈꯣꯜꯂꯥꯎꯗꯣ ꯏꯁꯣꯔꯒꯤ ꯈꯣꯜꯂꯥꯎꯅꯦ ꯍꯥꯏꯕ ꯂꯧꯕ ꯌꯥꯏꯌꯦꯕꯀꯣ꯫ ꯑꯗꯨꯕꯨ ꯈꯣꯜꯂꯥꯎꯗꯨꯒꯤ ꯃꯇꯨꯡ ꯏꯟꯅ ꯑꯩꯅ ꯑꯃꯨꯛ ꯍꯥꯏꯖꯕ ꯃꯇꯝꯗꯗꯤ ꯃꯅꯤꯄꯨꯔꯗꯗꯤ ꯀꯃꯥꯏꯅ ꯇꯧꯔꯒꯦ? ꯃꯅꯤꯄꯨꯔꯗꯗꯤ ꯃꯅꯤꯄꯨꯔꯗ ꯂꯩꯔꯤꯕ ꯃꯅꯤꯄꯨꯔꯒꯤ ꯑꯄꯨꯟꯕ ꯃꯅꯤꯄꯨꯔꯒꯤ ꯁꯛꯇꯝ ꯀꯥꯏꯗꯅꯕ, ꯃꯅꯤꯄꯨꯔꯗ ꯂꯩꯔꯤꯕ ꯀꯥꯡꯂꯨꯞ ꯐꯨꯔꯨꯞ ꯅꯨꯡꯁꯤ ꯆꯥꯟꯅꯅ ꯂꯩꯃꯤꯟꯅꯅꯕ ꯑꯃꯠꯇ ꯑꯣꯏꯕꯒꯤ ꯆꯦꯠꯅ ꯄꯨꯟꯅꯕ ꯂꯤꯄꯨꯜ ꯑꯗꯨꯗꯤ ꯀꯅꯥꯅ ꯍꯧꯖꯤꯛ ꯉꯝꯃꯤꯒꯦ? ꯀꯅꯥꯅ ꯊꯧꯔꯥꯡ ꯉꯝꯃꯤꯒꯦꯕ? ꯃꯅꯤꯄꯨꯔꯒꯤ ꯃꯤꯌꯥꯝꯒꯤ ꯃꯤꯍꯨꯠ ꯑꯣꯏꯔꯤꯕ ꯃꯌꯥꯝ ꯄꯨꯝꯅꯃꯛ ꯍꯥꯏꯁꯤ ꯃꯅꯤꯄꯨꯔꯗ ꯑꯩꯈꯣꯏꯒꯤ ꯍꯧꯔꯛꯏꯕ ꯃꯅꯤꯄꯨꯔꯒꯤ ꯂꯥꯟ ꯑꯁꯤꯒꯤ ꯃꯇꯥꯡꯗ ꯂꯥꯟ ꯀꯜꯂꯕ ꯃꯇꯝꯗ ꯄꯣꯄꯨꯂꯔ ꯃꯤꯅꯤꯁꯇ꯭ꯔꯤ ꯑꯃ ꯂꯩꯗꯅ ꯂꯥꯟꯗꯨꯅ ꯉꯥꯛꯄꯤꯗꯅ ꯈꯣꯠꯄꯤꯗꯅ ꯇꯧꯗꯅ ꯃꯅꯤꯄꯨꯔ ꯂꯥꯟ ꯂꯣꯏꯁꯤꯟꯕ ꯉꯝꯗꯦ꯫ ꯂꯥꯟ ꯑꯗꯨꯒꯤ ꯃꯔꯛꯇ ꯃꯅꯤꯄꯨꯔꯒꯤ ꯆꯤꯐ ꯃꯤꯅꯤꯁꯇꯔ ꯑꯣꯏꯕꯤꯔꯝꯕ ꯑꯦꯟ ꯕꯤꯔꯦꯟ ꯑꯗꯨꯕꯨ ꯗꯤꯜꯂꯤꯒꯤ ꯂꯨꯆꯤꯡꯕꯁꯤꯡꯅ ꯀꯧꯔꯀꯥꯟꯗ ꯃꯁꯥꯅ ꯍꯥꯏꯗꯨꯅꯤ, "ꯑꯩꯕꯨ ꯅꯝꯗꯅ ꯆꯤꯐ ꯃꯤꯅꯤꯁꯇꯔ ꯐꯝꯗꯒꯤ ꯔꯤꯖꯥꯏꯟ ꯇꯧꯍꯜꯂꯀꯥꯟꯗ ꯃꯅꯤꯄꯨꯔꯗ PR ꯊꯝꯈꯤꯕꯅꯤ" ꯍꯥꯏꯌꯦꯕ꯫ ꯑꯗꯨꯗꯤ ꯌꯦꯡꯉꯨꯅꯦ, ꯄꯣꯄꯨꯂꯔ ꯃꯤꯅꯤꯁꯇ꯭ꯔꯤ ꯑꯃ ꯏꯆꯥꯎ ꯆꯥꯎꯅ ꯂꯩꯔꯤꯕ ꯃꯇꯝ ꯑꯗꯨꯗ, ꯂꯩꯔꯤꯕꯗꯨꯗ ꯑꯗꯨꯒꯤ ꯃꯅꯤꯄꯨꯔꯗꯁꯨ ꯑꯗꯨꯗ ꯂꯥꯟ ꯊꯣꯛꯏꯕ, ꯃꯤ ꯁꯤꯔꯕ, ꯃꯤ 260 ꯃꯊꯛꯇ ꯁꯤꯔꯕ ꯀꯣ꯫ ꯌꯦꯡꯉꯨꯅꯦ, ꯃꯤ ꯀꯌꯥ, ꯃꯤ ꯁꯤ ꯀꯌꯥ ꯃꯥꯡꯉꯤ, ꯃꯤ 34 ꯃꯥꯒꯤ ꯃꯊꯛꯇ ꯃꯥꯡꯊꯤꯕ ꯈꯪꯗ꯭ꯔꯤꯕ, ꯃꯤ 1500ꯒꯤ ꯃꯊꯛꯇ ꯑꯁꯣꯛꯄ ꯅꯪꯉꯤꯕ, ꯌꯨꯝ 10000 ꯑꯩꯈꯣꯏꯒꯤ ꯃꯩ ꯊꯥꯗꯅ ꯂꯩꯕꯗꯒꯤ ꯃꯤ 60000ꯒꯤ ꯃꯊꯛꯇ ꯑꯩꯈꯣꯏꯒꯤ ꯔꯤꯂꯤꯐ ꯀꯦꯝꯞ ꯇꯣꯉꯥꯟ ꯂꯩꯔꯝꯕ ꯑꯣꯏꯔꯤꯕ ꯁꯤꯅꯦꯕ꯫ ꯑꯗꯨꯒꯨꯝꯕ ꯂꯥꯟ ꯊꯣꯛꯏꯕ ꯃꯇꯝ ꯑꯗꯨꯗ ꯃꯅꯤꯄꯨꯔꯒꯤ ꯆꯤꯐ ꯃꯤꯅꯤꯁꯇꯔ ꯑꯣꯏꯕꯤꯔꯝꯕ ꯃꯤꯗꯣ ꯑꯥꯔ ꯀꯧꯔꯀꯥꯟꯗ ꯑꯗꯨꯒꯤ ꯔꯤꯖꯥꯏꯟ ꯇꯧꯍꯜꯂꯦꯅ ꯍꯥꯏꯔꯤꯅꯦꯕ꯫ ꯑꯗꯨꯅꯗꯤ ꯀꯃꯥꯏꯅ ꯇꯧꯅ ꯃꯌꯥꯝ ꯑꯗꯨꯒꯤ ꯃꯇꯨꯡ ꯇꯥꯔꯛꯄ ꯃꯇꯝꯗ BJPꯒꯤ ꯂꯩꯍꯧꯔꯤꯕ MLA, BJP ꯁꯧꯒꯠꯂ ꯂꯩꯔꯤꯕ MLA, ꯃꯣꯏꯒꯤ ꯃꯦꯖꯣꯔꯤꯇꯤ ꯂꯩꯔꯤꯕ MLA ꯃꯌꯥꯝꯁꯤꯡ ꯑꯗꯨꯅꯅꯦ, ꯃꯣꯏꯗꯨꯅ ꯃꯣꯏꯅ ꯑꯦꯁꯦꯝꯕ꯭ꯂꯤꯁꯤ ꯑꯩꯈꯣꯏ ꯗꯤꯖꯣꯜꯚ ꯇꯧꯕ ꯊꯝꯕ ꯅꯠꯇꯦ, ꯂꯩꯔꯦꯅꯀꯣ, ꯏꯟꯗꯤꯄꯦꯟꯗꯦꯟ ꯁꯁꯄꯦꯟꯁꯟ ꯇꯧ ꯂꯩꯕꯅꯤ꯫ ꯑꯗꯨꯒ ꯑꯅꯧꯕ ꯂꯩꯉꯥꯛ ꯑꯃ ꯁꯦꯝꯕ ꯍꯥꯏꯕꯁꯤꯗꯤ BJPꯒꯤ ꯃꯣꯏꯅ ꯆꯨꯡꯁꯤꯟꯅꯔꯀꯥꯟꯗ ꯁꯨꯝ ꯏꯔꯥꯏ ꯂꯥꯏꯅ ꯉꯝꯃꯦꯕ꯫ ꯑꯗꯨ ꯐꯥꯎꯗ ꯍꯧꯖꯤꯛ ꯐꯥꯎꯗ ꯑꯩꯈꯣꯏꯒꯤ ꯂꯩꯉꯥꯛ ꯑꯃ ꯁꯦꯝꯕ ꯉꯝꯗ PRꯒꯤ ꯃꯈꯥꯗ ꯑꯩꯈꯣꯏꯅ ꯂꯩꯔꯤꯅꯦꯕ꯫ ꯑꯗꯨꯅꯗꯤ ꯑꯄꯨꯟꯕ ꯚꯥꯔꯠ ꯑꯃ ꯑꯣꯏꯅꯕ ꯑꯩꯈꯣꯏ ꯃꯁꯦꯜ ꯑꯃꯠꯇ ꯄꯨꯟꯁꯤꯟꯅꯒꯗꯕꯅꯤ, ꯑꯩꯈꯣꯏ ꯊꯧꯗꯥꯡ ꯂꯧꯒꯗꯕꯅꯤ ꯍꯥꯏꯕꯗꯣ ꯃꯅꯤꯄꯨꯔꯒꯤ ꯑꯣꯏꯅꯗꯤ, ꯃꯅꯤꯄꯨꯔꯒꯤ ꯑꯣꯏꯔꯤꯕ ꯃꯤꯌꯥꯝꯒꯤ ꯃꯤꯍꯨꯠ ꯑꯣꯏꯕ, ꯂꯣ ꯃꯦꯀꯔ ꯑꯣꯏꯔꯤꯕ ꯃꯌꯥꯝ ꯄꯨꯝꯅꯃꯛ, BJP ꯑꯃꯁꯨꯡ ꯃꯥꯕꯨ ꯁꯧꯒꯠꯂꯤꯕ ꯑꯩꯈꯣꯏ ꯃꯌꯥꯝꯗꯣ ꯑꯗꯨꯅꯐꯥꯎ ꯂꯧꯕ ꯉꯝꯗ꯭ꯔꯦꯕ꯫ ꯑꯗꯨꯅꯗꯤ ꯉꯁꯥꯏꯒꯤ ꯑꯩꯈꯣꯏꯒꯤ ꯑꯦꯟ ꯕꯤꯔꯦꯟꯅ ꯍꯥꯏꯗꯣꯛꯈꯤꯕ ꯋꯥꯗꯣ, ꯑꯩꯈꯣꯏꯒꯤ ꯑꯁꯦꯡꯕ ꯑꯆꯨꯝꯕ ꯋꯥꯗꯤ ꯑꯗꯨꯝ ꯉꯥꯡꯖꯕ, ꯑꯁꯦꯡꯕ ꯑꯆꯨꯝꯕ ꯋꯥꯗꯣ ꯃꯔꯩꯕꯥꯛ ꯃꯅꯤꯄꯨꯔꯁꯤꯗꯤ ꯑꯩꯈꯣꯏꯅ ꯑꯦꯄ꯭ꯂꯥꯏ ꯇꯧꯔꯒꯅ ꯃꯗꯨ ꯉꯝꯗ꯭ꯔꯦ꯫ ꯑꯗꯨ ꯂꯨꯆꯤꯡꯕ ꯀꯃꯥꯏꯅ ꯑꯣꯏꯔꯤ ꯍꯥꯏꯕꯗꯣ, ꯂꯨꯆꯤꯡꯕ ꯍꯥꯏꯕꯗꯨꯅ ꯃꯤ ꯃꯌꯥꯝꯗꯣ ꯑꯩꯈꯣꯏꯒꯤ ꯃꯥꯒꯤ ꯐꯖꯕ ꯋꯥꯈꯜꯂꯣꯟ, ꯅꯨꯡꯁꯤꯕ, ꯅꯦꯁꯅꯦꯂꯤꯖꯝ, ꯗꯦꯗꯤꯀꯦꯇꯦꯠ, ꯁꯤꯟꯁꯤꯌꯔꯤꯇꯤ ꯃꯌꯥꯝꯅ ꯌꯣꯝꯃꯒ ꯃꯥꯅ ꯄꯨꯕ ꯉꯝꯃꯤꯕ꯭ꯔꯥ? ꯀꯔꯤꯒꯤꯗꯃꯛꯇ ꯑꯩꯈꯣꯏꯒꯤ ꯃꯌꯥꯝꯗꯨ ꯄꯨꯕ ꯉꯝꯗꯕꯅꯣ? ꯑꯆꯨꯝꯕꯅ, ꯑꯁꯦꯡꯕꯅ ꯍꯥꯏꯕꯁꯦ ꯑꯩꯈꯣꯏꯒꯤ ꯑꯦꯟ ꯕꯤꯔꯦꯟ ꯃꯁꯥꯃꯛꯇ ꯍꯪꯖꯐꯝ ꯊꯣꯛꯑꯦꯕꯀꯣ꯫ ꯑꯗꯨꯅ ꯃꯥꯅ ꯍꯥꯏꯗꯣꯛꯈꯤꯕ ꯋꯥꯐꯝ ꯑꯗꯣ ꯊꯕꯛ ꯑꯣꯏꯅ ꯄꯥꯡꯊꯣꯛꯅꯕ ꯍꯣꯠꯅꯕ ꯆꯨꯝꯃꯤ꯫ ꯑꯗꯨꯒ ꯄꯪꯍꯥꯏ ꯍꯥꯏꯕ ꯅꯠꯇꯦꯀꯣ, ꯑꯩꯈꯣꯏ ꯐꯪꯁꯟ ꯑꯃꯗ, ꯀꯔꯤꯒꯨꯝꯕ ꯑꯃꯗ ꯑꯩꯈꯣꯏꯒꯤ ꯑꯩ ꯋꯥ ꯉꯥꯡꯗꯕ ꯌꯥꯗꯦꯅ ꯉꯥꯡꯉꯀꯥꯟꯗ ꯐꯖꯕ ꯋꯥ ꯉꯥꯡꯊꯣꯛꯄꯗꯤ ꯌꯥꯝ ꯂꯥꯏꯌꯦꯕ꯫ ꯐꯖꯕ ꯋꯥ ꯉꯥꯡꯕꯗꯨꯒꯤ ꯃꯇꯨꯡ ꯇꯥꯅ ꯊꯕꯛ ꯑꯣꯏꯅ ꯄꯥꯡꯊꯣꯛꯄꯗꯨꯅꯦꯕ꯫ ꯑꯗꯨꯅ ꯉꯁꯤꯗꯤ ꯃꯅꯤꯄꯨꯔꯗ ꯌꯦꯡꯕꯤꯌꯨ, ꯅꯥꯒꯥꯒꯤ ꯂꯝꯅꯤ, ꯑꯗꯒꯤ ꯑꯩꯈꯣꯏꯒꯤ ꯑꯗꯨꯒꯤ ꯀꯩꯅꯣꯒꯤ ꯀꯨꯀꯤꯒꯤ ꯂꯝꯅꯤ, ꯑꯗꯨꯒꯤ ꯂꯝꯅꯤ ꯍꯥꯏꯅ ꯂꯣꯏ ꯂꯩꯔꯦꯅꯦ ꯁꯦ꯫ ꯑꯩꯒꯤ ꯂꯝꯗ ꯐꯥꯎꯗꯅ ꯑꯗꯨ ꯇꯧꯕ ꯌꯥꯔꯣꯏ, ꯑꯗꯨ ꯇꯧꯕ ꯌꯥꯔꯣꯏ ꯈꯣꯠꯂꯣꯏ ꯍꯥꯏꯁꯦ ꯃꯣꯏꯒꯤ ꯂꯩꯉꯥꯛꯀꯤ ꯃꯤꯌꯥꯝꯒꯤ ꯃꯤꯍꯨꯠ ꯂꯩꯔꯤꯕ ꯃꯌꯥꯝꯁꯤꯒꯤ ꯃꯃꯥꯡꯗ ꯉꯥꯡꯉꯛꯄ ꯉꯥꯛꯇꯅꯦꯕ꯫ ꯑꯗꯨꯅꯗꯤ ꯁꯤꯗ ꯏꯟꯗꯤꯌꯥ ꯒꯚꯔꯟꯃꯦꯟꯠꯅ ꯌꯦꯡꯉꯤꯗꯤ ꯀꯔꯤꯒꯤꯅꯣ? ꯏꯟꯗꯤꯌꯥ ꯒꯚꯔꯟꯃꯦꯟꯠꯅ ꯃꯅꯤꯄꯨꯔꯒꯤ ꯄ꯭ꯔꯤ ꯍꯤꯁꯇ꯭ꯔꯤ ꯈꯪꯉꯤꯅꯤ, ꯃꯅꯤꯄꯨꯔ ꯖꯣꯒ꯭ꯔꯥꯐꯤꯀꯦꯜꯒꯤ ꯑꯣꯏꯔꯤꯕ ꯑꯇꯩ ꯂꯣꯏꯅ ꯈꯪꯉꯤꯅꯤ꯫ ꯑꯗ ꯃꯅꯤꯄꯨꯔ ꯊꯨꯒꯥꯏꯅꯕ ꯍꯣꯠꯅꯔꯤꯁꯦ ꯀꯅꯥꯅ ꯍꯣꯠꯅꯔꯤꯅꯣ ꯍꯥꯏꯕꯁꯤ ꯏꯟꯗꯤꯌꯥ ꯒꯚꯔꯟꯃꯦꯟꯠꯅ ꯈꯪꯅ ꯈꯪꯅ ꯉꯁꯤ ꯐꯥꯎꯕ ꯄ꯭ꯔꯣꯛꯁꯤ ꯋꯥꯔ ꯁꯥꯟꯅꯕꯒꯤ ꯐꯤꯕꯝꯗ ꯂꯩꯔꯒꯅ ꯂꯥꯟ ꯂꯣꯏꯁꯤꯟꯗꯨꯅ ꯂꯩꯔꯤ꯫ ꯀꯅꯥꯒꯤ ꯃꯃꯥꯡꯗ? BJPꯒꯤ ꯑꯣꯏꯔꯤꯕ ꯑꯩꯈꯣꯏꯒꯤ MLAꯁꯤꯡ ꯃꯌꯥꯝ ꯂꯣꯏꯅ ꯂꯩꯔꯤꯕ ꯃꯌꯥꯝ ꯃꯃꯥꯡꯁꯤꯗꯅꯤ꯫ ꯑꯗꯨꯅ ꯃꯣꯏꯅ ꯁꯦꯟꯇꯔꯒꯤ ꯂꯨꯆꯤꯡꯕꯁꯤꯡꯅ ꯌꯦꯡꯉꯤꯕ ꯃꯤꯠꯌꯦꯡ ꯑꯗꯨ ꯀꯔꯤꯅꯣ? ꯚꯥꯔꯠ ꯁꯔꯀꯥꯔ ꯔꯣꯜ ꯀꯔꯤꯅꯣ ꯍꯥꯏꯕꯗꯨ ꯉꯁꯤꯐꯥꯎ ꯃꯣꯏꯅ ꯆꯨꯝꯊꯣꯛꯄ ꯉꯝꯗꯦꯕ꯫ ꯑꯗꯨꯅ ꯚꯥꯔꯠꯀꯤ ꯑꯣꯏꯕ ꯄꯥꯡꯊꯣꯛꯄꯗꯤ ꯑꯩꯈꯣꯏꯒꯤ ꯏꯃꯥ ꯂꯩꯕꯥꯛ ꯚꯥꯔꯠꯅꯤ꯫ ꯚꯥꯔꯠꯀꯤ ꯅꯤꯡꯇꯝꯕ ꯅꯨꯃꯤꯠ ꯑꯩꯈꯣꯏ ꯊꯋꯥꯏ ꯃꯃꯥꯡ ꯊꯪꯅ ꯑꯩꯈꯣꯏ ꯇꯧꯒꯗꯕꯅꯤ꯫ ꯑꯩ ꯑꯗꯒꯤ ꯑꯩꯈꯣꯏꯒꯤ ꯇꯤꯔꯪꯒ ꯀꯣ, ꯚꯥꯔꯠꯀꯤ ꯃꯆꯨ ꯑꯍꯨꯝ ꯐꯤꯔꯥꯜ ꯂꯣꯏ ꯊꯦꯠꯀꯗꯕꯅꯤ꯫ ꯑꯗꯩ ꯑꯩꯈꯣꯏꯒꯤ ꯃꯅꯤꯄꯨꯔꯒꯤꯁꯨ ꯑꯩꯈꯣꯏ ꯅꯤꯡꯇꯝꯕꯒꯤ ꯐꯤꯔꯥꯜ ꯂꯩꯔꯤꯗꯅꯀꯣ, ꯂꯣꯏꯅꯃꯛ ꯇꯧꯏ꯫ ꯃꯣꯏ ꯃꯣꯇꯣꯔ ꯕꯥꯏꯛ ꯂꯩꯔꯤ ꯆꯠꯂꯤ, ꯑꯃꯨꯛ ꯆꯠꯂꯤ ꯀꯣ꯫ ꯑꯆꯧꯕꯅ ꯑꯆꯧꯕꯒꯤ ꯑꯣꯏꯕ, ꯃꯆꯥꯅ ꯃꯆꯥꯅ ꯇꯣꯟꯅ ꯂꯩꯕꯒꯤ ꯐꯤꯕꯝꯗ ꯊꯝꯕꯒꯤ ꯃꯤꯠꯌꯦꯡ ꯑꯃ ꯂꯩꯔꯕ꯭ꯔꯥ ꯍꯥꯏꯕꯒꯤ ꯑꯃ ꯐꯥꯎꯏ꯫ ꯑꯩꯈꯣꯏ ꯃꯌꯥꯝ ꯐꯥꯎꯒꯨꯝ ꯇꯧꯋꯦꯕ꯫ ꯑꯗꯨꯅ ꯃꯁꯤ ꯀꯩꯗꯧꯏ? ꯑꯗꯨꯅ ꯍꯧꯖꯤꯛ ꯂꯨꯆꯤꯡꯕꯅꯤ ꯍꯥꯏꯗꯅ ꯂꯩꯕ, ꯂꯩꯉꯥꯛ ꯁꯥꯁꯟ ꯇꯧꯕꯤꯔꯝꯕ ꯂꯨꯆꯤꯡ ꯌꯥꯎꯅꯤ ꯂꯩꯔꯤꯕ ꯃꯌꯥꯝ ꯄꯨꯝꯅꯃꯛꯁꯤꯅ ꯍꯥꯏꯗꯣꯔꯛꯄ, ꯇꯧꯊꯣꯔꯛꯄ ꯊꯕꯛ ꯈꯨꯗꯤꯡꯃꯛꯇꯗꯤ ꯃꯆꯥ ꯃꯅꯥꯎ ꯑꯣꯏꯔꯤꯕ ꯇꯨꯡꯒꯤ ꯃꯤꯔꯣꯟꯁꯤꯡꯗ ꯇꯝꯍꯧꯅꯕ, ꯃꯣꯏꯕꯨ ꯃꯣꯏꯒꯤ ꯋꯥꯗꯣ ꯏꯁꯣꯔꯒꯤ ꯈꯣꯜꯂꯥꯎꯅꯦꯅ ꯑꯩꯈꯣꯏꯒꯤ ꯂꯧꯅꯕ ꯍꯣꯠꯅꯁꯤ꯫ ꯑꯗꯨ ꯅꯠꯇꯅ ꯑꯩꯈꯣꯏꯒꯤ ꯆꯥꯟꯕꯤꯅꯕ, ꯑꯗꯒꯤ ꯑꯩꯈꯣꯏ ꯅꯨꯡꯁꯤꯕꯤꯅꯕ ꯍꯥꯏꯕ ꯔꯣꯝꯗ, ꯃꯄꯨꯅ ꯆꯥꯟꯕꯤꯕ ꯔꯣꯝꯗ ꯇꯧꯔꯕ꯭ꯔꯥ, ꯆꯠꯂꯕ꯭ꯔꯥ ꯍꯥꯏꯕꯗꯨꯒꯤ ꯋꯥꯈꯜꯂꯣꯟꯗꯨꯗꯤ ꯃꯅꯤꯄꯨꯔ ꯃꯤꯌꯥꯝꯗꯗꯤ ꯑꯩꯈꯣꯏꯅ ꯐꯥꯎꯍꯟꯕ ꯐꯩ꯫ ꯑꯗꯨꯅ ꯍꯧꯖꯤꯛ ꯂꯨꯆꯤꯡꯕꯅꯤ, ꯃꯔꯩꯕꯥꯛ ꯅꯨꯡꯁꯤꯕꯅꯤ, ꯑꯗꯨꯅꯦꯅ ꯂꯩꯔꯤꯕꯁꯦ ꯅꯈꯣꯏ ꯀꯅꯥꯅꯣ, ꯅꯁꯛꯁꯨ ꯈꯪꯉꯤ, ꯅꯃꯤꯡꯗꯨꯁꯨ ꯈꯪꯉꯤ ꯍꯥꯏꯅ ꯃꯤꯌꯥꯝꯅ ꯈꯪꯕ ꯍꯧꯔꯛꯑꯕꯅꯦꯕ꯫ ꯑꯗꯨꯅꯗꯤ ꯌꯦꯡꯉꯨ, ꯃꯊꯪꯒꯤ ꯂꯥꯛꯀꯗꯕ ꯑꯩꯈꯣꯏꯒꯤ ꯑꯦꯁꯦꯝꯕ꯭ꯂꯤ ꯏꯂꯦꯛꯁꯟꯗ ꯑꯣꯏꯕ ꯃꯇꯝ ꯑꯃꯗꯗꯤ ꯚꯣꯇꯔ ꯑꯣꯏꯔꯤꯕ ꯃꯤꯌꯥꯝꯁꯤꯅꯁꯨ ꯋꯥꯈꯜ ꯈꯜꯂꯛꯑꯅꯤꯀꯣ, ꯑꯣ, ꯑꯩꯈꯣꯏꯕꯨ ꯆꯍꯤ 2.5 ꯐꯅꯦꯛ ꯆꯠ ꯅꯠꯇ꯭ꯔꯅ, ꯑꯣꯄꯟ ꯖꯦꯜ ꯑꯃꯗ ꯊꯝꯖꯤꯜꯂꯒ ꯑꯩꯈꯣꯏꯅ ꯂꯩꯔꯤꯕ ꯐ꯭ꯔꯤꯗꯝ ꯑꯣꯐ ꯑꯩꯈꯣꯏꯒꯤ ꯁꯤꯗꯒꯤ ꯔꯥꯏꯠ, ꯑꯗꯒꯤ ꯐꯟꯗꯥꯃꯦꯟꯇꯦꯜ ꯔꯥꯏꯠ ꯐꯪꯍꯟꯗꯗꯅ ꯃꯅꯤꯡ ꯇꯝꯅ ꯆꯠꯄ ꯐꯥꯎꯕ ꯐꯪꯗꯅ ꯂꯩꯔꯛꯄ ꯃꯌꯥꯝ ꯄꯨꯝꯅꯃꯛ ꯅꯠꯇ꯭ꯔꯅ ꯁꯤ ꯀꯅꯥꯅ ꯑꯣꯏꯍꯜꯂꯤ? ꯅꯈꯣꯏ ꯂꯩꯅ ꯂꯩꯅ, ꯅꯈꯣꯏꯒꯤ ꯃꯤꯌꯥꯝꯒꯤ ꯃꯤꯍꯨꯠ ꯂꯩꯅ ꯂꯩꯅ ꯅꯣꯏꯅ ꯇꯧꯕ ꯅꯠꯇ꯭ꯔꯥ ꯍꯥꯏꯕꯗꯨꯒꯤ ꯑꯗꯨꯒꯤ ꯇꯁꯦꯡꯕ ꯃꯣꯏꯒꯤ ꯑꯗꯨꯒꯤ ꯑꯃꯗꯤ ꯆꯞ ꯆꯥꯕ ꯑꯗꯨꯒꯤ ꯐꯣꯜ ꯑꯗꯨ ꯐꯪꯅꯕ ꯍꯣꯠꯅꯔꯛꯀꯅꯤ ꯍꯥꯏꯕ ꯍꯥꯏꯕꯁꯤ ꯈꯪꯕꯤꯌꯨ꯫ ꯃꯤꯌꯥꯝ ꯂꯩꯇ꯭ꯔꯒ ꯂꯩꯕꯥꯛ ꯑꯃ ꯂꯩꯕ ꯌꯥꯔꯣꯏ꯫ ꯃꯤꯌꯥꯝ ꯂꯩꯕꯒꯤꯗꯃꯛꯇ ꯂꯩꯕꯥꯛ ꯑꯣꯏꯔꯕꯅꯤ꯫ ꯑꯗꯨꯒ ꯂꯩꯕꯥꯛꯇꯨ ꯂꯩꯔꯤꯕ ꯃꯤꯌꯥꯝꯗꯨꯕꯨꯅꯦ ꯑꯩꯈꯣꯏꯒꯤ ꯄꯨꯔꯥ ꯆꯤ ꯊꯨꯡꯍꯟꯗꯅ, ꯃꯅꯤꯡ ꯇꯝꯃꯒ ꯍꯥꯠꯇꯅ, ꯃꯥꯡꯍꯟꯗꯅ ꯂꯩꯔꯣ ꯑꯣꯏꯇꯥꯔꯒꯗꯤ, ꯑꯗꯨ ꯃꯤꯌꯥꯝꯒ ꯑꯃꯁꯨꯡ ꯂꯩꯉꯥꯛꯂꯣꯏ ꯑꯣꯏꯗꯣꯔꯤꯕ, ꯑꯗꯒꯤ ꯃꯤꯌꯥꯝꯒꯤ ꯃꯔꯛꯇꯅ ꯅꯣꯡꯃ ꯅꯣꯡꯃꯒꯤ ꯒꯜꯐ ꯑꯣꯐ ꯗꯤꯐꯔꯦꯟꯁ, ꯑꯔꯥꯞꯄ ꯃꯔꯤ ꯂꯩꯅꯔꯛꯀꯅꯤ꯫ ꯑꯗꯨꯅ ꯃꯤꯌꯥꯝꯅ ꯌꯥꯗ꯭ꯔꯒꯗꯤ ꯀꯅꯥꯃꯠꯇꯅ ꯑꯩꯈꯣꯏꯒꯤ ꯂꯨꯆꯤꯡꯕ ꯁꯥꯕ ꯍꯤꯡꯕ ꯉꯝꯃꯣꯏ ꯍꯥꯏꯕꯁꯦ ꯑꯩꯈꯣꯏ ꯈꯪꯕꯤꯌꯨ꯫ ꯑꯗꯨꯅꯤ꯫ ꯑꯗꯣ ꯉꯔꯥꯡ ꯇꯤꯔꯪꯒꯥ, ꯍꯔ ꯘꯔ ꯇꯤꯔꯪꯒꯥꯒꯤ ꯃꯌꯥꯝꯗ ꯄꯥꯏꯗꯅ, ꯚꯥꯔꯠꯀꯤ ꯃꯆꯨ ꯑꯍꯨꯝ ꯄꯥꯏꯗꯅ ꯐꯤꯔꯥꯟꯅ ꯇꯧꯕꯗꯨ ꯅꯨꯡꯁꯤ, ꯇꯧꯐꯝ ꯊꯣꯛꯏ꯫ ꯏꯔꯩꯕꯥꯛ ꯚꯥꯔꯠꯅꯤ꯫ ꯑꯗ ꯏꯔꯩꯕꯥꯛ ꯚꯥꯔꯠꯀꯤ ꯑꯄꯨꯟꯕ ꯚꯥꯔꯠ ꯀꯥꯏꯗꯅꯕ ꯑꯩꯈꯣꯏ ꯍꯣꯠꯅꯒꯗꯕꯅꯤ꯫ ꯑꯗꯨꯅ ꯚꯥꯔꯠꯀꯤ ꯃꯅꯨꯡꯗ ꯇꯤꯜꯂꯤꯕ, ꯂꯩꯔꯤꯕ ꯁ꯭ꯇꯦꯠ ꯑꯃ ꯑꯣꯏꯔꯤꯕ ꯃꯅꯤꯄꯨꯔꯒꯤ ꯑꯄꯨꯟꯕ ꯁꯛꯇꯝ ꯊꯨꯒꯥꯏꯅꯕ, ꯁꯤꯅ ꯑꯩꯒꯤ ꯂꯝꯅꯤ, ꯁꯤꯅ ꯃꯥꯒꯤ ꯂꯝꯅꯤ, ꯁꯤ ꯑꯗꯨꯝ ꯇꯧꯅꯤ ꯍꯥꯏꯅ ꯆꯍꯤ 2.5 ꯐꯥꯎ ꯂꯥꯟ ꯊꯣꯛꯄ ꯃꯇꯝꯗ ꯚꯥꯔꯠꯀꯤ ꯂꯩꯉꯥꯛꯅ, ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯔꯝ ꯂꯩꯕꯥꯛ ꯐꯣꯔꯦꯟ ꯀꯟꯇ꯭ꯔꯤꯒ ꯀꯣꯏꯔꯒ ꯋꯥꯔꯤ ꯁꯥꯗꯅ ꯈꯣꯠꯇꯅ ꯚꯥꯔꯠꯀꯤꯗꯃꯛꯇ ꯉꯝꯃꯒ, ꯚꯥꯔꯠꯀꯤ ꯃꯅꯨꯡꯗ ꯂꯩꯔꯤꯕ ꯃꯅꯤꯄꯨꯔꯒꯤ ꯂꯥꯟ ꯐꯥꯎ ꯂꯣꯏꯁꯤꯟꯅꯕ ꯉꯝꯗꯅꯕ ꯍꯣꯠꯅꯕꯤꯗꯕ ꯀꯩ ꯂꯩꯒꯦ? ꯃꯄꯤ ꯃꯄꯥ ꯂꯩꯕ꯭ꯔꯥ? ꯏꯄꯥ ꯂꯩꯔꯤ, ꯏꯃꯥ ꯂꯩꯔꯤ, ꯍꯥꯏꯗꯅ ꯂꯥꯛꯄꯤꯗꯅ ꯃꯆꯥꯒꯤ ꯌꯦꯡꯁꯤꯟꯗꯕꯗꯣ, ꯑꯗꯨꯗꯤ ꯑꯩꯈꯣꯏꯒꯤ ꯑꯦꯟ ꯕꯤꯔꯦꯟ ꯃꯁꯥꯃꯛꯀꯤ ꯃꯊꯨꯝ ꯑꯣꯏꯅ ꯀꯥꯞꯄꯝꯒꯅꯤ, ꯃꯄꯤꯒ ꯇꯥꯔꯒ ꯃꯊꯛ ꯈꯨꯇꯨꯝꯒ ꯁꯨꯔꯝꯒꯅꯤ ꯍꯥꯏꯅ ꯈꯜꯂꯤ꯫ ꯈꯟꯕꯅꯤꯀꯣ ꯑꯩ ꯍꯥꯏꯁꯦ꯫ ꯑꯗꯨ ꯀꯔꯤꯒꯤ ꯌꯦꯡꯕꯤꯗꯅꯣ? ꯚꯥꯔꯠꯀꯤ ꯂꯩꯉꯥꯛꯀꯤ ꯃꯤꯠꯌꯦꯡꯁꯦ ꯀꯔꯤꯅꯣ ꯍꯥꯏꯕꯗꯨ ꯑꯃꯨꯛꯇ ꯌꯦꯡꯕꯤꯌꯨ꯫ ꯑꯄꯨꯟꯕ ꯚꯥꯔꯠꯀꯤꯗꯤ ꯉꯔꯥꯡ ꯂꯧꯔꯤꯕ ꯊꯧꯗꯥꯡꯗꯣ ꯃꯌꯥꯝ ꯄꯨꯝꯅꯃꯛ ꯉꯁꯤꯁꯨ ꯂꯩꯁꯨ ꯀꯠꯇꯅ ꯑꯩꯈꯣꯏ ꯂꯧꯔꯤꯕꯅꯤ꯫ ꯚꯥꯔꯠꯀꯤ ꯀꯔꯦꯟꯁꯤ ꯄꯩꯁꯥ ꯆꯠꯇꯅ ꯏꯟꯗꯤꯌꯥꯟ ꯀꯟꯁꯇꯤꯇ꯭ꯌꯨꯁꯟꯒꯤ ꯃꯈꯥꯗ ꯑꯩꯈꯣꯏ ꯇꯧꯗꯅ ꯂꯩꯔꯤꯕ ꯑꯃꯅꯦꯕ꯫ ꯑꯗꯨ ꯑꯣꯏꯔꯒꯁꯨ ꯑꯗꯨꯒꯨꯝꯕ ꯃꯅꯤꯄꯨꯔꯗ ꯃꯣꯏꯅ ꯌꯦꯡꯕꯤꯔꯤꯕ ꯃꯤꯠꯌꯦꯡꯁꯦ ꯀꯔꯤꯅꯣ ꯍꯥꯏꯕꯗꯨꯒꯤ ꯋꯥꯍꯪꯗꯨꯗꯤ ꯅꯣꯡꯃ ꯅꯣꯡꯃꯒꯤ ꯍꯦꯟꯒꯠꯂꯛꯏ, ꯅꯣꯡꯃ ꯅꯣꯡꯃꯒꯤ ꯄꯦꯟꯗꯕ ꯍꯦꯟꯒꯠꯂꯛꯏ ꯍꯥꯏꯕꯁꯦ ꯍꯥꯟꯅꯒꯤ ꯆꯤꯐ ꯃꯤꯅꯤꯁꯇꯔ ꯑꯣꯏꯕꯤꯔꯤꯕ ꯃꯇꯤꯛ ꯆꯥꯔꯕ ꯑꯩꯈꯣꯏ ꯍꯤꯃꯥꯂꯣꯏ ꯆꯤꯡꯖꯥꯎꯒꯨꯝꯅ ꯋꯥꯈꯜ ꯋꯥꯡꯉꯕꯀꯣ, ꯅꯨꯡꯗꯣꯟ ꯐꯅ ꯋꯥꯈꯜ ꯋꯥꯡꯉꯕ, ꯑꯩꯈꯣꯏ ꯃꯒꯨꯟꯅ ꯄꯤꯛ ꯊꯟꯅ ꯌꯣꯝꯗꯅ ꯂꯩꯔꯕ ꯃꯔꯩꯕꯥꯛ ꯅꯨꯡꯁꯤꯕꯅ ꯌꯣꯝꯁꯤꯜꯂꯕ ꯑꯗꯨꯒꯨꯝꯕ ꯑꯩꯈꯣꯏꯒꯤ ꯑꯦꯟ ꯕꯤꯔꯦꯟ, ꯑꯗꯒꯤ ꯑꯩꯈꯣꯏꯒꯤ MLAꯁꯤꯡ ꯃꯌꯥꯝ ꯄꯨꯝꯅꯃꯛ ꯈꯪꯕꯤꯌꯨ ꯍꯥꯏꯕꯁꯤ ꯑꯩ ꯊꯝꯖꯒꯦ꯫ ꯍꯣꯏ꯫ ꯊꯥꯒꯠꯆꯔꯤ ꯑꯣꯖꯥ꯫ ꯑꯗꯨꯒ ꯃꯅꯤꯄꯨꯔꯗ ꯀꯨꯀꯤ ꯀꯝꯗꯧꯅ ꯆꯪꯉꯛꯈꯤꯕꯒꯦ ꯍꯥꯏꯕ ꯄꯨꯋꯥꯔꯤꯗ ꯃꯌꯦꯛ ꯁꯦꯡꯅ ꯌꯥꯎꯔꯒ ꯂꯩꯕ ꯋꯥꯐꯝꯅꯤ꯫ ꯀꯨꯀꯤꯁꯤꯡꯗꯤ ꯏꯪ ꯁꯣꯛ 1826ꯇ ꯕ꯭ꯔꯤꯇꯤꯁ ꯑꯃꯗꯤ ꯃ꯭ꯌꯥꯟꯃꯥꯔ ꯑꯅꯤꯒꯤ ꯃꯔꯛꯇ ꯇꯧꯅꯈꯤꯕ ꯇ꯭ꯔꯤꯇꯤ ꯑꯣꯐ ꯌꯥꯟꯗꯥꯕꯣ ꯃꯇꯨꯡꯗ ꯃꯅꯤꯄꯨꯔꯗ ꯆꯪꯂꯛꯈꯤꯕꯅꯤ꯫ ꯃꯅꯤꯄꯨꯔꯗ ꯀꯨꯀꯤ ꯏꯟꯗꯤꯖꯤꯅꯁ, ꯀꯨꯀꯤ ꯑꯦꯟꯁꯦꯁꯇ꯭ꯔꯦꯜ ꯂꯦꯟ ꯂꯩꯇꯦ ꯍꯥꯏꯅ NSCN-IMꯒꯤ ꯑꯩꯈꯣꯏꯒꯤ GPRNꯒꯤ ꯀꯂꯦꯛꯇꯤꯚ ꯂꯤꯗꯔꯁꯤꯞꯀꯤ ꯃꯦꯝꯕꯔ ꯀꯔꯥꯏꯕꯣ ꯆꯋꯥꯡꯅ ꯐꯣꯡꯗꯣꯛꯈ꯭ꯔꯦ꯫ ꯑꯣꯖꯥ, ꯋꯥꯐꯝ ꯑꯁꯤꯒ ꯃꯔꯤ ꯂꯩꯅꯅ ꯃꯃꯥꯡꯗꯁꯨ ꯑꯩꯈꯣꯏꯒꯤ ꯀꯨꯀꯤꯁꯤꯡꯅ ꯇꯧꯕ ꯅꯨꯡꯉꯥꯏꯇꯕ ꯊꯕꯛ ꯊꯧꯔꯝ ꯀꯌꯥ ꯑꯃꯁꯨ ꯂꯩꯈ꯭ꯔꯦ ꯍꯥꯏꯕ ꯇꯥꯔꯦ꯫ ꯑꯩꯈꯣꯏꯒꯤ ꯂꯝꯁꯤꯡꯁꯦ, ꯑꯩꯈꯣꯏꯒꯤ ꯅꯥꯒꯥꯒꯤ ꯂꯝꯗꯕꯨ ꯑꯣꯏꯔꯣ, ꯑꯩꯈꯣꯏꯒꯤ ꯂꯝꯅ ꯍꯦꯛ ꯍꯥꯏꯖꯤꯟꯕ, ꯑꯗꯨꯒ ꯇꯣꯉꯥꯟ ꯇꯣꯉꯥꯟꯕ ꯔꯣꯗꯅꯆꯤꯡꯕ ꯀꯌꯥꯗꯁꯨ ꯃꯃꯤꯡ ꯇꯣꯉꯥꯟ ꯇꯣꯉꯥꯟꯕ ꯃꯃꯤꯡ ꯄꯤꯁꯟꯗꯨꯅ ꯊꯣꯟꯖꯤꯟꯅꯕ ꯍꯣꯠꯅꯕ ꯀꯌꯥꯁꯨ ꯂꯩꯈ꯭ꯔꯦ꯫ ꯑꯗꯨꯒ ꯍꯧꯖꯤꯛ NSCN-IMꯅ ꯐꯣꯡꯗꯣꯛꯄꯤꯔꯛꯂꯤꯕ ꯋꯥꯐꯝꯁꯤꯗꯁꯨ ꯑꯣꯖꯥ, ꯀꯔꯤ ꯋꯥꯐꯝ ꯊꯝꯕꯤꯅꯤꯡꯕ? ꯑꯣ, ꯆꯨꯝꯃꯤ, ꯑꯩꯈꯣꯏ NSCN-IM ꯀꯣ꯫ ꯍꯣꯏ꯫ ꯉꯔꯥꯡꯁꯨ ꯑꯩꯈꯣꯏꯒꯤ ꯃꯣꯏꯒꯤ ꯅꯥꯒꯥ ꯏꯟꯗꯤꯄꯦꯟꯗꯦꯟꯁ ꯗꯦꯅ ꯄꯥꯡꯊꯣꯛꯏ꯫ ꯑꯗꯣ ꯃꯅꯤꯄꯨꯔꯒꯤꯁꯨ ꯑꯩꯈꯣꯏ ꯉꯔꯥꯡ ꯑꯩꯈꯣꯏ ꯏꯟꯗꯤꯄꯦꯟꯗꯦꯟꯁ ꯗꯦꯅꯦ ꯀꯥꯏꯅ ꯍꯥꯏꯅ ꯑꯩꯈꯣꯏ ꯑꯦꯡꯀꯔꯅ ꯍꯪꯕꯤꯗꯅ ꯈꯨꯝꯖꯈꯤꯕꯗꯣ꯫ ꯍꯣꯏ꯫ ꯑꯗꯣ ꯉꯔꯥꯡꯁꯨ ꯅꯥꯒꯥ ꯏꯟꯗꯤꯄꯦꯟꯗꯦꯟꯁ ꯗꯦꯅꯦꯅ ꯃꯣꯏ ꯄꯥꯡꯊꯣꯛꯇꯅ ꯃꯣꯏ ꯇꯧꯏ꯫ ꯑꯗꯣ ꯑꯩꯈꯣꯏꯒꯤ ꯃꯣꯏꯒꯤ ꯉꯔꯥꯡꯁꯦ ꯏꯟꯗꯤꯄꯦꯟꯗꯦꯟꯁ ꯗꯦ ꯇꯧꯕꯁꯤ, ꯅꯥꯒꯥꯒ ꯑꯩꯈꯣꯏꯒꯤ ꯀꯔꯝꯕ ꯑꯩꯈꯣꯏꯒꯤ ꯑꯦꯡꯒ꯭ꯂꯣ ꯏꯟꯗꯤꯌꯥ ꯑꯩꯈꯣꯏꯒꯤ ꯃꯅꯤꯄꯨꯔꯤ ꯋꯥꯔꯗꯣ ꯑꯗꯨꯃꯥꯏꯅ ꯑꯩꯈꯣꯏꯒꯤ ꯃꯣꯏ ꯁꯣꯛꯅꯈꯤꯕ ꯂꯩꯕ꯭ꯔꯥ? ꯃꯣꯏ ꯂꯣꯏꯅ ꯃꯣꯏꯒꯤ ꯏꯟꯇꯔꯦꯁ ꯂꯩꯖꯅ ꯇꯧꯔꯤꯅꯤꯀꯣ꯫ ꯑꯗꯨꯕꯨ ꯇꯧꯕꯒꯤꯗꯤ ꯉꯁꯥꯏ ꯑꯦꯡꯀꯔꯅ ꯍꯥꯏꯕꯤꯈꯤꯕꯗꯨꯅꯤ, ꯑꯩꯈꯣꯏꯒꯤ ꯃꯅꯤꯄꯨꯔꯁꯦ ꯑꯩꯈꯣꯏꯅ ꯄꯨꯟꯅ ꯍꯤꯡꯃꯤꯟꯅꯕ ꯑꯩꯈꯣꯏ ꯐꯨꯔꯨꯞ ꯀꯥꯡꯂꯨꯞꯁꯤ, ꯑꯩꯈꯣꯏꯒꯤ ꯏꯟꯗꯤꯖꯤꯅꯁ ꯄꯤꯄꯜ ꯃꯌꯥꯝꯁꯤꯡ ꯑꯁꯦ ꯄꯨꯝꯅꯃꯛꯁꯦ ꯑꯩꯈꯣꯏ ꯅꯨꯡꯁꯤ ꯆꯥꯟꯅꯅ ꯂꯩꯒꯗꯕꯅꯤ꯫ ꯑꯗꯨꯅ ꯃꯅꯤꯄꯨꯔꯗ ꯑꯩꯅ ꯍꯟꯅ ꯍꯟꯅ ꯍꯥꯏꯖꯩ, ꯅꯩꯅꯕ ꯈꯨꯗꯤꯡꯒꯤ ꯃꯅꯤꯄꯨꯔꯗꯤ ꯃꯩꯇꯩꯒꯤ ꯂꯝꯅꯤ ꯍꯥꯏꯕ, ꯑꯗꯒꯤ ꯑꯩꯈꯣꯏꯒꯤ ꯅꯥꯒꯥꯒꯤ ꯂꯝꯅꯤ ꯍꯥꯏꯕ, ꯀꯨꯀꯤꯒꯤ ꯂꯝꯅꯤ ꯍꯥꯏꯕ, ꯃꯩꯇꯩ ꯄꯥꯉꯜꯒꯤ ꯂꯝꯅꯤ ꯍꯥꯏꯕ ꯂꯩꯇꯦ꯫ ꯄꯨꯟꯕ ꯂꯩꯉꯥꯛꯀꯤ ꯑꯣꯏꯕ ꯃꯈꯥꯗ ꯄꯨꯟꯅ ꯂꯩꯃꯤꯟꯅꯕ ꯅꯨꯡꯁꯤꯅꯕ ꯂꯩꯕꯅꯤ꯫ ꯑꯗꯨꯒ ꯃꯅꯤꯄꯨꯔꯒꯤ ꯄ꯭ꯔꯤ ꯍꯤꯁꯇ꯭ꯔꯤꯗꯒꯤ ꯀꯅꯥꯅ ꯃꯅꯤꯄꯨꯔꯒꯤ ꯅꯤꯡꯇꯝꯕ ꯉꯥꯛꯇꯨꯅ ꯂꯥꯛꯈꯤ? ꯀꯔꯝꯕ ꯅꯤꯡꯊꯧ ꯍꯣꯔꯣꯡ ꯍꯥꯛꯇꯛꯇꯒꯤ ꯀꯩꯅꯣ ꯂꯥꯛꯏ? ꯑꯗꯨꯒ ꯃꯅꯤꯄꯨꯔꯒꯤ ꯑꯣꯏꯕ ꯉꯝꯈꯩꯁꯦ ꯃꯅꯤꯄꯨꯔꯒꯤ ꯋꯥꯡꯃ ꯂꯥꯟꯅ ꯀꯌꯥꯝ ꯌꯥꯝꯅ ꯑꯁꯥꯝꯒꯤꯀꯣ ꯀꯥꯏ ꯀꯥꯏꯐꯥꯎ ꯑꯩꯈꯣꯏ ꯂꯩꯔꯝꯒꯦ ꯀꯥꯏꯁꯨ ꯂꯩꯔꯤꯅꯦꯕꯀꯣ꯫ ꯁꯤ ꯂꯣꯏꯅ ꯁꯤ ꯃꯨꯟꯅ ꯈꯪꯕꯅꯦꯕ꯫ ꯑꯗꯨ ꯉꯔꯥꯡ ꯃꯣꯏꯅ ꯀꯨꯀꯤꯗ ꯍꯥꯏꯔꯤꯕ, ꯀꯨꯀꯤꯗꯁꯨ ꯃꯣꯏ ꯀꯨꯀꯤ ꯂꯝꯗ ꯀꯨꯀꯤ ꯂꯦꯟ ꯁꯦꯝꯅꯤ ꯍꯥꯏꯔꯤꯅꯤꯗꯅ, ꯑꯗ ꯁꯦꯜꯐ ꯑꯦꯗꯃꯤꯅꯤꯁꯇ꯭ꯔꯦꯁꯟ ꯇꯧꯅꯤ ꯍꯥꯏꯔꯤꯅꯤꯗꯅ꯫ ꯍꯣꯏ꯫ ꯑꯗꯣ ꯀꯨꯀꯤꯁꯦ ꯑꯁꯦꯡꯕ ꯃꯁꯤ ꯑꯩꯈꯣꯏ ꯏꯟꯗꯤꯖꯤꯅꯁ ꯄꯤꯄꯜꯂ? ꯃꯣꯏꯁꯦ ꯀꯔꯣꯝꯗꯒꯤ ꯃꯥꯏꯒ꯭ꯔꯦꯠ ꯇꯧꯔꯛꯄꯅꯣ? ꯏꯂꯤꯒꯦꯜ ꯏꯃꯤꯒ꯭ꯔꯦꯟ ꯑꯣꯏꯔꯕ ꯑꯣꯏꯗꯕ꯭ꯔꯥ ꯍꯥꯏꯕꯁꯤꯗꯤ ꯈꯨꯗꯝ ꯆꯥꯡꯗꯝ ꯃꯌꯥꯝꯅ ꯌꯣꯝꯗꯅ ꯂꯩꯔꯕꯅꯦꯕ꯫ ꯑꯗꯨꯒꯤ ꯃꯅꯨꯡ ꯆꯪꯗꯅ ꯑꯩꯈꯣꯏꯒꯤ ꯅꯥꯒꯥꯒꯤ ꯑꯣꯏꯔꯕꯁꯤꯡꯅꯁꯨ ꯑꯩꯈꯣꯏꯅ ꯍꯥꯏꯔꯛꯄꯅꯦ ꯍꯥꯏꯅ ꯈꯜꯂꯦꯕ꯫ ꯑꯗꯣ ꯑꯁꯤꯒꯤ ꯑꯆꯨꯝꯕꯁꯤꯗꯤ ꯚꯥꯔꯠ ꯂꯩꯉꯥꯛꯁꯨ ꯈꯪꯒꯅꯤ, ꯑꯗꯩ ꯄꯨꯋꯥꯔꯤꯒꯤ ꯂꯃꯥꯏ ꯐꯥꯒꯠꯂꯒꯁꯨ ꯈꯪꯒꯅꯤ꯫ ꯑꯗꯨꯗꯤ ꯑꯩꯈꯣꯏꯅ ꯑꯁꯦꯡꯕꯗꯨ ꯑꯣꯏꯔꯒ ꯍꯥꯏꯔꯛꯄꯅꯦꯕ꯫ ꯃꯤ ꯑꯃꯕꯨ ꯅꯪ ꯍꯨꯔꯥꯟꯕꯅꯦ, ꯅꯪ ꯑꯗꯨ ꯇꯧꯕꯅꯦ ꯍꯥꯏꯅ ꯍꯦꯛꯇ ꯍꯥꯏꯖꯤꯟꯕ ꯌꯥꯕ ꯅꯠꯇꯦꯕ꯫ ꯑꯁꯦꯡꯕ ꯈꯨꯗꯝ ꯆꯥꯡꯗꯝ ꯃꯥꯒꯤ ꯂꯩꯔꯀꯥꯟꯗ ꯑꯩꯈꯣꯏꯅ ꯍꯥꯏꯕꯅꯦꯕ꯫ ꯑꯗꯨꯅ ꯑꯗꯨꯝ ꯃꯁꯤ ꯀꯨꯀꯤꯁꯤꯡꯅꯁꯨ ꯈꯪꯕꯤꯒꯗꯕꯅꯤ꯫ ꯑꯗꯨꯒ ꯑꯗꯨꯅꯅꯤ ꯑꯩꯈꯣꯏ ꯃꯅꯤꯄꯨꯔꯗ ꯃꯤꯇꯣꯞ ꯈꯟꯗꯣꯛꯁꯤ ꯀꯣ, ꯗꯤꯂꯤꯃꯤꯇꯦꯁꯟ ꯇꯧꯗ꯭ꯔꯤꯉꯩ ꯀꯣ, ꯃꯃꯥꯡꯗ ꯁꯤ ꯇꯧꯁꯤ, ꯃꯅꯤꯄꯨꯔꯗ NRC ꯆꯠꯅꯍꯟꯁꯤ, ꯀꯅꯥ ꯀꯅꯥꯅꯣ ꯍꯥꯏꯕꯒꯤ ꯕꯦꯖꯥꯔ ꯇꯧꯁꯤ ꯍꯥꯏꯔꯤꯁꯤꯅꯦꯕ꯫ ꯑꯗꯨꯃꯥꯏꯅ ꯂꯩꯕꯅꯤ꯫ ꯑꯗꯨꯒ ꯅꯥꯒꯥꯒꯤꯁꯨ ꯑꯃ ꯂꯩ, ꯍꯥꯏꯕꯗꯤ ꯃꯣꯏꯒꯤꯁꯨ Naga inhabited area to be merged Nagaland ꯍꯥꯏꯔꯤꯗꯨꯅꯤꯅꯦ꯫ ꯅꯥꯒꯥ ꯇꯥꯕ ꯃꯐꯝꯁꯦ ꯑꯩꯈꯣꯏꯒꯤ ꯅꯥꯒꯥꯂꯦꯟꯗ ꯄꯨꯟꯅꯤ ꯍꯥꯏꯕꯒꯤ ꯑꯃꯈꯛ ꯃꯣꯏꯅ ꯑꯗꯨ ꯂꯩꯔꯤꯅꯦꯕ꯫ ꯑꯗꯨ ꯃꯇꯝꯗꯨꯗꯒꯤꯅꯦ ꯑꯩꯈꯣꯏ ꯖꯨꯟ 18ꯒꯤ ꯊꯧꯗꯣꯛ ꯊꯣꯛꯇꯅ ꯑꯩꯈꯣꯏ ꯑꯊꯧꯕ 18ꯒ ꯑꯊꯧꯕꯤ ꯌꯥꯎꯅ ꯂꯩꯈꯤꯗꯕꯗꯣ꯫ ꯑꯗꯨꯅ ꯃꯅꯤꯄꯨꯔꯒꯤ ꯑꯣꯏꯔꯤꯕ ꯑꯄꯨꯟꯕ ꯁꯛꯇꯝ ꯀꯥꯏꯗꯅꯕ ꯍꯣꯠꯅꯕꯁꯤꯗ ꯃꯅꯤꯄꯨꯔꯒꯤ ꯑꯩꯈꯣꯏꯒꯤ ꯃꯩꯇꯩ ꯀꯝꯃꯨꯅꯤꯇꯤ, ꯑꯩꯈꯣꯏ ꯃꯩꯇꯩ ꯄꯥꯉꯜ ꯀꯝꯃꯨꯅꯤꯇꯤ, ꯑꯇꯩ ꯀꯝꯃꯨꯅꯤꯇꯤꯁꯤꯡꯅ ꯑꯣꯏꯕ ꯑꯣꯏꯅ ꯇꯧꯔꯕ꯭ꯔꯥ ꯍꯪꯕ ꯋꯥꯍꯪ ꯑꯃ ꯂꯥꯛꯑꯦꯕ꯫ ꯑꯇꯩ ꯀꯝꯃꯨꯅꯤꯇꯤꯁꯤ ꯂꯩꯔꯒꯗꯤ ꯑꯩꯒꯤ ꯂꯝꯅꯤ ꯁꯤꯅꯤ, ꯑꯩꯈꯣꯏꯒꯤ ꯂꯝꯗ ꯐꯦꯟꯁꯤꯡ ꯈꯥꯕ ꯌꯥꯔꯣꯏ, ꯍꯥ? ꯑꯩꯈꯣꯏꯒꯤ ꯂꯝꯗ ꯑꯩꯈꯣꯏ FMR ꯆꯠꯅꯕ ꯌꯥꯔꯣꯏ ꯍꯥꯏꯕ꯫ ꯁꯣꯝꯗꯅ ꯕꯣꯔꯗꯔ ꯐꯦꯟꯁꯤꯡ ꯈꯥꯗꯗꯤ ꯌꯥꯔꯣꯏ꯫ ꯑꯩꯈꯣꯏ ꯂꯩꯕꯥꯛ ꯑꯅꯤꯒꯤ ꯁꯔꯚꯦ ꯇꯧꯊꯣꯛꯅꯈ꯭ꯔꯒ ꯑꯁꯦꯡꯕ ꯉꯝꯈꯩ ꯈꯪꯗꯣꯛꯑꯀꯥꯟꯗ, ꯍꯥꯏꯗꯤ ꯑꯩꯈꯣꯏꯁꯤ ꯁꯝꯕꯟ ꯈꯥꯗꯕ ꯂꯧꯐꯝ ꯑꯃꯗ, ꯏꯪꯈꯣꯜ ꯑꯃꯗ ꯆꯠꯂꯒ ꯁꯟꯅ ꯆꯪꯁꯤꯟꯗꯅ, ꯆꯪꯁꯤꯟꯗꯅ, ꯆꯪꯁꯤꯟꯗꯅ ꯃꯔꯩ ꯑꯣꯏꯅ ꯅꯩꯈꯥꯏꯕ ꯃꯌꯥꯝꯗꯣ, ꯑꯗꯨꯃꯥꯏꯅ ꯁꯝꯕꯟ ꯈꯥꯗꯕ ꯃꯌꯥꯝ ꯄꯨꯝꯅꯃꯛꯇꯨꯗ ꯆꯪꯁꯤꯜꯂꯒꯅ ꯉꯁꯤꯗꯤ ꯏꯂꯤꯒꯦꯜ ꯏꯃꯤꯒ꯭ꯔꯦꯟ ꯃꯌꯥꯝꯅ ꯄꯨꯔꯥ ꯌꯣꯝꯁꯤꯟꯗꯨꯅ ꯂꯩꯈꯤꯕꯗꯒꯤ ꯃꯣꯏꯅ ꯂꯝꯁꯤꯒꯤ ꯏꯟꯗꯤꯖꯤꯅꯁ ꯄꯤꯄꯜ ꯁꯥꯔꯛꯑꯦ, ꯂꯧ ꯃꯄꯨ ꯌꯣꯡꯒ ꯇꯥꯜꯂꯛꯑꯦ꯫ ꯑꯗꯨ ꯀꯩꯗꯧꯔꯦ? ꯑꯗꯨꯗꯒꯤꯗꯤ ꯃꯣꯏꯒꯤ ꯂꯦꯟꯅꯤ ꯏꯃꯤꯒ꯭ꯔꯦꯁꯟ ꯀꯣ, ꯑꯗꯒꯤ ꯁꯦꯄꯔꯦꯠ ꯏꯃꯤꯒ꯭ꯔꯦꯁꯟ ꯇꯧꯒꯗꯕꯅꯤ ꯍꯥꯏꯕꯒꯤ ꯂꯥꯛꯑꯦꯕꯀꯣ꯫ ꯁꯤꯒꯤ ꯐꯤꯕꯝꯁꯤ ꯂꯩꯔꯕꯅꯦꯕ꯫ ꯑꯗꯨꯅ ꯃꯅꯤꯄꯨꯔꯗ ꯁꯤꯗ ꯑꯩꯈꯣꯏꯒꯤ ꯂꯝꯅꯤ, ꯑꯩꯈꯣꯏꯒꯤ ꯂꯝ ꯐꯥꯎꯗꯨꯅ ꯑꯩꯈꯣꯏꯒꯤ ꯂꯝꯕꯤ ꯁꯦꯝꯕ ꯌꯥꯔꯣꯏ, ꯑꯩꯈꯣꯏꯒꯤ ꯂꯝ ꯐꯥꯎꯗꯨ ꯇꯧꯕ ꯌꯥꯔꯣꯏ ꯍꯥꯏꯕꯅ ꯑꯩꯈꯣꯏꯒꯤ, ꯑꯩꯈꯣꯏꯒꯤ ꯍꯥꯏꯕꯁꯤ ꯉꯥꯏꯔꯦꯕ꯫ ꯃꯅꯤꯄꯨꯔꯒꯤ ꯂꯝ ꯍꯥꯏꯔꯁꯦꯕ꯫ ꯃꯅꯤꯄꯨꯔꯒꯤ ꯂꯩꯔꯤꯕ ꯑꯩꯈꯣꯏ ꯄꯨꯝꯅꯃꯛ ꯂꯝ, ꯑꯩꯈꯣꯏ ꯏꯟꯗꯤꯖꯤꯅꯁ ꯄꯤꯄꯜ ꯃꯌꯥꯝꯁꯤꯅ ꯂꯩꯔꯤꯕ ꯃꯅꯤꯄꯨꯔ ꯂꯝꯁꯦ, ꯁꯤꯗ ꯑꯩꯒꯤꯅꯤ, ꯑꯗꯨ ꯑꯩꯒꯤꯅꯤ, ꯑꯩꯒꯤꯅꯤ ꯍꯥꯏꯕꯒꯤ ꯋꯥꯅꯤ꯫ ꯍꯣꯏ, ꯍꯤꯡꯒꯣꯜꯒꯤ ꯄꯇꯥꯅ ꯑꯃꯅꯤꯀꯣ꯫ ꯍꯤꯡꯒꯣꯜ ꯄꯇꯥ ꯍꯥꯏꯗꯨꯅ ꯑꯃꯅꯤ, ꯑꯗꯨ ꯁꯤꯅꯤ, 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 ꯑꯗꯨꯒ ꯑꯃꯅꯤ꯫ ꯑꯗꯨ ꯅꯠꯇꯅ ꯑꯩꯈꯣꯏꯒꯤ ꯁꯤ ꯑꯣꯏꯗꯤ ꯑꯩꯈꯣꯏꯒꯤ ꯂꯝꯅꯤ, ꯁꯤ ꯑꯣꯏꯅ ꯑꯩꯈꯣꯏꯒꯤ ꯂꯝꯅꯤ, ꯁꯤꯗꯤ ꯑꯩꯈꯣꯏꯒꯤ ꯑꯁꯣꯝ ꯅꯥꯀꯟꯗ ꯇꯤꯜꯂꯗꯕꯅꯤ, ꯇꯧꯔꯅꯤ ꯍꯥꯏꯕꯁꯦ ꯌꯥꯝꯅ ꯐꯣꯡꯅ ꯐꯣꯡꯅ ꯑꯣꯏꯕ, ꯌꯥꯝ ꯁꯦꯛꯇꯦꯔꯤꯌꯥꯟ ꯑꯣꯏꯕ, ꯑꯄꯨꯟꯕꯒꯤ ꯁꯛꯇꯝ ꯊꯨꯒꯥꯏꯕꯒꯤ ꯋꯥꯁꯤꯗꯤ ꯑꯩꯈꯣꯏ ꯉꯥꯡꯗꯕꯅ ꯑꯩꯈꯣꯏ ꯐꯩꯌꯦꯕ꯫ ꯑꯗꯨꯒ ꯇꯧꯁꯦꯟꯕꯗꯤ ꯀꯨꯀꯤꯕꯨ ꯑꯩꯈꯣꯏꯅ ꯊꯤꯜꯂꯒ ꯅꯪ ꯁꯤꯅꯤ ꯁꯤꯅꯤ ꯍꯥꯏꯕ ꯅꯠꯇꯦ꯫ ꯑꯗ ꯃꯣꯏꯁꯦ ꯀꯅꯥꯅꯣ? ꯏꯂꯤꯒꯦꯜ ꯀꯣ, ꯏꯃꯤꯒ꯭ꯔꯦꯟ ꯃꯌꯥꯝ ꯑꯃ ꯀꯥꯏꯗꯩ ꯆꯪꯉꯛꯏ ꯍꯥꯏꯅ ꯉꯁꯥꯏ ꯄꯟꯕꯤꯈꯤꯕ ꯇ꯭ꯔꯤꯇꯤ ꯑꯣꯐ ꯖꯟꯗꯥꯕꯨ꯫ ꯑꯗꯨꯒꯤ ꯃꯇꯨꯡꯗꯒꯤ ꯍꯥꯏꯕꯁꯤ ꯏꯟꯗꯤꯌꯥꯁꯀꯤ ꯂꯃꯥꯏꯗ ꯆꯥꯎꯅ ꯂꯩꯔꯤꯑꯕ꯫ ꯆꯥꯎꯅ ꯂꯩꯔꯤꯑꯕ, ꯍꯧꯖꯤꯛ ꯂꯩꯔꯤꯑꯕ꯫ ꯈꯨꯗꯝ ꯑꯣꯏꯅ ꯑꯩꯅ ꯍꯥꯏꯖꯕ ꯃꯇꯝꯗ, ꯃꯅꯤꯄꯨꯔꯒꯤ ꯕꯣꯔꯗꯔꯒꯤ ꯑꯩꯈꯣꯏ ꯇꯥꯎꯟ ꯑꯣꯏꯔꯤꯕ ꯑꯩꯈꯣꯏꯒꯤ ꯃꯣꯔꯦ, ꯃꯣꯔꯦꯗ ꯂꯩꯕ ꯑꯩꯈꯣꯏ ꯀ꯭ꯔꯤꯃꯦꯇꯣꯔꯤꯌꯝ, ꯃꯣꯏꯒꯤ ꯑꯩꯈꯣꯏꯒꯤ ꯁꯤꯃꯤꯇ꯭ꯔꯤꯗꯣ, ꯁꯤꯃꯤꯇ꯭ꯔꯤꯁꯤꯗ ꯑꯩꯈꯣꯏꯅ ꯆꯪꯗꯅ ꯑꯩꯈꯣꯏꯅ ꯌꯦꯡꯕ ꯃꯇꯝꯗ ꯑꯗꯨꯗ ꯌꯨꯡꯉꯤꯕ ꯅꯨꯡꯗꯣ, ꯃꯣꯡꯐꯝꯗ ꯌꯨꯡꯉꯤꯕ ꯅꯨꯡꯗꯣ ꯌꯦꯡꯕꯗ ꯕ꯭ꯔꯣꯟ ꯍꯥꯏꯔꯒꯅ ꯃꯌꯥꯟꯃꯥꯔ ꯍꯥꯏꯅꯦꯕ, ꯑꯗꯒꯤ ꯗꯥꯏ ꯁꯤꯕꯅ ꯁꯤ ꯁꯤ ꯍꯥꯏꯅꯦꯕ꯫ ꯍꯧꯖꯤꯛ ꯍꯧꯖꯤꯛ ꯌꯦꯡꯕꯤꯌꯨ, ꯃꯣꯏꯅꯒ ꯍꯧꯖꯤꯛ ꯀꯩꯅꯣꯗꯒ ꯃꯣꯏꯅ ꯑꯗꯨ ꯄꯥꯈꯠꯇ ꯊꯨꯒꯥꯏꯈꯤꯕꯗꯤ ꯈꯪꯗꯦꯀꯣ꯫ ꯌꯦꯡꯉꯨ, ꯐꯣꯇꯣ ꯑꯀꯥꯞꯄ ꯑꯩꯈꯣꯏꯅ ꯀꯥꯞꯄꯛꯄ ꯂꯩꯔꯤ, ꯑꯩꯈꯣꯏ ꯖꯔꯅꯦꯂꯤꯁ ꯇꯤꯝꯅ ꯀꯥꯞꯄꯛꯄ ꯂꯩꯔꯤꯑꯕ꯫ ꯁꯨꯃꯥꯏꯅ ꯑꯁꯣꯝꯗ ꯃꯌꯥꯟꯃꯥꯔꯗ ꯄꯣꯛꯑꯦ ꯁꯤꯕꯅꯦ, ꯁꯣꯝꯗ ꯁꯤ ꯃꯅꯤꯄꯨꯔꯗ ꯁꯤꯔꯦ ꯍꯥꯏꯕ ꯃꯌꯥꯝ ꯑꯃ ꯑꯩꯈꯣꯏ ꯂꯦꯟ ꯂꯦꯟ ꯑꯗꯨ ꯕꯦꯡ ꯕꯥꯡ ꯗꯥꯡ ꯗꯥꯡ ꯂꯣꯏ ꯑꯗꯨ ꯊꯣꯟꯖꯤꯟꯗꯅ ꯂꯣꯏ ꯂꯩꯈꯤꯕ ꯉꯥꯛꯇꯅꯦꯕꯀꯣ꯫ ꯑꯗꯨꯅ ꯑꯩꯈꯣꯏ ꯇꯧꯒꯅꯨ꯫ ꯑꯗꯨꯅꯗꯤ ꯖꯔꯃꯟ ꯔꯣꯗ, ꯇꯥꯏꯒꯔ ꯔꯣꯗ ꯍꯥꯏꯅ ꯇꯧꯔꯛꯏꯗꯣ꯫ ꯑꯗꯨꯁꯨ ꯂꯩꯉꯥꯛꯀꯤ ꯏꯆꯥꯎ ꯆꯥꯎ ꯂꯩꯔꯤꯕ ꯃꯇꯝ, ꯂꯩꯉꯥꯛ ꯑꯃꯒꯤ ꯂꯝꯕꯤ ꯁꯦꯝꯕ ꯃꯇꯝ, ꯅꯦꯁꯅꯦꯜ ꯍꯥꯏꯋꯦ ꯅꯠꯇꯕ ꯁ꯭ꯇꯦꯠ ꯍꯥꯏꯋꯦ ꯁꯦꯝꯕ ꯃꯇꯝ ꯑꯃꯗ, ꯃꯇꯝꯗꯨꯒꯤ ꯃꯅꯤꯄꯨꯔꯒꯤ ꯂꯩꯉꯥꯛꯅ ꯀꯩꯗꯧ ꯂꯩꯍꯧꯒꯦꯕ? ꯃꯣꯏꯅ ꯃꯦꯆꯤꯟꯅꯔꯤ ꯄꯨꯊꯣꯛꯇꯅ, ꯑꯗꯩ ꯁꯦꯟ ꯊꯥꯗꯗꯅ ꯄꯪꯁꯦꯝ ꯁꯦꯝꯕ ꯌꯥꯕ꯭ꯔꯕ? ꯂꯝꯕꯤ ꯁꯦꯝꯕ ꯃꯇꯝꯗ ꯎꯃꯪꯒꯤ ꯂꯝ ꯁꯣꯛꯄ꯭ꯔꯥ? ꯍꯥ? ꯆꯤꯡ ꯄꯥꯠ ꯇꯨꯔꯦꯟ ꯇꯧꯕ꯭ꯔꯥ? ꯑꯥꯏꯟꯅ ꯌꯥꯕ꯭ꯔꯥ? ꯑꯗꯨꯒꯤ ꯁꯦꯝꯗꯣꯏ ꯁꯦꯟꯗꯣ ꯂꯩꯉꯥꯛꯀꯤ ꯕꯖꯦꯠꯇꯒꯤ ꯆꯠꯂꯕ꯭ꯔꯥ? ꯀꯟꯅ ꯌꯦꯡꯗꯦꯕ꯫ ꯃꯇꯝꯗꯨꯗ ꯀꯩꯅꯣꯅ ꯑꯩꯈꯣꯏꯒꯤ ꯀꯩꯅꯣ BJP government ꯆꯥꯎꯅ ꯂꯩꯔꯤꯅꯤ꯫ BJP ꯒꯚꯔꯟꯃꯦꯟꯠꯁꯨ ꯍꯟꯗꯛ ꯇꯧꯕꯗ ꯑꯗꯨꯃꯥꯏꯅ ꯃꯔꯩꯕꯥꯛꯀꯤ ꯂꯝꯕꯤꯗ, ꯑꯗꯨꯒꯤ ꯃꯣꯏ ꯌꯨꯝꯗ ꯈꯤꯇꯪ ꯈꯣꯞꯆꯤꯟꯒꯦ ꯍꯥꯏꯔꯗꯤ ꯌꯥꯔꯣꯏꯅꯦ꯫ ꯃꯟꯇ꯭ꯔꯤ ꯑꯃꯒꯤ ꯌꯦꯅꯈꯥꯗ ꯇꯧꯒꯦ, ꯃꯇꯝꯒꯤ ꯃꯟꯇ꯭ꯔꯤꯒꯤ MLA ꯌꯥꯔꯣꯏꯕꯀꯣ꯫ ꯃꯔꯩꯕꯥꯛꯀꯤ ꯂꯝꯒꯤ ꯃꯅꯤꯄꯨꯔ ꯃꯅꯨꯡꯗ ꯀꯨꯀꯤ ꯂꯦꯟꯅꯤ ꯍꯥꯏꯕꯒꯤ ꯇꯥꯜꯂꯛꯑꯀꯥꯟꯗ ꯖꯔꯃꯟ ꯔꯣꯗ ꯁꯦꯝꯒꯦ, ꯇꯥꯏꯒꯔ ꯔꯣꯗ ꯁꯦꯝꯒꯦ ꯍꯥꯏꯕ ꯃꯇꯝꯗꯗꯤ ꯃꯣꯏ ꯀꯩꯗꯧ ꯂꯩꯒꯦꯕ? ꯑꯗꯨꯃꯥꯏꯅ ꯇꯧꯗꯅ ꯉꯔꯥꯡꯁꯨ ꯅꯥꯒꯥꯒꯤ ꯏꯟꯗꯤꯄꯦꯟꯗꯦꯟꯁ ꯗꯦꯅꯦꯅ ꯄꯥꯡꯊꯣꯛꯏ꯫ ꯃꯣꯏꯁꯨ ꯃꯅꯤꯡ ꯃꯈꯥ ꯇꯝꯕꯒꯤ ꯑꯗꯨꯒꯤ ꯐꯪꯕ ꯅꯨꯃꯤꯠꯅꯦ ꯍꯥꯏꯌꯦ꯫ ꯃꯣꯏꯁꯨ ꯏꯇꯤꯍꯥꯁ ꯂꯩꯔꯝꯅꯤ, ꯃꯣꯏꯒ ꯀꯅꯥ ꯀꯅꯥꯒ ꯂꯥꯟ ꯁꯣꯛꯂꯛꯈꯤꯕꯅꯣ, ꯑꯗꯨꯗ ꯀꯅꯥ ꯇꯧꯕ ꯂꯝ ꯃꯅꯤꯡ ꯇꯝꯕꯅꯣ ꯍꯥꯏꯗꯣ ꯃꯣꯏꯁꯨ ꯂꯩꯔꯝꯒꯅꯤ, ꯃꯣꯏ ꯂꯩꯅ ꯇꯧꯔꯛꯏꯅꯤ꯫ ꯑꯗꯨꯒ ꯃꯔꯤ ꯂꯩꯅꯅ ꯑꯩꯈꯣꯏ ꯑꯗꯨ ꯃꯣꯏꯁꯨ ꯍꯥꯏꯔꯛꯑꯦꯕꯀꯣ꯫ ꯑꯗꯨ ꯀꯨꯀꯤꯒꯤꯗꯤ ꯃꯣꯏꯕꯨ ꯑꯩꯈꯣꯏꯅ ꯏꯟꯊꯣꯛꯇꯅ ꯊꯝꯕ ꯅꯠꯇꯦ, ꯃꯣꯏꯒꯤ ꯃꯔꯛꯇꯁꯨ ꯏꯟꯗꯤꯖꯤꯅꯁ ꯄꯤꯄꯜ ꯑꯣꯏꯕ ꯑꯩꯈꯣꯏ ꯌꯥꯎꯔꯤꯅ ꯂꯩꯔꯤ꯫ ꯀꯨꯀꯤ ꯈꯨꯗꯤꯡꯃꯛ ꯑꯩꯈꯣꯏꯅ ꯁꯥꯎꯕ ꯅꯠꯇꯦ꯫ ꯑꯩꯈꯣꯏꯅ ꯆꯪꯕꯗꯤ ꯃꯄꯥꯟꯗꯒꯤ ꯆꯪꯕ ꯁꯣꯝꯁꯨ ꯂꯩꯔꯤꯕ ꯏꯂꯤꯒꯦꯜ ꯏꯃꯤꯒ꯭ꯔꯦꯟꯠ ꯀꯣ ꯃꯌꯥꯝ ꯑꯃ ꯄꯣꯄꯤ ꯊꯥꯔꯤꯕ ꯖꯪꯒꯜ ꯀꯣꯛꯊꯣꯛꯑꯀꯥꯟꯗ ꯂꯥꯟꯅ ꯊꯕꯛ ꯇꯧꯔꯤꯕ ꯃꯌꯥꯝ ꯄꯨꯝꯅꯃꯛ, ꯅꯣꯡꯃꯩ ꯀꯔꯕꯥꯔ ꯑꯥꯔꯝ ꯗꯤꯂꯔ ꯇꯧꯔꯤꯕ ꯃꯌꯥꯝ ꯄꯨꯝꯅꯃꯛ, ꯃꯅꯤꯄꯨꯔ ꯑꯄꯨꯟꯕ ꯁꯛꯇꯝ ꯊꯨꯒꯥꯏꯅ ꯍꯣꯠꯅꯔꯤꯕ ꯃꯌꯥꯝ ꯄꯨꯝꯅꯃꯛꯁꯨ ꯑꯩꯈꯣꯏꯅ ꯃꯣꯏꯁꯦ ꯑꯐꯣꯡꯕ ꯌꯦꯛꯅꯕꯅꯤ, ꯚꯥꯔꯠ ꯂꯩꯉꯥꯛꯅ ꯈꯪꯕꯤꯌꯨ ꯍꯥꯏꯕꯒꯤ ꯋꯥꯅꯦꯕ꯫ ꯑꯗꯨꯅ ꯑꯩ ꯉꯔꯥꯡꯁꯨ ꯅꯥꯒꯥꯒꯤꯅꯤ ꯃꯤꯁꯨ ꯃꯣꯏꯒꯤꯁꯨ ꯄꯥꯡꯊꯣꯛꯆꯔꯤ, ꯄꯥꯡꯊꯣꯛꯐꯝ ꯊꯣꯛꯏ꯫ ꯃꯣꯏꯒꯤ ꯂꯩꯔꯝꯒꯅꯤ ꯏꯇꯤꯍꯥꯁꯀꯤ ꯄꯨꯋꯥꯔꯤꯗ ꯅꯥꯒꯥ ꯏꯟꯗꯤꯄꯦꯟꯗꯦꯟꯁ ꯗꯦ ꯍꯥꯏꯗꯣ ꯀꯅꯥ ꯀꯅꯥꯒ ꯂꯥꯟ ꯁꯣꯛꯈꯤꯕꯅꯣ, ꯀꯅꯥꯗꯒꯤ ꯏꯟꯗꯤꯄꯦꯟꯗꯦꯟꯁ ꯐꯪꯍꯧꯔꯤꯕꯅꯣ ꯍꯥꯏꯕꯗꯨꯗꯤ ꯃꯣꯏꯒꯤ ꯂꯩꯔꯝꯒꯅꯦꯕ꯫ ꯅꯥꯒꯥꯒꯤꯁꯨ ꯃꯤ ꯍꯤꯁꯇꯣꯔꯤꯌꯥꯟ ꯑꯗꯒꯤ ꯂꯣꯏ ꯄꯨꯋꯥꯔꯤ ꯁꯨꯕ ꯂꯩꯔꯤꯑꯕ꯫ ꯃꯣꯏ ꯑꯗꯨꯗꯤ ꯑꯩꯈꯣꯏꯅ ꯄꯨꯊꯣꯛꯑꯒꯅ ꯃꯌꯥꯝ ꯑꯃ ꯑꯩꯈꯣꯏꯅ ꯃꯣꯏꯅꯁꯨ ꯎꯠꯂꯛꯀꯅꯤ ꯍꯥꯏꯅ ꯈꯜꯂꯤ꯫ ꯑꯗꯨꯕꯨ ꯉꯔꯥꯡ ꯍꯥꯏꯈꯤꯕꯒꯤ ꯑꯩꯈꯣꯏ ꯀꯨꯀꯤꯒꯤ ꯃꯇꯥꯡꯗ ꯍꯥꯏꯈꯤꯕꯗꯨꯗꯤ ꯑꯔꯥꯟꯕꯗꯤ ꯅꯠꯇꯦ ꯍꯥꯏꯅ ꯈꯜꯂꯤ꯫ ꯑꯗꯨꯝꯕꯗꯤ ꯇꯧꯅꯒꯨꯝꯁꯤ꯫ ꯑꯗꯨꯕꯨ ꯑꯩꯅ ꯑꯃꯨꯛ ꯍꯥꯏꯖꯕꯗꯗꯤ ꯃꯅꯤꯄꯨꯔꯒꯤ ꯑꯄꯨꯟꯕ ꯁꯛꯇꯝ ꯂꯝꯈꯩ ꯃꯅꯨꯡ ꯑꯁꯤꯗꯗꯤ ꯅꯥꯒꯥꯒꯤ ꯂꯝ, ꯃꯅꯤꯄꯨꯔꯒꯤ ꯂꯝ, ꯃꯩꯇꯩ ꯄꯥꯉꯜꯒꯤ ꯂꯝ, ꯀꯨꯀꯤꯒꯤ ꯂꯦꯟ ꯍꯥꯏꯕ ꯂꯩꯇꯦꯀꯣ, ꯄꯨꯝꯅꯃꯛ ꯂꯩꯉꯥꯛꯀꯤꯅꯤ꯫ ꯑꯩꯈꯣꯏ ꯃꯁꯤ ꯑꯁꯤꯗꯤ ꯑꯩꯈꯣꯏ ꯄꯨꯝꯅꯃꯛꯁꯦ ꯏꯟꯗꯤꯖꯤꯅꯁ ꯄꯤꯄꯜ ꯑꯣꯏꯕ ꯑꯩꯈꯣꯏꯒꯤ ꯂꯝꯅꯦꯕ꯫ ꯁꯤꯗ ꯑꯩꯒꯤ ꯂꯝꯅꯤ, ꯑꯗꯨꯒꯤ ꯂꯝꯅꯤ, ꯑꯗꯨ ꯇꯤꯟꯅꯩ ꯍꯥꯏꯕꯁꯦ ꯃꯁꯤ ꯑꯩꯈꯣꯏ ꯌꯥꯝ ꯅꯨꯡꯉꯥꯏꯇꯕ, ꯑꯩꯈꯣꯏ ꯅꯨꯡꯉꯥꯏꯖꯗꯦꯕ ꯑꯩꯈꯣꯏꯅ꯫ ꯑꯁꯤ ꯅꯨꯡꯉꯥꯏꯇꯦꯕ꯫ ꯑꯗꯨꯅ ꯑꯃꯨꯛ ꯍꯟꯅ ꯍꯥꯏꯕꯅ ꯑꯩ ꯍꯥꯏꯖꯤꯅꯤ, Naga inhabited area to be merged Nagaland ꯍꯥꯏꯔꯛꯄꯗ ꯍꯦꯛꯇ ꯊꯃꯣꯏꯁꯤ ꯍꯦꯛꯇ ꯗꯤꯡ ꯗꯤꯡ ꯍꯦꯛꯇ ꯆꯣꯡꯉꯦꯕ꯫ ꯄꯨꯛ ꯄꯨꯛ ꯆꯣꯡꯉꯦꯕ, ꯀꯩꯅꯣ ꯁꯤꯗꯤ ꯍꯥꯏꯅ꯫ ꯑꯩ ꯑꯗꯨꯗꯤ ꯑꯩꯈꯣꯏ ꯑꯁ ꯎꯈ꯭ꯔꯨꯜꯒꯁꯤ ꯇꯤꯟꯗꯣꯔꯤꯕ꯭ꯔꯥ? ꯑꯗꯩ ꯁꯦꯅꯥꯄꯇꯤꯒꯁꯤ ꯑꯁꯨꯝ ꯌꯥꯎꯗꯣꯔꯤꯕ꯭ꯔꯥ? ꯋꯥꯈꯜ ꯑꯃꯅꯤꯀꯣ, ꯐꯣꯔ ꯑꯦꯛꯖꯥꯝꯄꯜꯅꯤꯀꯣ, ꯇꯧꯅꯤ ꯍꯥꯏꯕ ꯅꯠꯇꯦꯀꯣ ꯑꯩ ꯍꯥꯏꯁꯦ꯫ ꯑꯗꯨꯃꯥꯏꯅ ꯑꯩꯈꯣꯏꯒꯤ ꯌꯥꯝꯅ ꯃꯅꯤꯄꯨꯔ ꯑꯄꯨꯟꯕ ꯁꯛꯇꯝ ꯀꯥꯏꯕ ꯌꯥꯕꯒꯤ ꯃꯑꯣꯡꯗ ꯋꯥ ꯉꯥꯡꯕ꯭ꯔꯥ ꯉꯥꯡꯗꯕ꯭ꯔꯥ ꯀꯥꯏꯕꯁꯦ ꯉꯥꯡꯊꯣꯛꯄ ꯋꯥꯗꯅ ꯑꯗꯨꯝ ꯈꯪꯉꯤꯀꯣ꯫ ꯑꯗꯨꯅ ꯑꯩꯈꯣꯏꯒꯤ ꯄꯨꯟꯅ ꯅꯨꯡꯁꯤꯃꯤꯟꯅꯁꯤ, ꯐꯨꯔꯨꯞ ꯀꯥꯡꯂꯨꯞ, ꯏꯟꯗꯤꯖꯤꯅꯁ ꯄꯤꯄꯜ ꯍꯥꯏꯔꯦ ꯑꯩꯁꯦ, ꯃꯅꯤꯄꯨꯔ ꯍꯧꯔꯤꯕꯁꯦ꯫ ꯁꯤ ꯑꯗꯨꯒꯤ ꯄꯨꯝꯅꯃꯛꯁꯦ ꯃꯁꯛ ꯐꯖꯅ ꯈꯪꯗꯣꯛꯁꯤ꯫ ꯑꯗꯨꯅ ꯃꯔꯩꯕꯥꯛꯅ ꯅꯨꯡꯁꯤꯗꯕꯅ ꯃꯔꯩꯕꯥꯛ ꯊꯨꯒꯥꯏꯅꯕ ꯍꯣꯠꯅꯩ꯫ ꯃꯔꯩꯕꯥꯛ ꯅꯨꯡꯁꯤꯗꯕꯅ ꯃꯅꯤꯄꯨꯔꯒꯤ ꯊꯨꯒꯥꯏꯔꯒꯅ ꯁꯦꯄꯔꯦꯠ ꯂꯦꯟ ꯇꯥꯟꯅꯕ ꯍꯣꯠꯅꯔꯛꯄ ꯍꯥꯏꯕꯁꯦ ꯉꯁꯤ ꯐꯥꯎꯕ ꯃꯩꯇꯩꯅ ꯑꯩꯈꯣꯏ ꯁꯦꯄꯔꯦꯠ ꯂꯦꯟ, ꯃꯩꯇꯩ ꯂꯦꯟ ꯍꯥꯏꯈ꯭ꯔꯕꯅꯦ? ꯍꯥꯏꯈ꯭ꯔꯕ꯭ꯔꯥꯕ ꯋꯥꯈꯜ ꯑꯃꯅꯤ꯫ ꯃꯩꯇꯩ ꯄꯥꯉꯜ ꯑꯁꯦ ꯑꯩꯈꯣꯏꯒꯤ ꯃꯩꯇꯩ ꯄꯥꯉꯜ ꯏꯟꯍꯦꯕꯤꯇꯦꯗ ꯑꯦꯔꯤꯌꯥꯁꯦ ꯑꯩꯈꯣꯏ ꯂꯝꯅꯦꯅ ꯍꯥꯏꯕ ꯌꯥꯎꯔꯕ꯭ꯔꯥ? ꯁꯤ ꯀꯅꯥ ꯉꯥꯡꯒꯦꯕ? ꯑꯩꯈꯣꯏ ꯉꯥꯡꯗꯦꯕ꯫ ꯉꯁꯤꯐꯥꯎꯕ ꯉꯥꯡꯗꯦ, ꯑꯩꯈꯣꯏ ꯉꯥꯡꯗꯦ, ꯇꯧꯗꯦꯕ ꯀꯩꯅꯣ꯫ ꯑꯗꯨꯅꯤ ꯃꯄꯨ ꯅꯠꯇꯅ ꯃꯄꯨ ꯁꯥꯕ ꯃꯌꯥꯝ ꯑꯃ ꯆꯪꯁꯤꯜꯂꯛꯑꯒ ꯇꯧꯕꯗꯣ ꯇꯧꯕꯤꯒꯅꯨ ꯍꯥꯏꯕꯅꯤ꯫ ꯑꯗꯨꯅ ꯉꯔꯥꯡꯒꯤ ꯅꯥꯒꯥ ꯏꯟꯗꯤꯄꯦꯟꯗꯦꯟ ꯗꯦ ꯃꯔꯤ ꯂꯩꯅꯅ ꯐꯣꯡꯗꯣꯔꯛꯄ ꯋꯥꯐꯝꯗꯨꯗꯤ ꯇꯧꯒꯅꯨ, ꯀꯨꯀꯤꯒꯤ ꯀꯣ, ꯃꯣꯏ ꯁꯦꯟꯇ꯭ꯔꯦꯜ ꯂꯦꯟꯅꯤ ꯑꯗꯨꯅꯤ ꯀꯥꯏ ꯍꯥꯏꯕꯗꯣ, ꯃꯄꯥ ꯃꯄꯨꯅ ꯊꯝꯕꯤꯔꯝꯕ ꯂꯝꯅꯤ ꯀꯥꯏꯗꯣ, ꯀꯔꯝ ꯀꯔꯝꯕ ꯃꯣꯏ ꯐꯣꯔ ꯐꯥꯗꯔꯅ ꯊꯝꯕꯤꯅꯣ, ꯃꯣꯏ ꯐꯣꯔ ꯐꯥꯗꯔꯗ ꯀꯃꯥꯏꯅ ꯍꯧꯔꯛꯈꯤꯕꯅꯣ, ꯀꯥꯏꯗꯒꯤ ꯂꯥꯛꯈꯤꯕꯅꯣ ꯍꯥꯏꯕꯗꯣ ꯑꯩꯈꯣꯏꯅ ꯊꯤꯕ ꯑꯃ ꯆꯪꯉꯦꯕ꯫ ꯑꯗꯨꯅ ꯏꯇꯤꯍꯥꯁꯀꯤ ꯂꯩꯃꯥꯏꯗ ꯏꯐꯣꯡ ꯐꯣꯡꯅ ꯂꯩꯖꯕ ꯑꯃ ꯃꯌꯦꯛ ꯁꯦꯡꯅ ꯂꯩꯕꯅꯦ ꯍꯥꯏꯕꯁꯦ ꯈꯪꯕꯤꯌꯨ ꯍꯥꯏꯕꯗꯨꯅꯤ ꯊꯝꯖꯕ꯭ꯔꯥ꯫ ꯍꯣꯏ, ꯊꯥꯒꯠꯆꯔꯤ ꯑꯣꯖꯥ꯫ ꯑꯔꯣꯏꯕ ꯑꯣꯏꯅ ꯂꯥꯛꯆꯒꯦ꯫ ꯏꯟꯗꯤꯌꯥꯗ ꯄ꯭ꯔꯦꯁꯀꯤ ꯅꯤꯡꯇꯝꯕ ꯉꯥꯛ ꯁꯦꯟꯅꯅꯕ ꯁꯨꯄ꯭ꯔꯤꯝ ꯀꯣꯔꯠꯅ ꯇꯥꯈꯤꯕ ꯂꯦꯟꯃꯥꯔꯛ ꯑꯣꯏꯕ ꯔꯥꯏ ꯑꯗꯨꯕꯨ IJU ꯍꯥꯏꯕꯗꯤ ꯏꯟꯗꯤꯌꯟ ꯖꯔꯅꯦꯂꯤꯁ ꯌꯨꯅꯤꯌꯟꯅ ꯇꯔꯥꯝꯅ ꯑꯣꯛꯈ꯭ꯔꯦ ꯍꯥꯏꯕꯅꯤ꯫ ꯑꯣꯖꯥ, ꯔꯥꯏ ꯑꯁꯤꯒꯤ ꯃꯇꯥꯡꯗ ꯀꯣꯔꯠꯀꯤ ꯔꯥꯏ ꯑꯁꯤꯅ ꯀ꯭ꯔꯤꯇꯤꯀꯦꯜ ꯔꯤꯄꯣꯔꯇꯤꯡ ꯌꯥꯎꯅ ꯖꯔꯅꯦꯂꯤꯁꯀꯤ ꯊꯕꯛꯁꯤꯡꯕꯨ ꯁꯦꯗꯤꯁꯟ ꯂꯣꯁꯤꯡ ꯅꯠꯇ꯭ꯔꯒ ꯃꯥꯟꯅꯕ ꯄ꯭ꯔꯣꯕꯤꯖꯟꯁꯤꯡꯒꯤ ꯃꯈꯥꯗ ꯆꯩꯔꯥꯛ ꯄꯤꯕ ꯌꯥꯔꯣꯏ꯫ ꯀꯣꯔꯠꯀꯤ ꯋꯥꯔꯦꯞ ꯑꯗꯨꯕꯨ IJUꯅ ꯗꯦꯃꯣꯀ꯭ꯔꯦꯁꯤꯒꯤ ꯃꯥꯏ ꯄꯥꯛꯄꯅꯤ ꯑꯃꯗꯤ ꯂꯣꯕꯨ ꯂꯥꯟꯅ ꯁꯤꯖꯤꯟꯅꯗꯨꯅ ꯃꯔꯤꯁꯨꯕ ꯌꯨꯝꯕꯤ ꯑꯣꯏꯔꯤꯕ ꯑꯁꯤꯕꯨ ꯉꯥꯛ ꯁꯦꯟꯕꯗ ꯖꯨꯗꯤꯁꯤꯌꯔꯤꯒꯤ ꯊꯧꯗꯥꯡ ꯑꯗꯨ ꯅꯧꯅ ꯆꯦꯠꯁꯤꯜꯍꯜꯂꯦ ꯍꯥꯏꯅ ꯑꯩꯈꯣꯏꯒꯤ ꯏꯟꯗꯤꯌꯟ ꯖꯔꯅꯦꯂꯤꯁ ꯌꯨꯅꯤꯌꯟꯅ ꯐꯣꯡꯗꯣꯔꯛꯄ ꯋꯥꯐꯝ ꯂꯩꯔꯤ꯫ ꯑꯣꯖꯥ, ꯔꯥꯏꯁꯤꯒꯤ ꯃꯇꯥꯡꯗ ꯀꯔꯤ ꯋꯥꯐꯝ? ꯀꯩꯅꯣꯅꯦ, ꯑꯁ, ꯑꯩ ꯌꯥꯝꯅ ꯅꯨꯡꯉꯥꯏ꯫ ꯉꯔꯥꯡꯗꯒꯤ ꯑꯩꯈꯣꯏꯒꯤ IJU, Indian journalist ꯌꯨꯅꯤꯌꯟꯅꯀꯣ, ꯑꯩ ꯏꯁꯥꯃꯛ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯄ꯭ꯔꯁꯤꯗꯦꯟ ꯑꯣꯏꯅ ꯑꯩ ꯇꯥꯡ ꯈꯔ ꯄꯨꯖꯔꯝꯃꯤ꯫ ꯑꯗꯨꯅ ꯏꯟꯗꯤꯌꯟ ꯖꯔꯅꯦꯂꯤꯁ ꯌꯨꯅꯤꯌꯟꯗ ꯑꯩꯈꯣꯏ ꯑꯦꯐꯤꯂꯦꯠ ꯇꯧꯗꯅꯀꯣ, ꯑꯩꯈꯣꯏꯒꯤ ꯑꯄꯨꯟꯕ ꯑꯩꯈꯣꯏꯒꯤ ꯑꯣꯏꯕ ꯖꯔꯅꯦꯂꯤꯁꯀꯤ ꯑꯣꯏꯔꯕ ꯑꯩꯈꯣꯏꯒꯤ ꯃꯥꯒꯤ ꯅꯤꯡꯇꯝꯕ ꯃꯌꯥꯝ ꯄꯨꯝꯅꯃꯛꯀꯣ, ꯁꯤꯡꯒꯥꯛꯅꯕ ꯍꯣꯠꯅꯔꯝꯃꯤ꯫ ꯑꯗꯨꯅ IJUꯅꯁꯨ ꯌꯥꯝ ꯀꯟꯅ ꯑꯗꯨꯒꯤ ꯊꯧꯗꯥꯡ ꯂꯧꯕ ꯑꯃꯅꯤ꯫ ꯑꯗꯣ ꯍꯧꯖꯤꯛ ꯑꯣꯏꯔꯤꯕ IJUꯅ ꯉꯔꯥꯡ ꯊꯣꯛꯂꯛꯏꯕ ꯄ꯭ꯔꯦꯁ ꯁ꯭ꯇꯦꯠꯃꯦꯟꯁꯤꯗꯤ ꯌꯥꯝꯅ ꯑꯩꯈꯣꯏꯒꯤ ꯑꯆꯨꯝꯕ, ꯑꯩꯈꯣꯏꯒꯤ ꯑꯁꯦꯡꯕꯗꯨꯅꯤ꯫ ꯃꯁꯤꯒꯤ ꯃꯇꯥꯡ ꯀꯔꯤꯅꯣ? ꯍꯟꯗꯛꯁꯤ ꯑꯩꯈꯣꯏꯒꯤ ꯑꯣꯄꯔꯦꯁꯟ ꯁꯤꯟꯗꯨꯔꯅ ꯆꯠꯊꯩꯗꯅ꯫ ꯑꯣꯄꯔꯦꯁꯟ ꯁꯤꯟꯗꯨꯔꯒꯤ ꯑꯩꯈꯣꯏꯒꯤ ꯄꯥꯎ ꯅꯨꯡꯒꯤ ꯇꯧꯕꯁꯤꯗ ꯑꯩꯈꯣꯏ ꯑꯥꯔꯇꯤꯀꯜ ꯑꯃ ꯏꯕꯗꯒꯤꯅꯤ ꯑꯩꯈꯣꯏ ꯗꯤ ꯋꯥꯌꯔ ꯍꯥꯏꯔꯤꯁꯦ꯫ ꯑꯁꯤꯒꯤ ꯃꯥꯒꯤ ꯑꯩꯈꯣꯏ ꯖꯔꯅꯦꯂꯤꯁ ꯑꯃꯁꯨꯡ ꯃꯥꯒꯤ ꯏꯗꯤꯇꯔ, ꯑꯗꯒꯤ ꯁꯤꯗꯥꯔꯊ ꯕꯟꯗꯔꯖꯟ ꯍꯥꯏꯕ ꯁꯤꯒꯤ ꯃꯊꯛꯁꯤꯗ ꯃꯣꯏꯒꯤ ꯑꯩꯈꯣꯏꯒꯤ ꯃꯥꯅ ꯏꯟꯇꯔꯤꯝ ꯄ꯭ꯔꯣꯇꯦꯛꯁꯟ ꯄꯤꯔꯝꯕꯗꯨ ꯑꯁꯥꯝ ꯄꯨꯂꯤꯁ ꯑꯃꯁꯨꯡ ꯑꯍꯦꯟꯕ ꯑꯩꯈꯣꯏꯒꯤ ꯑꯦꯛꯁꯟ ꯂꯧꯈꯠꯇꯅꯕ ꯑꯁꯤ ꯄꯥꯎꯇꯥꯛ ꯄꯤꯈꯤꯕꯅꯦꯕ꯫ ꯍꯥꯏꯕꯅꯤ꯫ ꯑꯗꯨ ꯁꯨꯃꯥꯏꯅ ꯑꯩꯈꯣꯏꯒꯤ ꯖꯔꯅꯦꯂꯤꯁ ꯍꯥꯏꯕꯁꯤ ꯑꯩꯈꯣꯏꯒꯤ ꯗꯦꯃꯣꯀ꯭ꯔꯦꯁꯤꯒꯤ ꯐꯣꯔ ꯁ꯭ꯇꯦꯠꯅꯤ ꯍꯥꯏꯅ ꯂꯩꯔꯤ꯫ ꯖꯨꯗꯤꯁꯤꯌꯥꯔꯤ, ꯑꯦꯛꯖꯤꯀ꯭ꯌꯨꯇꯤꯚ, ꯂꯦꯖꯤꯁꯂꯦꯆꯔꯒ ꯄ꯭ꯔꯦꯁ ꯂꯩꯔꯤꯀꯣ꯫ ꯑꯗꯨ ꯃꯥꯒꯤ freedom of speech, freedom of expression ꯍꯥꯏꯕ ꯄꯤꯔꯤ꯫ ꯑꯗꯨꯅ ꯃꯁꯤ ꯑꯩꯈꯣꯏꯒꯤ ꯄꯥꯎꯃꯤ ꯍꯥꯏꯕꯁꯤꯅ ꯑꯩꯈꯣꯏꯒꯤ ꯂꯣꯏꯅꯃꯛ ꯃꯥꯅ ꯑꯩꯈꯣꯏ ꯃꯤꯌꯥꯝ ꯑꯃꯁꯨꯡ ꯂꯩꯉꯥꯛ ꯑꯅꯤꯒꯤ ꯃꯔꯛꯇ ꯑꯩꯈꯣꯏꯒꯤ ꯑꯆꯧꯕ ꯕ꯭ꯔꯤꯖ ꯑꯃ ꯑꯣꯏꯔꯒ ꯃꯇꯝ ꯄꯨꯝꯅꯃꯛꯀꯤ ꯑꯩꯈꯣꯏꯒꯤ ꯁꯝꯅꯍꯜꯂꯤꯕ, ꯃꯌꯥꯝꯒꯤ ꯄꯦꯟꯅꯕ ꯃꯌꯥꯝ, ꯑꯗꯒꯤ ꯃꯌꯥꯝ ꯄꯨꯝꯅꯃꯛ ꯇꯧꯍꯟꯅꯤꯡꯕꯗꯣ ꯂꯩꯉꯥꯛꯇ ꯊꯝꯒꯅꯤꯀꯣ꯫ ꯑꯗꯒꯤ ꯂꯩꯉꯥꯛꯅꯁꯨ ꯃꯤꯌꯥꯝꯒꯤꯗꯃꯛꯇ ꯄꯥꯏꯈꯠꯂꯤꯕ ꯃꯌꯥꯝꯗꯣ ꯊꯝꯒꯅꯤ꯫ ꯇꯨꯡꯒꯤ ꯑꯣꯏꯅ ꯂꯧꯈꯠꯈꯤꯕ ꯃꯌꯥꯝ ꯄꯨꯝꯅꯃꯛ ꯁꯖꯦꯁꯟ ꯇꯧꯔꯒ ꯏꯔꯒ ꯈꯪꯍꯟꯒꯅꯤ꯫ ꯑꯗꯨꯅ ꯄꯥꯎꯃꯤꯁꯤꯡꯒꯤ ꯁꯤꯟꯐꯝꯗ ꯅꯣ ꯑꯦꯅꯦꯃꯤ, ꯅꯣ ꯐ꯭ꯔꯦꯟ ꯀꯥꯏꯅ ꯍꯥꯏꯅꯦꯕ꯫ ꯌꯦꯛꯅꯕ ꯑꯃꯁꯨꯡ ꯃꯔꯨꯞ ꯂꯩꯇꯦꯅ ꯍꯥꯏꯔꯤꯅꯦꯕ꯫ ꯑꯗꯨꯅ ꯗꯦꯃꯣꯀ꯭ꯔꯦꯁꯤꯒꯤꯗꯃꯛꯇ ꯐꯣꯔ ꯁ꯭ꯇꯦꯠ ꯑꯣꯏꯔꯤ ꯍꯥꯏꯕ꯫ ꯑꯗꯨꯕꯨ ꯀꯩꯗꯧꯏ? ꯏꯟꯗꯤꯌꯥꯗꯗꯤ IJUꯅ ꯑꯩꯈꯣꯏꯒꯤ ꯏꯟꯗꯤꯌꯥꯗ ꯀꯩ ꯍꯥꯏꯅꯤ, ꯑꯩꯈꯣꯏꯒꯤ ꯄ꯭ꯔꯦꯁꯀꯤ, ꯑꯩꯈꯣꯏꯒꯤ ꯄ꯭ꯔꯦꯁ ꯍꯥꯏꯔꯤꯕ ꯑꯩꯈꯣꯏꯒꯤ ꯍꯥꯏꯔꯤꯕ ꯋꯥꯆꯗꯣꯒ ꯑꯣꯏꯔꯤꯕ ꯃꯌꯥꯝꯁꯦ ꯑꯩꯈꯣꯏꯒꯤ ꯐꯤꯕꯨꯜ ꯃꯦꯟꯕ, ꯃꯆꯤꯟꯗ ꯃꯈꯧꯔꯤꯗ ꯆꯞꯈꯥꯏꯔꯒ ꯍꯥꯠꯅꯕꯒꯤ ꯊꯧꯑꯣꯡꯁꯦ ꯌꯥꯝ ꯆꯠꯂꯦꯕ꯫ ꯃꯅꯤꯡ ꯇꯝꯅ ꯑꯩꯈꯣꯏꯒꯤ ꯐꯖꯅ ꯉꯥꯡꯕ, ꯐꯖꯅ ꯏꯕ, ꯑꯁꯦꯡꯕ ꯏꯕ ꯃꯇꯝꯗꯣ ꯑꯩꯈꯣꯏꯒꯤ ꯃꯁꯤ ꯑꯩꯈꯣꯏꯒꯤ ꯄ꯭ꯔꯥꯏꯚꯦꯠ ꯑꯥꯔꯃꯤ ꯂꯣꯏꯕꯁꯤꯡꯅ ꯂꯝꯕꯤꯗ ꯃꯈꯣꯡꯅ ꯀꯥꯞꯄꯨ, ꯍꯥꯠꯂ ꯊꯥꯗꯔꯝꯃꯨ ꯍꯥꯏꯕꯒꯤ ꯑꯗꯨꯒꯤ ꯐꯤꯕꯝ ꯂꯥꯛꯀꯗ꯭ꯔꯥ ꯍꯥꯏꯕꯕꯨ ꯂꯩꯔꯤꯕ꯫ ꯑꯗꯨꯅ ꯃꯅꯤꯄꯨꯔꯗ ꯍꯧꯖꯤꯛ ꯌꯦꯡꯕꯤꯌꯨ, ꯏꯆꯥ ꯏꯕꯦꯝꯃ, ꯍꯧꯖꯤꯛ ꯐꯥꯎꯕ ꯃꯅꯤꯄꯨꯔꯗꯅꯦ ꯖꯔꯅꯦꯂꯤꯁꯅꯦ ꯃꯔꯤ ꯃꯉꯥꯁꯦ ꯅꯣꯡꯃꯩꯅ ꯗꯣꯡ ꯗꯣꯡ ꯀꯥꯞꯄꯒ ꯍꯥꯠꯈ꯭ꯔꯕꯅꯤꯅꯦ꯫ ꯉꯁꯤ ꯐꯥꯎꯕ ꯑꯗꯨꯒꯤ ꯑꯥꯏꯟꯒꯤ ꯑꯣꯏꯕ ꯖꯖꯃꯦꯟ ꯐꯪꯕ ꯉꯝꯗ꯭ꯔꯤꯅꯦ꯫ ꯌꯦꯡꯉꯨ, ꯃꯅꯤꯄꯨꯔ ꯃꯦꯜꯒꯤ, ꯃꯅꯤꯄꯨꯔ ꯅ꯭ꯌꯨꯁꯀꯤ ꯑꯩꯈꯣꯏꯒꯤ ꯑꯍꯜ ꯏꯕꯨꯡꯉꯣ ꯀꯩꯅꯣ, ꯑꯩꯈꯣꯏꯅ ꯅꯣꯡꯃꯩꯅ ꯀꯥꯞꯇꯅ ꯍꯥꯠꯈ꯭ꯔꯤꯕꯅꯤ ꯕ꯭ꯔꯖꯃꯅꯤ꯫ ꯍꯣꯏ꯫ ꯌꯦꯡꯉꯨ꯫ ꯑꯗꯒꯤ ꯃꯇꯝꯗꯨꯗ ꯌꯦꯡꯉꯨ, ꯅꯣꯔꯠ ꯏꯁ ꯗꯤꯕꯤꯖꯟꯒꯤ ꯑꯣꯏꯔꯤꯕ ꯑꯩꯈꯣꯏꯒꯤ ꯀꯩꯅꯣꯗꯒꯤ ꯕꯥꯃꯣꯟ ꯀꯥꯡꯄꯨꯗꯒꯤ ꯋꯥꯏ ꯃꯦꯘꯥ, ꯏꯅꯥꯎ ꯃꯦꯘꯥ, ꯃꯌꯨꯝꯗꯒꯤ ꯇꯧꯔ ꯅꯣꯡꯃꯩꯅ ꯀꯥꯞꯇꯅ ꯍꯥꯠꯈꯤꯅꯤ꯫ ꯍꯣꯏ꯫ ꯑꯗꯒꯤ ꯑꯩꯈꯣꯏꯒꯤ ꯀꯣꯅꯨꯡ ꯁꯅꯥꯇꯣꯝꯕ, ꯀꯅꯥ ꯂꯥꯄꯨꯡꯒꯤ, ꯍꯥ, ꯅꯣꯡꯃꯩꯅ ꯀꯥꯞꯇꯅ ꯍꯥꯠꯈꯤꯅꯤ꯫ ꯑꯗꯒꯤ ꯌꯦꯡꯕꯤꯌꯨ, ꯑꯗꯒꯤ ꯐ꯭ꯔꯤ ꯄ꯭ꯔꯦꯁꯀꯤ ꯑꯩꯈꯣꯏ ꯔꯤꯄꯣꯔꯇꯔ ꯀꯩꯅꯣ ꯀꯥꯟꯗ ꯁꯤ ꯑꯩꯈꯣꯏ ꯀꯩꯅꯣꯗ, ꯑꯩꯈꯣꯏꯒꯤ ꯖꯨꯂꯣꯖꯤꯀꯦꯜ ꯒꯥꯔꯗꯦꯟ, ꯑꯩꯈꯣꯏ ꯑꯁꯤꯒꯤꯗ ꯅꯣꯡꯃꯩꯅ ꯀꯥꯞꯄ ꯍꯨꯟꯗꯣꯛꯑꯝꯃꯤꯅꯤ꯫ ꯑꯗꯨ ꯅꯠꯇꯕꯤꯗ ꯑꯩꯈꯣꯏꯒꯤ ꯖꯔꯅꯦꯂꯤꯁꯀꯤ ꯃꯌꯨꯝꯗ ꯕꯣꯝ ꯊꯝꯖꯤꯜꯂꯝꯕ, ꯑꯣꯐꯤꯁꯇ ꯕꯣꯝ ꯊꯝꯖꯤꯟꯕ, ꯄꯣꯈꯥꯏꯍꯟꯕ, ꯑꯗꯒꯤ ꯀꯥꯞꯄꯒ ꯍꯥꯞꯄꯕ ꯃꯇꯝ ꯑꯃꯗꯒꯤ ꯄꯣꯔꯛꯐꯝ ꯄꯥꯎꯃꯤ ꯑꯣꯏꯔꯝꯕ ꯔꯇꯟ ꯂꯨꯋꯥꯡ ꯅꯣꯡꯃꯩꯅ ꯀꯥꯞꯈꯥꯏꯔꯝꯃꯤꯅꯤ ꯂꯝꯕꯤꯗ꯫ ꯃꯅꯤꯄꯨꯔꯗ꯫ ꯑꯗꯒꯤ ꯑꯍꯜ ꯑꯣꯏꯔꯕ ꯃꯌꯥꯝ ꯄꯨꯝꯅꯃꯛꯁꯦ ꯄ꯭ꯔꯦꯁ ꯃꯤꯠ ꯇꯧꯅꯤ ꯈꯣꯠꯅꯤ, ꯄ꯭ꯔꯦꯁ ꯀꯥꯔꯗ ꯍꯥꯏꯔ ꯀꯧꯔꯀꯥꯟꯗ ꯀꯩꯅꯣ ꯐꯥꯖꯤꯜꯂ ꯊꯝꯈꯤꯕ ꯀꯣꯡꯒꯥꯏ ꯌꯥꯎꯕ꯫ ꯄꯨꯔꯥ ꯃꯅꯤꯄꯨꯔꯗꯗꯤ, ꯑꯩꯈꯣꯏꯒꯤ ꯃꯅꯤꯄꯨꯔꯗꯗꯤ ꯑꯩꯈꯣꯏꯒꯤ ꯂꯣꯏꯕ ꯂꯤꯂꯤꯅꯤ꯫ ꯑꯩ ꯏꯁꯥꯃꯛ ꯐꯥꯎ ꯀꯥ ꯑꯍꯨꯝ ꯃꯔꯤꯔꯛꯅꯤ꯫ ꯊ꯭ꯔꯦꯠ ꯇꯧꯕ꯫ ꯑꯉꯥꯡ ꯑꯣꯏꯕꯒꯤ ꯍꯥꯏꯔꯨꯕꯒꯤ ꯀꯩꯅꯣꯒꯤ ꯀꯝꯄ꯭ꯂꯦꯟ ꯑꯃ ꯇꯧꯍꯜꯂꯒ ꯑꯃ ꯇꯧꯔꯒ ꯇꯧꯔꯨꯕ ꯃꯌꯥꯝꯅꯦꯕ꯫ ꯑꯗꯨꯅ ꯃꯅꯤꯄꯨꯔꯗꯤ ꯁꯨꯃꯥꯏꯅ ꯂꯣꯏꯅꯃꯛ ꯃꯅꯤꯄꯨꯔꯒꯤ ꯐ꯭ꯔꯤꯗꯝ ꯑꯣꯐ ꯑꯦꯛꯁꯄ꯭ꯔꯦꯁꯟꯁꯦ ꯃꯁꯤ ꯑꯩꯈꯣꯏ ꯃꯥꯡꯍꯟꯅꯕ, ꯑꯗꯒꯤ ꯑꯗꯨ ꯂꯩꯕ ꯗꯦꯃꯣꯀ꯭ꯔꯦꯁꯤꯒꯤ ꯑꯩꯈꯣꯏꯒꯤ ꯁꯤ ꯐꯣꯔꯊ ꯏꯁꯇꯦꯠ ꯍꯥꯏꯔꯤꯕꯁꯦ ꯑꯥꯔꯊ ꯂꯩꯍꯟꯗꯅꯕ ꯂꯩꯌꯦꯕꯀꯣ꯫ ꯍꯧꯖꯤꯛ ꯑꯩ ꯍꯥꯏꯖꯔꯤꯁꯤꯅꯤ, ꯋꯥꯔꯒꯤ, ꯑꯩꯈꯣꯏ ꯐꯥꯔꯁ ꯋꯥꯔꯒꯤ, ꯑꯩꯈꯣꯏ ꯁꯦꯀꯦꯟ ꯋꯥꯔꯜ ꯋꯥꯔꯒꯤ ꯄꯤꯛꯆꯔ ꯀꯌꯥ ꯑꯃ, ꯋꯥꯔ ꯄꯤꯛꯆꯔ ꯃꯌꯥꯝ ꯎꯗꯅ ꯑꯩꯈꯣꯏ ꯌꯦꯡꯉꯤꯅ꯫ ꯀꯅꯥ ꯅꯝꯈꯤꯒꯦ? ꯂꯥꯟꯐꯝꯗꯨꯗ ꯖꯔꯅꯦꯂꯤꯁ ꯃꯌꯥꯝ, ꯋꯥꯔ ꯖꯔꯅꯦꯂꯤꯁ ꯃꯌꯥꯝ ꯆꯪꯉꯒ ꯅꯝꯃꯒ ꯇꯧꯔꯤꯅꯦꯕ꯫ ꯁꯤ ꯐꯔꯦ, ꯁꯤ ꯐꯠꯇ꯭ꯔꯦ ꯍꯥꯏꯕꯁꯤ ꯄꯥꯎ ꯆꯦꯁꯤꯡ ꯃꯌꯥꯝꯁꯤꯅ ꯄꯨꯊꯣꯛ ꯈꯣꯠꯇꯣꯛꯇꯅ ꯏꯔꯒ ꯇꯥꯛꯏꯕꯅꯦꯕꯀꯣ꯫ ꯑꯗꯨꯅ ꯃꯥꯅ ꯕꯦꯁꯂꯦꯁ ꯑꯣꯏꯔꯝꯗꯅ ꯑꯔꯥꯟꯕ ꯄꯥꯎ ꯍꯥꯏꯖꯤꯜꯂꯒ ꯑꯗꯨꯗ ꯑꯩꯒꯤ ꯃꯇꯤꯡ ꯗꯟꯗꯤ ꯐꯪꯕꯗꯨꯗꯤ ꯃꯁꯥꯅ ꯇꯥꯏꯌꯦꯕ꯫ ꯑꯗꯨ ꯅꯠꯇꯅ ꯑꯩꯒꯤ ꯏꯊꯛꯇ ꯋꯥ ꯉꯥꯡꯕ ꯌꯥꯔꯣꯏ, ꯑꯩ ꯏꯊꯛꯇ ꯏꯕ ꯌꯥꯔꯣꯏ, ꯑꯩꯅ ꯍꯥꯏꯕ ꯏꯒꯗꯕꯅꯤ, ꯃꯟꯇ꯭ꯔꯤꯅ ꯎ ꯆꯥꯔꯥ ꯊꯥꯈ꯭ꯔꯦ, ꯃꯟꯇ꯭ꯔꯤꯅ ꯌꯨꯝ ꯁꯪꯒꯥꯈ꯭ꯔꯦ, ꯑꯗꯨꯕꯨꯗꯨꯗꯤ ꯆꯥꯎ ꯆꯥꯎꯅ ꯍꯥꯞꯄꯗ ꯍꯥꯔ ꯍꯥꯅ ꯈꯨꯕꯥꯛ ꯈꯨꯔꯒ ꯇꯧꯒꯅꯤ ꯍꯥꯏꯕ꯫ ꯑꯗꯨ ꯑꯦꯛꯁꯀ꯭ꯂꯨꯁꯤꯞ ꯑꯣꯏꯅ ꯊꯤꯖꯤꯟꯗꯅ ꯏꯟꯚꯦꯁꯇꯤꯒꯦꯇꯤꯚ ꯖꯔꯅꯦꯂꯤꯖꯝꯅ ꯐꯖꯅ ꯏꯗꯅ ꯈꯣꯠꯇꯅ ꯇꯧꯔꯦ, ꯁꯤ ꯇꯧꯔꯦ, ꯁꯤ ꯇꯧꯔꯦ, ꯁꯤ ꯇꯧꯔꯦ, ꯁꯤ ꯍꯥꯏꯕ ꯃꯇꯝꯗꯒꯤꯗꯤ ꯈꯪꯕ ꯉꯝꯃꯣꯏ꯫ ꯀꯅꯥꯅꯣ ꯃꯗꯨ ꯐꯥꯕ ꯌꯥꯕ꯭ꯔꯥ? ꯑꯗꯨ ꯂꯣꯟꯅ ꯐꯨ ꯌꯥꯕ꯭ꯔꯥ? ꯁꯨꯝꯕꯒꯤ ꯐꯤꯕꯝꯗ ꯑꯩꯈꯣꯏꯒꯤ ꯁꯤ ꯌꯥꯗꯦ꯫ ꯈꯨꯗꯝ ꯍꯥꯏꯕꯗ ꯑꯩꯈꯣꯏ ꯖꯔꯅꯦꯂꯤꯁ ꯍꯥꯏꯗꯤ ꯃꯅꯤꯄꯨꯔꯗ ꯑꯩꯈꯣꯏꯒꯤ All Manipur Working Journalist Union, ꯑꯝꯖꯨꯒꯤ ꯑꯣꯏꯅ ꯄꯥꯎꯃꯤ ꯂꯩꯔꯤꯁꯦ ꯃꯤ 400ꯃꯨꯛꯇꯅꯦꯕꯀꯣ꯫ ꯍꯣꯏ꯫ ꯃꯅꯤꯄꯨꯔꯒꯤ ꯃꯤ ꯂꯥꯈ 37-8 ꯃꯌꯥꯝ ꯂꯩꯔꯤꯁꯤꯗ ꯂꯩꯀꯥꯏ ꯑꯃꯗ, ꯗꯤꯁꯇ꯭ꯔꯤꯛ ꯑꯃꯗ ꯄꯥꯎꯃꯤ ꯑꯃ ꯂꯩꯇꯕ ꯌꯥꯎꯔꯤꯑꯕ꯫ ꯑꯗꯨꯒꯤ ꯄꯥꯎꯃꯤ ꯃꯌꯥꯝꯗꯨꯅ ꯃꯣꯏ ꯃꯌꯥꯝꯒꯤ ꯃꯍꯨꯠ ꯁꯤꯜꯂꯒ ꯅꯨꯡꯇꯤꯒꯤ ꯑꯣꯏꯅ ꯄꯥꯎ ꯄꯤꯔꯤꯕꯅꯤ, ꯇꯝꯃꯤꯕꯅꯤ, ꯆꯠꯂꯤꯕꯅꯤ꯫ ꯃꯩ ꯆꯥꯛꯑꯦ ꯍꯥꯏꯔꯒ ꯃꯌꯥꯝ ꯆꯦꯟꯊꯣꯔꯛꯀꯅꯤ, ꯄꯥꯎꯃꯤꯅ ꯆꯦꯟꯁꯤꯟꯗꯣꯏꯅꯤ꯫ ꯑꯗꯩ ꯕꯣꯝ ꯄꯣꯈꯥꯏꯔꯦ ꯍꯥꯏꯔꯒ ꯕꯣꯠ ꯆꯠꯊꯣꯛꯀꯅꯤ, ꯄꯥꯎꯃꯤ ꯆꯦꯟꯁꯤꯟꯗꯣꯔꯤꯕꯅꯤ ꯀꯣ, ꯄꯥꯎ ꯂꯧꯗꯣꯔꯤꯕꯅꯤ, ꯑꯃ ꯇꯧꯔꯒ ꯃꯌꯥꯝꯗ ꯇꯝꯃꯤꯅꯦꯕ꯫ ꯑꯗꯨ ꯁꯨꯃꯥꯏꯅ ꯑꯩꯈꯣꯏꯒꯤ ꯑꯣꯄꯔꯦꯁꯟ ꯁꯤꯟꯗꯨꯔꯗꯣ, ꯑꯗꯨꯗ ꯃꯤꯗꯤꯌꯥ ꯋꯥꯌꯔꯒꯤ ꯃꯣꯏꯅ ꯂꯧꯕ ꯌꯥꯕ ꯊꯧꯗꯥꯡ, ꯃꯣꯏꯅ ꯍꯥꯏꯕ ꯌꯥꯕ ꯇꯧꯕ ꯂꯧꯕ ꯃꯇꯝ ꯑꯗꯨꯗ ꯇꯧꯔꯛꯄꯗꯨꯗꯒꯤꯅꯤ ꯑꯩꯈꯣꯏꯅ IJUꯅ, ꯏꯟꯗꯤꯌꯥꯟ ꯖꯔꯅꯦꯂꯤꯁ ꯌꯨꯅꯤꯌꯟꯅ ꯇꯧꯔꯛꯏꯕꯁꯦ꯫ ꯍꯣꯏ꯫ ꯑꯗꯨꯅ ꯑꯩꯈꯣꯏꯒꯤꯗꯤ ꯀꯩꯁꯨ ꯑꯩꯈꯣꯏꯒꯤ ꯃꯤꯆꯤꯡ ꯂꯩꯕ ꯑꯩꯈꯣꯏꯅ ꯐꯣꯔ ꯁ꯭ꯇꯦꯠ ꯍꯥꯏꯖꯕꯅꯤ꯫ ꯁ꯭ꯇꯦꯠ ꯂꯩꯗꯅ, ꯑꯗꯨꯒꯤ ꯀꯟꯁꯇꯤꯇ꯭ꯌꯨꯁꯟꯗ ꯄꯤꯔꯤꯕꯗꯣ ꯃꯗꯨꯅ ꯈꯪꯉꯨ꯫ ꯑꯗꯨꯒ ꯄꯥꯎꯃꯤ ꯑꯩꯈꯣꯏꯁꯨ ꯇꯧꯒꯗꯕ ꯇꯧꯔꯣꯏꯗꯕ ꯑꯩꯈꯣꯏꯁꯨ ꯑꯥꯏꯟ ꯆꯠꯄ ꯂꯩꯕꯥꯛ ꯑꯃꯅꯤ ꯍꯥꯏꯅ ꯍꯥꯏꯕꯁꯦ ꯑꯩꯈꯣꯏꯅ ꯈꯪꯉꯒ ꯇꯧꯔꯤꯅꯦꯕ꯫ ꯑꯗꯨꯅ ꯄꯥꯎꯃꯤꯁꯤꯡꯒꯤ ꯐ꯭ꯔꯤꯗꯝ ꯑꯣꯐ ꯁ꯭ꯄꯤꯆ ꯑꯦꯛꯁꯄ꯭ꯔꯦꯁꯟꯗꯅꯦ ꯍꯦꯛꯇ ꯃꯆꯤꯟ ꯃꯦꯟꯗꯅ ꯊꯤꯡꯖꯤꯟ ꯇꯧꯅꯤ ꯍꯥꯏꯕꯒꯤꯗꯤ ꯑꯩꯈꯣꯏꯗꯤ ꯇꯧꯕꯤꯒꯅꯨ ꯍꯥꯏꯕꯅꯤ꯫ ꯑꯗꯣ ꯃꯅꯤꯄꯨꯔꯗꯗꯤ ꯌꯥꯝ ꯊꯤꯅ ꯋꯥꯏ꯫ ꯃꯅꯤꯄꯨꯔꯗꯗꯤ ꯑꯩꯈꯣꯏ ꯀꯩꯅꯣꯅꯤ, ꯃꯅꯤꯄꯨꯔꯗꯗꯤ ꯑꯩꯈꯣꯏꯒꯤ ꯏꯟꯁꯔꯖꯦꯟꯁꯤꯒꯤ ꯏꯔꯥꯡ ꯀꯟꯈ꯭ꯔꯕꯅꯤ ꯃꯐꯝ ꯑꯃꯅꯤ ꯁꯤꯗ꯫ ꯁꯤꯗ ꯀꯃꯥꯏꯅ ꯇꯧꯅ ꯄꯥꯎꯃꯤꯁꯤꯡꯅ ꯑꯩꯈꯣꯏꯅ ꯋꯥꯔꯤ ꯂꯧꯅꯤꯡ ꯌꯥꯏ? ꯀꯩꯁꯨ ꯑꯩꯈꯣꯏꯅ ꯅꯠꯇꯕ ꯍꯥꯏꯗꯤ, ꯁꯤ CSO organisation ꯑꯃꯒꯤ ꯅꯐꯥꯎ ꯃꯣꯏꯒꯤ ꯄꯥꯎꯗꯨ ꯏꯒꯗꯕꯅꯤ, ꯅꯪ ꯑꯗꯨ ꯏꯔꯣꯏꯗꯧꯅꯤ ꯍꯥꯏꯅ ꯇꯧꯕ ꯉꯝꯃꯤꯅꯤꯅꯦ꯫ ꯃꯇꯝ ꯑꯃꯗ ꯌꯦꯡꯕꯤꯌꯨ, ꯑꯩꯈꯣꯏꯒꯤ ꯃꯇꯝ ꯑꯃꯗ ꯖꯨꯟ 18ꯒꯤ ꯊꯧꯗꯣꯛ ꯊꯣꯛꯄꯗ ꯑꯩꯈꯣꯏꯒꯤ CSO ꯑꯅꯤꯒꯤ ꯃꯔꯛꯇ ꯍꯥꯏꯕꯣꯛ ꯇꯥꯟꯅꯕꯗꯒꯤ ꯑꯩꯒꯤ ꯄꯥꯎꯅ ꯀꯥꯞ ꯑꯣꯜꯂꯒ ꯏꯕ ꯃꯥꯏ ꯆꯞ ꯆꯥ ꯏꯒꯗꯕꯅꯤ, ꯑꯃꯅ ꯈꯤꯇꯪ ꯍꯦꯟꯅ ꯏꯔꯨꯕꯗ ꯀꯧꯔꯤꯕꯅꯤ, ꯅꯪ ꯀꯔꯤꯒꯤꯅꯣ ꯍꯥꯏꯅ꯫ ꯄꯨꯝꯅꯃꯛꯁꯤ ꯑꯩꯈꯣꯏꯒꯤꯗꯤ ꯀꯩꯁꯨ ꯂꯩꯕ ꯅꯠꯇꯦ, ꯀꯣꯂꯣꯝ ꯄꯥꯏꯔꯤꯁꯤꯅꯦꯕ꯫ ꯄꯥꯎꯃꯤꯅ ꯑꯩꯈꯣꯏ ꯁꯤꯅꯦꯕ꯫ ꯁꯤꯅꯦ꯫ ꯑꯗꯨꯃꯥꯏꯅ ꯇꯧꯗꯅ ꯑꯩꯈꯣꯏꯒꯤ ꯏꯟꯗꯤꯌꯥꯒꯤ ꯑꯣꯏꯅ ꯑꯣꯏꯔꯤꯕ ꯃꯌꯥꯝ, ꯄꯥꯎ ꯃꯌꯥꯝ ꯇꯧꯔꯤꯕ ꯃꯌꯥꯝꯁꯤꯗ, ꯄꯥꯎꯃꯤ ꯃꯌꯥꯝꯁꯤꯗ ꯊꯦꯡꯅꯔꯤꯕ ꯑꯋꯥꯕ ꯃꯌꯥꯝ ꯄꯨꯝꯅꯃꯛ, ꯑꯗꯨꯒ ꯏꯟꯗꯤꯌꯥꯗ ꯄꯥꯎꯃꯤꯁꯤꯅ ꯐꯪꯉꯤꯕ ꯇꯣꯂꯣꯞꯇꯤ ꯀꯌꯥꯅꯣ? ꯃꯣꯏ ꯐꯪꯕ ꯌꯥꯕꯗꯤ ꯃꯣꯏ ꯀꯔꯤ? ꯃꯣꯏꯁꯨ ꯃꯇꯨ ꯃꯆꯥ ꯑꯗꯒꯤ ꯃꯣꯏ ꯏꯃꯨꯡ ꯃꯅꯨꯡ ꯐꯦꯃꯤꯂꯤ ꯂꯩꯔꯤꯕꯅꯤ꯫ ꯑꯗꯨꯒ ꯑꯩꯈꯣꯏꯅ ꯑꯝꯖꯨꯅ ꯇꯧꯔꯤꯕꯅꯤ, ꯃꯖꯤꯊꯤꯌꯥ ꯋꯥꯏꯁ ꯕꯣꯔꯗ ꯀꯥꯏꯅ ꯆꯠꯅꯍꯟꯒꯗꯕꯅꯤ꯫ ꯄꯥꯎꯃꯤꯁꯤꯅ ꯐꯪꯕ ꯃꯥꯒꯤ ꯁꯦꯟ ꯆꯞ ꯆꯥꯅ ꯐꯪꯒꯗꯕꯅꯤ꯫ ꯑꯗꯨꯅ ꯑꯩꯈꯣꯏꯒꯤ ꯄꯦꯟꯁꯟ ꯁ꯭ꯀꯤꯝꯒ ꯁꯦꯝꯃꯤꯁꯦ꯫ ꯑꯗ ꯑꯩꯈꯣꯏꯅ ꯄꯥꯎꯃꯤꯁꯤꯅ ꯑꯩꯈꯣꯏꯒꯤ ꯏꯁꯩ ꯇꯧꯔꯒ, ꯄꯍꯔꯤ ꯅꯥꯏꯠ ꯀꯥꯏꯅꯒ ꯑꯩꯈꯣꯏꯒꯤ ꯀꯥꯡꯖꯩꯕꯨꯡ ꯇꯧꯔꯒꯅ, ꯑꯩꯈꯣꯏꯅ ꯄꯨꯊꯣꯛꯆꯔꯒꯅ ꯑꯩꯈꯣꯏ ꯊꯥꯒꯤ ꯊꯥꯒꯤ ꯑꯩꯈꯣꯏꯒꯤ ꯈꯨꯟ ꯈꯨꯜꯂꯒꯅ ꯖꯦꯅꯤꯠ ꯄꯦꯟꯁꯟ ꯁ꯭ꯀꯤꯝ ꯁꯦꯝꯃꯤꯅꯤ꯫ ꯑꯗꯨ ꯅꯠꯇꯅ ꯑꯩꯈꯣꯏ ꯄꯥꯎꯃꯤ ꯋꯦꯜꯐꯤꯌꯔ ꯐꯥꯎꯟꯗꯦꯁꯟ ꯀꯥꯏꯅꯒ ꯄꯥꯎꯃꯤ ꯆꯦꯁꯤꯡ ꯅꯥꯔꯛꯄ ꯃꯇꯝ, ꯁꯣꯛꯄ ꯃꯇꯝ ꯀꯅꯥ ꯌꯦꯡꯕꯤꯒꯦ? ꯑꯗꯨ ꯑꯉꯝꯕ ꯈꯔ ꯑꯩꯈꯣꯏ ꯄꯤꯅꯕ ꯍꯥꯏꯅ ꯑꯩꯈꯣꯏꯒꯤ ꯑꯩꯈꯣꯏ ꯑꯣꯜ ꯋꯥꯔꯀꯤꯡ ꯖꯔꯅꯦꯂꯤꯁ ꯌꯨꯅꯤꯌꯟ ꯑꯩꯈꯣꯏꯒꯤ ꯑꯗꯨ ꯃꯇꯝ ꯑꯗꯨ ꯃꯌꯥꯝ ꯄꯨꯟꯅ ꯍꯣꯠꯅꯗꯅ ꯑꯩꯈꯣꯏ ꯇꯧꯔꯤꯕ ꯉꯥꯛꯇꯅꯦꯕ꯫ ꯑꯗꯨꯅ ꯃꯌꯥꯝ ꯄꯥꯎꯃꯤꯁꯤꯡꯕꯨ ꯅꯨꯡꯁꯤꯕꯤꯌꯨ, ꯗꯦꯃꯣꯀ꯭ꯔꯦꯁꯤꯒꯤ ꯐꯣꯔꯊ ꯁ꯭ꯇꯦꯠꯅꯦ ꯍꯥꯏꯕꯗꯣ ꯈꯪꯕꯤꯌꯨ꯫ ꯑꯗꯨꯅ ꯄꯥꯎꯃꯤꯁꯤꯡꯗ ꯑꯩꯈꯣꯏꯒꯤ ꯃꯆꯤꯟ ꯃꯦꯟꯅꯕ, ꯃꯈꯧꯔꯤ ꯃꯦꯟꯅꯕ, ꯀꯤꯍꯟ ꯈꯪꯍꯟꯕ ꯊꯕꯛ ꯇꯧꯕꯤꯒꯅꯨ꯫ ꯑꯗꯨꯅ ꯅꯣꯡꯃꯒꯤ ꯌꯥꯍꯧꯔꯛꯄꯗꯒꯤ ꯄꯥꯎꯆꯦ ꯄꯥꯗ꯭ꯔꯒꯗꯤ, ꯍꯧꯖꯤꯛ ꯁꯣꯁꯤꯌꯦꯜ ꯃꯦꯗꯤꯌꯥ ꯂꯩꯔꯦ, ꯏꯂꯦꯛꯇ꯭ꯔꯣꯅꯤꯛ ꯃꯦꯗꯤꯌꯥ ꯃꯌꯥꯝ ꯑꯃ ꯂꯩꯔꯦ ꯀꯣ꯫ ꯃꯌꯥꯝꯁꯤꯅ ꯑꯩꯈꯣꯏꯒꯤ ꯃꯤꯠ ꯅꯥꯀꯣꯡ ꯁꯤꯡꯍꯟꯗꯅ ꯑꯩꯈꯣꯏ ꯇꯧꯕ ꯂꯩꯔꯤꯕꯅꯤ꯫ ꯃꯗꯨ ꯀꯅꯥꯅꯅꯣ? ꯄꯥꯎꯃꯤꯁꯤꯡꯅ ꯂꯧꯔꯒ ꯄꯥꯎ ꯄꯤꯔꯤꯕꯅꯤ꯫ ꯚꯥꯞꯇ ꯍꯥꯞꯆꯤꯟꯅ ꯄꯪꯏ ꯏꯕ ꯌꯥꯕ ꯅꯠꯇꯦ꯫ ꯄꯪꯒꯠ ꯍꯥꯞꯄ ꯄꯪꯏ ꯏꯔꯒꯗꯤ ꯁꯨꯡꯁꯣꯏ ꯁꯣꯏꯗꯅ ꯑꯥꯏꯟꯒꯤ ꯃꯊꯧ ꯐꯪꯒꯅꯤ ꯍꯥꯏꯕꯗꯣ ꯄꯥꯎꯃꯤ ꯑꯣꯏꯔꯤꯕ ꯑꯩꯈꯣꯏꯁꯨ ꯈꯪꯖꯩ ꯍꯥꯏꯕꯁꯤꯅꯤ꯫ ꯑꯗꯨꯅꯅꯤ ꯉꯁꯥꯏꯒꯤ ꯑꯣꯄꯔꯦꯁꯟ ꯁꯤꯟꯗꯨꯔꯗ DYRꯒꯤ ꯑꯩꯈꯣꯏꯒꯤ ꯇꯧꯔꯤꯕ ꯃꯥꯒꯤ ꯑꯗꯨꯒꯤ ꯃꯇꯥꯡꯗ ꯇꯧꯕꯗꯨꯗ ꯁꯨꯄ꯭ꯔꯤꯝ ꯀꯣꯔꯠ, ꯏꯀꯥꯏ ꯈꯨꯝꯅꯖꯔꯕ ꯏꯟꯗꯤꯌꯥꯒꯤ ꯑꯦꯄꯦꯛꯁ ꯕꯣꯗꯤꯒꯤ ꯋꯥꯡꯂꯕ ꯈꯨꯔꯨꯝꯖꯔꯤ, ꯏꯀꯥꯏ ꯈꯨꯝꯅꯖꯔꯤꯕ ꯃꯥꯅ ꯄꯤꯔꯛꯏꯕ ꯃꯌꯥꯝꯗꯣ ꯑꯗꯨ ꯅꯨꯡꯉꯥꯏꯖꯩ꯫ ꯑꯁꯤꯕꯨ ꯏꯟꯗꯤꯌꯥꯒꯤ ꯑꯩꯈꯣꯏꯒꯤ IJUꯅꯀꯣ, ꯏꯟꯗꯤꯌꯥꯟ ꯖꯔꯅꯦꯂꯤꯁ ꯌꯨꯅꯤꯌꯟꯅ ꯇꯔꯥꯝꯅ ꯑꯣꯛꯑꯀꯥꯟꯗ ꯈꯪꯍꯟꯕꯤꯔꯛꯄꯁꯦ, ꯃꯁꯤ ꯑꯩ ꯏꯟꯗꯤꯌꯥꯟ ꯖꯔꯅꯦꯂꯤꯁ ꯌꯨꯅꯤꯌꯟ ꯂꯧꯔꯤꯕ, ꯏꯟꯗꯤꯌꯥꯒꯤ ꯖꯔꯅꯦꯂꯤꯁꯀꯤ ꯂꯧꯔꯤꯕ ꯊꯧꯗꯥꯡꯁꯦ, ꯃꯁꯤ ꯑꯩ ꯀꯣꯛ ꯅꯣꯟꯅ ꯑꯩ ꯏꯀꯥꯏ ꯈꯨꯝꯅꯖꯩ ꯍꯥꯏꯕꯁꯦ ꯑꯩ ꯊꯝꯖꯒꯦ꯫ ꯊꯥꯒꯠꯆꯔꯤ ꯑꯣꯖꯥ꯫ ꯑꯣꯖꯥꯒꯤ ꯆꯤꯜꯂꯕ ꯃꯇꯝ ꯀꯌꯥꯕꯨꯁꯨ ꯀꯥꯏꯊꯣꯛꯄꯤꯗꯨꯅ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯑꯣꯖꯥ꯫ ꯃꯇꯥꯡ ꯑꯁꯤꯗ ꯅ꯭ꯌꯨꯁ ꯑꯦꯅꯥꯂꯤꯁꯤꯁ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨꯁꯨ ꯑꯃꯨꯛꯀ ꯍꯟꯅ ꯊꯥꯒꯠꯆꯔꯤ꯫ ꯁꯦꯟꯇ꯭ꯔꯦꯜ ꯒꯚꯔꯟꯃꯦꯟꯠꯀꯤ ꯊꯕꯛꯀꯤ ꯑꯦꯛꯖꯥꯝ ꯃꯥꯏ ꯄꯥꯛꯀꯦ ꯈꯜꯂꯒꯗꯤ ꯀꯔꯤ ꯄꯥꯒꯗꯕꯅꯣ ꯈꯪꯕꯗꯒꯤ ꯀꯔꯤ ꯄꯥꯔꯣꯏꯗꯕꯅꯣ ꯈꯪꯕꯅ ꯍꯦꯟꯅ ꯃꯔꯨ ꯑꯣꯏ꯫ ꯔꯁꯦꯜ ꯀꯣꯆꯤꯡ ꯏꯟꯁꯇꯤꯇ꯭ꯌꯨꯠ, ꯃꯌꯥꯡ ꯏꯝꯐꯥꯜꯗ SSC, defence ꯑꯃꯗꯤ ꯕꯦꯡꯀꯤꯡ ꯑꯦꯛꯖꯥꯝꯁꯤꯡꯒꯤ ꯊꯥ 6ꯀꯤ ꯕꯣꯔꯗꯤꯡꯒꯤ ꯀꯣꯔꯁ ꯍꯧꯖꯔꯒꯅꯤ꯫ ꯃꯐꯝ ꯑꯁꯤꯗ ꯕꯣꯔꯗꯤꯡꯗ ꯂꯩꯕ ꯁꯥꯇ꯭ꯔ ꯈꯨꯗꯤꯡꯃꯛ ꯊꯕꯛꯀꯤ ꯑꯦꯛꯖꯥꯝꯁꯤꯡꯗ ꯔꯤꯇꯟꯗ 100% ꯁꯛꯁꯦꯁ ꯑꯣꯏꯔꯤ꯫ ꯃꯐꯝ ꯑꯁꯤꯗ ꯁꯛꯅꯥꯏꯔꯕ ꯔꯤꯇꯥꯌꯔ ꯅꯦꯚꯤ, ꯑꯦꯌꯔ ꯐꯣꯔꯁ ꯑꯃꯗꯤ ꯁꯕꯖꯦꯛ ꯑꯦꯛꯁꯄꯔꯠꯁꯤꯡꯅ ꯇꯥꯛꯄꯤ ꯇꯝꯕꯤꯔꯤ꯫ ꯕꯣꯔꯗꯤꯡꯗ ꯂꯩꯕ ꯁꯥꯇ꯭ꯔꯁꯤꯡ ꯅꯣꯡꯃꯗ ꯄꯨꯡ 10 ꯑꯣꯖꯥꯒ ꯂꯣꯏꯅꯅ ꯂꯥꯏꯔꯤꯛ ꯄꯥꯍꯟꯕꯒ ꯂꯣꯏꯅꯅ ꯄꯨꯡ 1ꯒꯤ ꯐꯤꯖꯤꯀꯦꯜ ꯇ꯭ꯔꯦꯅꯤꯡꯁꯨ ꯄꯤꯖꯔꯤ꯫ ꯃꯐꯝ ꯑꯁꯤꯗ ꯁꯕꯖꯦꯛ ꯈꯨꯗꯤꯡꯃꯛꯀꯤ ꯁꯣꯔꯠꯀꯠ ꯃꯦꯊꯗꯁꯨ ꯇꯥꯛꯄꯤ ꯇꯝꯕꯤꯔꯤ꯫ ꯑꯀꯛꯅꯕ ꯁꯤꯠ ꯃꯁꯤꯡ 20 ꯈꯛꯇꯅꯤ꯫ ꯌꯥꯎꯕꯤꯅꯤꯡꯕꯁꯤꯡꯅ ꯃꯌꯥꯡ ꯏꯝꯐꯥꯜ ꯕꯦꯡꯒꯨꯟ ꯕꯨꯌꯥ ꯂꯩꯔꯛꯇ ꯂꯩꯕ ꯔꯁꯦꯜ ꯀꯣꯆꯤꯡ ꯏꯟꯁꯇꯤꯇ꯭ꯌꯨꯠꯇ ꯂꯥꯛꯄꯤꯔꯒ ꯔꯦꯖꯤꯁꯇ꯭ꯔꯦꯁꯟ ꯇꯧꯕꯤꯍꯧ ꯅꯠꯇ꯭ꯔꯒ ꯑꯀꯨꯞꯄ ꯃꯔꯣꯜꯒꯤꯗꯃꯛ ꯃꯣꯕꯥꯏꯜ ꯅꯝꯕꯔ 8289833957ꯗ ꯀꯣꯟꯇꯦꯛ ꯇꯧꯕꯤꯔꯛꯎ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ Welcome to Uttaranchal.